ꯁꯦꯠꯅ ꯐꯤꯔꯣꯟ ꯀꯌꯥꯅꯣ ꯂꯣꯏꯅ ꯑꯩꯈꯣꯏ ꯂꯩꯔꯤ ꯍꯥꯏꯔꯒꯅ ꯃꯅꯤꯄꯨꯔ ꯊꯨꯒꯥꯏꯅꯕ, ꯑꯩꯈꯣꯏꯒꯤ ꯀꯥꯡꯂꯨꯞ ꯃꯁꯦꯟ ꯊꯨꯒꯥꯏꯅꯕ ꯑꯩꯈꯣꯏ ꯂꯩꯔꯛꯄꯅꯦꯕ꯫ ꯑꯗꯨꯅ ꯀꯔꯤꯝꯇ ꯅꯠꯇꯦ ꯑꯩ ꯍꯥꯏꯁꯦ꯫ ꯃꯅꯤꯄꯨꯔꯁꯦ ꯚꯥꯔꯠꯇ ꯃꯔꯖ ꯇꯧꯈꯤꯕꯅꯤ꯫ ꯑꯩ ꯍꯥꯏꯖꯕꯗ ꯑꯃꯨꯛꯀ ꯍꯟꯖꯤꯜꯂꯦꯀꯣ꯫ ꯑꯗ ꯃꯅꯤꯄꯨꯔꯁꯦ ꯁꯅꯥꯒꯤ ꯃꯔꯨꯝ ꯀꯣꯛꯄꯤ ꯌꯦꯟꯕꯤꯅꯤ꯫ ꯇ꯭ꯔꯥꯟꯁ ꯑꯦꯁꯤꯌꯥ ꯍꯥꯏꯋꯦ, ꯀꯥꯂꯥꯗꯥꯟ ꯄ꯭ꯔꯣꯖꯦꯛ ꯂꯥꯛꯏꯕ ꯃꯌꯥꯝꯒ ꯂꯣꯟꯅꯔꯤꯕ ꯃꯌꯥꯝ ꯚꯥꯔꯠꯀꯤ ꯀꯨꯠ ꯀꯨꯠ ꯃꯇꯤꯟ ꯌꯣꯠꯂꯤ꯫ ꯃꯅꯤꯄꯨꯔꯗ ꯐꯪꯕ ꯊꯥꯎꯗꯨꯅ ꯆꯍꯤ 25, 30ꯗꯤ ꯁꯤꯖꯤꯟꯅꯕ ꯑꯗꯨ ꯍꯦꯟꯅ ꯍꯥꯏꯔꯤꯕ꯫ ꯂꯣꯏ ꯃꯅꯤꯄꯨꯔꯗ, ꯏꯟꯗꯤꯌꯥꯅ ꯃꯅꯤꯄꯨꯔꯁꯦ ꯁꯨꯡꯊꯥ ꯊꯥꯗꯣꯛꯅꯤꯡꯗꯦꯕ꯫ ꯑꯩꯗꯤ ꯁꯅꯥꯒꯤ ꯃꯔꯨꯝ ꯀꯣꯛꯄꯤ ꯌꯦꯟꯕꯤꯅꯦꯅ ꯂꯩꯌꯦꯕꯀꯣ ꯃꯣꯏ ꯃꯌꯥꯝꯅ꯫ ꯑꯩꯈꯣꯏꯁꯦ ꯆꯤꯔꯣꯜ ꯂꯥꯄꯟꯅ ꯀꯣꯏꯁꯤꯟꯕ ꯅꯦꯆꯔꯦꯜ ꯑꯩꯈꯣꯏ air condition, natural air condition ꯑꯣꯏꯕ, ꯁꯥꯁꯨ ꯁꯥꯕ, ꯁꯥꯗꯕ, ꯏꯪꯗꯕ ꯂꯩꯕ꯫ ꯑꯗꯩ ꯃꯅꯤꯄꯨꯔꯗ ꯂꯩꯕ ꯃꯌꯥꯝ ꯄꯨꯝꯅꯃꯛꯁꯦ ꯑꯩꯈꯣꯏ ꯄꯥꯋꯔ ꯍꯥꯎꯁ ꯍꯥꯏꯅ ꯑꯩꯈꯣꯏꯁꯦ ꯁꯥꯟꯅꯕꯗ ꯒꯨꯖꯔꯥꯠꯇꯕꯨ, ꯅꯔꯦꯟꯗ꯭ꯔ ꯃꯣꯗꯤ ꯒꯨꯖꯔꯥꯠꯇꯕꯨ ꯑꯣꯂꯦꯝꯄꯤꯌꯥꯟ 19 ꯄꯨꯊꯣꯛ ꯉꯝꯕ꯭ꯔꯅꯦ? ꯃꯍꯥꯔꯥꯁꯇ꯭ꯔꯗ ꯉꯝꯕ꯭ꯔꯣ? ꯏꯁꯄꯣꯔꯠ ꯄꯥꯋꯔ ꯍꯥꯎꯁ ꯍꯥꯏꯅ ꯑꯩꯈꯣꯏ ꯏꯁꯄꯣꯔꯠ ꯌꯨꯅꯤꯚꯔꯁꯤꯇꯤ ꯇꯧꯔꯤꯁꯤꯗꯤ, ꯑꯥꯔꯠ ꯑꯦꯟ ꯀꯜꯆꯔ, ꯑꯦꯅꯤ ꯈꯨꯗꯤꯡꯗ ꯑꯩꯈꯣꯏ ꯂꯩꯌꯦꯀꯣ꯫ ꯃꯗꯨꯅꯗꯤ ꯃꯁꯤ ꯃꯅꯤꯄꯨꯔꯁꯤ, ꯃꯅꯤꯄꯨꯔ ꯂꯩꯕ ꯅꯥꯒꯥ ꯀꯩ ꯃꯌꯥꯝ, ꯃꯣꯏꯒꯤ ꯏꯊꯅꯤꯛ ꯄꯤꯄꯜ ꯃꯌꯥꯝꯁꯤꯅ ꯂꯥꯛꯅꯕ ꯉꯝꯃꯣꯏꯍꯦ꯫ ꯑꯗꯨ ꯃꯣꯏꯁꯤꯗꯤ ꯃꯣꯏꯁꯦ ꯊꯨꯒꯥꯏꯔꯒ ꯃꯣꯏ ꯀꯥꯡꯂꯨꯞ ꯃꯁꯦꯟ ꯇꯧꯔꯒ ꯃꯣꯏ ꯃꯁꯦꯟ ꯑꯩꯈꯣꯏ ꯃꯣꯏꯒꯤ ꯃꯌꯥꯡ ꯃꯤꯍꯨꯠ ꯑꯣꯏꯕ ꯃꯌꯥꯝꯁꯦ ꯁꯤꯅ ꯑꯩꯈꯣꯏꯒꯤ ꯅꯥꯎꯁꯨꯝꯁꯤꯗ ꯄꯪꯊꯍꯜꯂꯕ ꯃꯣꯏ ꯍꯥꯏꯁꯦ꯫ ꯑꯗꯨꯒ ꯃꯣꯏꯒꯤ ꯃꯌꯥꯡꯒꯤ ꯃꯤꯍꯨꯠ ꯑꯣꯏꯕꯗꯨꯒ ꯑꯩꯈꯣꯏꯒꯤ ꯃꯌꯥꯡꯒ ꯃꯣꯏꯒꯤ ꯑꯐꯕ ꯃꯔꯤ ꯂꯩꯅꯍꯟꯗ꯭ꯔꯕ, ꯃꯃꯤꯡꯇꯤ ꯑꯣꯏꯅ ꯑꯩꯈꯣꯏ ꯂꯩꯉꯥꯛ ꯑꯃ ꯊꯝꯃꯕ, ꯑꯩꯈꯣꯏꯅ ꯄꯤꯖꯕ ꯄꯤꯊꯛ ꯄꯨꯁꯤꯜꯂꯛꯄ ꯃꯌꯥꯝ ꯄꯨꯝꯅꯃꯛ ꯂꯂꯣꯟꯕ ꯀꯩꯊꯦꯜꯗꯨꯅ ꯃꯣꯏꯁꯦ ꯍꯤꯡꯍꯜꯂꯕ, ꯑꯗꯨ ꯅꯠꯇ꯭ꯔꯒꯗꯤ ꯁꯨꯡꯌꯥ ꯌꯥꯔꯣꯏ꯫ ꯑꯗꯨ ꯅꯠꯇ꯭ꯔꯒꯗꯤ ꯃꯣꯏꯁꯦ ꯃꯇꯤꯡ ꯂꯩꯕ ꯀꯣ, ꯌꯥꯝ ꯑꯗꯨꯒꯨꯝꯕ ꯑꯩꯈꯣꯏꯒꯤ ꯀꯩꯅꯣ ꯑꯃꯅꯤ ꯍꯧꯔꯛꯄꯗꯤ ꯌꯦꯡꯕꯗ ꯋꯥꯔꯤ ꯍꯥꯏꯁꯦ꯫ ꯏꯟꯗꯤꯌꯥꯅ ꯍꯦꯟꯅ ꯅꯤꯡꯇꯝꯕ ꯍꯥꯜꯂꯤ ꯑꯩꯈꯣꯏꯅ꯫ ꯃꯤꯌꯥꯝꯒꯤ ꯂꯩꯉꯥꯛ ꯍꯥꯏꯅ ꯁꯦꯝꯗ꯭ꯔꯣ? ꯃꯤꯈꯜ ꯇꯧꯔꯒ꯫ ꯃꯣꯏ ꯈꯪꯉꯦꯕꯁꯦ꯫ ꯑꯗ ꯁꯨꯡꯌꯥ ꯌꯥꯔꯣꯏ, ꯃꯣꯏꯗꯤ ꯂꯥꯛꯅꯕ ꯌꯥꯔꯣꯏ꯫ ꯑꯗꯨꯅ ꯃꯣꯏꯗꯤ ꯈꯔ ꯊꯨꯒꯥꯏꯍꯧꯗꯕ ꯌꯥꯔꯣꯏ ꯍꯥꯏꯕꯤꯔꯒ, ꯏꯍꯥꯟ ꯍꯥꯟꯕꯗ ꯀꯩꯗꯧꯏ ꯍꯥꯏꯗ ꯑꯩꯈꯣꯏꯒꯤ ꯃꯌꯥꯡꯒꯤ ꯃꯤꯍꯨꯠ ꯑꯣꯏꯕ ꯃꯌꯥꯝ ꯄꯨꯝꯅꯃꯛꯁꯦ ꯃꯣꯏꯒꯤ ꯂꯥꯡꯗ ꯂꯣꯏ ꯊꯨꯔꯕ, ꯃꯣꯏꯒꯤ ꯅꯥꯎꯁꯨꯝ ꯏꯁꯩꯗ ꯊꯝꯃꯕ, ꯃꯤꯌꯥꯝꯒ ꯑꯩꯈꯣꯏꯒ ꯃꯣꯏꯒ ꯑꯩꯈꯣꯏꯒꯤ ꯃꯔꯤ ꯂꯩꯅꯍꯟꯗ꯭ꯔꯕ, ꯃꯤꯌꯥꯝ ꯀꯃꯣꯗꯤꯇꯤ ꯂꯂꯣꯟ ꯄꯣꯠꯂꯣꯏ ꯑꯣꯏꯅ ꯃꯣꯏꯅ ꯈꯔ ꯁꯤꯖꯤꯟꯅꯔꯕ꯫ ꯑꯗ ꯄꯪꯊꯕ ꯍꯥꯏ, ꯑꯩꯈꯣꯏꯒꯤ ꯑꯩꯈꯣꯏ ꯀꯩꯅꯣꯅ ꯅꯟꯗꯨ ꯍꯥꯏꯗꯣ, ꯁꯤ MLA ꯑꯃꯒꯤꯅꯦ, ꯃꯣꯏ ꯁꯨꯃꯥꯡ ꯃꯌꯥꯏ ꯃꯣꯏꯒꯤ ꯅꯛꯅꯕ ꯑꯃꯗꯅꯦ ꯑꯩꯈꯣꯏꯒꯤ ꯃꯤꯇꯤꯡ ꯇꯧꯕ, ꯂꯩꯉꯥꯛ ꯐꯠꯇꯦ, ꯑꯗꯨ ꯐꯠꯇꯦꯅ ꯍꯥꯏꯁꯤꯅ, MLAꯁꯤ ꯐꯠꯇꯦ ꯍꯥꯏꯕ ꯃꯇꯝꯗꯅꯦ, ꯃꯌꯥꯝꯗꯨꯅ ꯑꯃꯨꯛ ꯍꯦꯜꯂꯤ ꯃꯤ, ꯑꯩꯈꯣꯏ MLAꯅ ꯐꯩ ꯍꯦꯜꯂꯤ, ꯀꯩ ꯂꯥꯎꯋꯤ, ꯃꯤ ꯄꯨꯜꯂꯤ ꯃꯌꯥꯝꯗꯨꯒꯤ꯫ Yes, yes, very true. ꯃꯆꯦꯡ ꯆꯥꯕ ꯉꯥꯛꯇ ꯉꯥꯏꯈ꯭ꯔꯕ ꯑꯩ ꯍꯥꯏꯗꯤ꯫ ꯑꯗꯨꯅꯦ ꯑꯩ ꯍꯥꯏꯔꯤꯁꯤꯅꯦꯕ꯫ ꯑꯗꯨꯅ ꯑꯩꯅ ꯊꯣꯛꯂꯛꯏꯕ, ꯑꯩꯅ ꯂꯤꯠꯂꯤ ꯐꯨꯔꯤꯠ ꯃꯌꯥꯝꯁꯦ, ꯁꯦ ꯑꯩ ꯌꯥꯝ ꯌꯥꯎꯗꯦ, ꯁꯦ ꯆꯥꯝꯗ ꯌꯥꯎꯗꯦ, ꯁꯦ ꯑꯩ ꯃꯅꯤꯄꯨꯔꯗꯤ ꯌꯥꯝ ꯌꯥꯎꯗꯦꯕ꯫ ꯑꯩ ꯍꯥꯏꯗꯣꯏꯅꯤ, ꯔꯥꯖ ꯀꯥꯄꯨꯔꯒꯤ ꯏꯁꯩꯗ "ꯃꯦꯔꯥ ꯖꯨꯇꯥ ꯍꯦ ꯖꯄꯥꯅꯤ" ꯍꯥꯏꯅ ꯍꯥꯏ, ꯑꯩꯒꯤ ꯈꯣꯡꯎꯞꯁꯤꯅ ꯖꯄꯥꯟꯅ ꯁꯥꯕꯅꯤ, ꯇꯨꯄꯤꯅ ꯔꯁꯤꯌꯥ ꯁꯥꯕꯅꯤ, ꯁꯤꯅ ꯁꯤꯅ ꯁꯥꯕꯅꯤ, ꯐꯤꯔ ꯚꯤ ꯗꯤꯜ ꯍꯦ ꯍꯤꯟꯗꯨꯁꯇꯥꯟ ꯍꯥꯏꯌꯦ꯫ ꯑꯗꯨꯕꯨ ꯑꯩ ꯊꯃꯣꯏꯗꯤ ꯍꯤꯟꯗꯨꯁꯇꯥꯟ ꯍꯥꯏꯌꯦꯕ꯫ ꯍꯧꯖꯤꯛ ꯅꯥꯒꯥꯒꯤ 18ꯒꯤ ꯃꯅꯨꯡꯗ 12 ꯊꯥꯗꯣꯔꯛꯄ, ꯇꯔꯨꯛ ꯋꯥꯠꯍꯧꯔꯤꯁꯤꯗ ꯑꯩꯈꯣꯏ ꯅꯨꯄꯥ ꯉꯥꯛꯇꯅꯤ꯫ ꯃꯁꯤ ꯍꯤꯡꯉꯝꯈꯤꯒꯗ꯭ꯔꯥ, ꯁꯤꯔꯝꯃꯗ꯭ꯔꯥ, ꯑꯋꯥꯐꯝꯗ ꯇꯥꯔꯝꯃꯗ꯭ꯔꯥ ꯍꯥꯏꯕꯒꯤ ꯑꯀꯤꯕ ꯋꯥꯍꯪ ꯑꯃꯁꯨ ꯑꯣꯖꯥ ꯁꯤꯗ ꯂꯩꯔꯤꯕꯅꯤ꯫ ꯑꯗꯨꯃꯛꯄꯨ ꯍꯟꯗꯛꯁꯤ ꯑꯩꯈꯣꯏꯒꯤ BJPꯒꯤ ꯑꯣꯖꯥ ꯈꯦꯝꯆꯥꯟꯅ CM ꯑꯣꯏꯔꯛꯄꯗꯒꯤ ꯊꯦꯡꯅꯔꯤꯁꯤ ꯑꯣꯖꯥ ꯑꯩꯈꯣꯏ ꯁꯦꯔꯤꯁ ꯑꯣꯐ ꯑꯟꯋꯥꯟꯇꯦꯗ ꯏꯟꯁꯤꯗꯦꯟꯁꯅꯦꯕ ꯑꯣꯖꯥ ꯁꯝꯖꯥꯏ꯫ ꯑꯩꯈꯣꯏ ꯖꯤꯔꯤ ꯆꯠꯂꯨ ꯍꯜꯂꯛꯄꯗꯒꯤ ꯇ꯭ꯔꯣꯡꯂꯥꯎꯕꯤ, ꯑꯗꯨꯗꯒꯤ ꯀꯥꯡꯄꯣꯛꯄꯤ ꯆꯠꯂꯨ ꯍꯜꯂꯛꯄꯗꯒꯤ ꯑꯩꯈꯣꯏꯒꯤ ꯀꯁꯣꯝꯒꯤꯗ ꯅꯥꯒꯥ ꯏꯆꯤꯜ ꯏꯅꯥꯎ ꯑꯅꯤ, ꯑꯗꯒꯤ ꯃꯊꯪ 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 ꯊꯣꯛꯂꯛꯏꯁꯦ꯫ ꯁꯤꯁꯤꯅ ꯇꯁꯦꯡꯅ ꯌꯦꯡꯉꯛꯄ ꯃꯇꯝꯗ ꯂꯩꯕꯥꯛꯁꯤ ꯍꯥꯟꯅ ꯃꯩꯇꯩꯒ ꯀꯣꯟꯐ꯭ꯂꯤꯛ ꯈꯛꯇꯪ, ꯃꯩꯇꯩꯒ ꯀꯨꯀꯤꯒ ꯀꯣꯟꯐ꯭ꯂꯤꯛ ꯈꯛꯇꯪ ꯂꯩꯔꯛꯄꯁꯤ ꯍꯧꯖꯤꯛꯅ ꯐ꯭ꯌꯨꯖꯟ ꯔꯤꯌꯦꯛꯁꯟꯅꯦꯕ꯫ ꯇꯥꯔꯤꯕ ꯀꯥꯡꯂꯨꯞ ꯈꯨꯗꯤꯡꯃꯛ, ꯍꯥꯏꯗꯤ ꯑꯩꯈꯣꯏꯒꯤ ꯃꯩꯇꯩꯒ ꯀꯨꯀꯤ ꯈꯛꯇꯪ ꯑꯣꯏꯔꯝꯕꯗꯤ ꯇꯥꯡꯈꯨꯜꯒ ꯀꯨꯀꯤꯒ, ꯀꯨꯀꯤꯒ ꯖꯦꯂꯥꯏꯔꯣꯡꯒ ꯁꯨꯃꯥꯏꯅ ꯂꯣꯏ ꯌꯥꯎꯁꯜꯂꯛꯄꯁꯤꯅ ꯆꯦꯟ ꯔꯤꯌꯦꯛꯁꯟ, ꯐ꯭ꯌꯨꯖꯟ ꯔꯤꯌꯦꯛꯁꯟ ꯑꯃ ꯂꯥꯛꯄ꯫ ꯇꯁꯦꯡꯅ ꯁꯤꯒꯤꯁꯤ ꯉꯁꯥꯏꯒꯤ ꯍꯣꯁꯇꯦꯖꯁꯤꯒꯤ ꯃꯇꯥꯡꯁꯤꯗꯁꯨ ꯑꯃ ꯂꯩꯔꯦ꯫ ꯁꯤꯒꯤ ꯃꯇꯥꯡꯁꯤꯗ ꯂꯩꯉꯥꯛꯀꯤ ꯆꯞ ꯆꯥꯕ ꯃꯈꯣꯏꯅ ꯂꯧꯈꯠꯐꯝ ꯊꯣꯛꯄ ꯃꯈꯣꯏꯒꯤ ꯔꯦꯁꯄꯣꯟꯁꯤꯕꯤꯂꯤꯇꯤꯁꯤ ꯂꯧꯗꯦ ꯍꯥꯏꯕꯒꯤ ꯑꯆꯧꯕ ꯃꯃꯤ ꯑꯃ ꯇꯥꯔꯦ꯫ ꯑꯗꯨꯕꯨ ꯍꯦꯛ BJPꯒꯤ ꯄ꯭ꯔꯁꯤꯗꯦꯟ ꯔꯨꯜꯒꯤ ꯃꯇꯨꯡꯗ BJPꯒꯤ ꯑꯅꯧꯕ CM ꯑꯃ ꯑꯣꯖꯥ ꯈꯦꯝꯆꯥꯟꯒꯤ ꯂꯩꯉꯥꯛ ꯂꯨꯆꯤꯡ ꯃꯈꯥꯗ ꯃꯁꯤꯒꯤ ꯐꯦꯕ꯭ꯔꯨꯋꯥꯔꯤꯒꯤ ꯇꯥꯡ 4ꯗꯒꯤ ꯍꯧꯖꯤꯛ ꯐꯥꯎꯕ ꯑꯦꯛꯁꯄꯥꯟꯁꯟꯐꯥꯎ ꯇꯧꯕ ꯉꯝꯗꯗꯅ ꯂꯩꯔꯤꯕ ꯂꯩꯉꯥꯛꯁꯤꯗ ꯁꯦꯔꯤꯁ ꯑꯣꯐ ꯑꯟꯋꯥꯟꯇꯦꯗ ꯏꯟꯁꯤꯗꯦꯟꯁ, ꯑꯣꯟꯂꯤ ꯑꯦꯄ꯭ꯔꯤꯜꯗ ꯃꯤ 11ꯅꯤ ꯂꯩꯈꯤꯗ꯭ꯔꯤꯁꯦ꯫ ꯁꯨꯃꯥꯏꯅ ꯇꯧꯔꯀꯥꯟꯗ ꯑꯣꯖꯥ, ꯑꯩꯈꯣꯏꯅ ꯁꯨꯝ ꯑꯦꯖ꯭ꯌꯨꯝ ꯇꯧꯕꯗ, ꯑꯩꯈꯣꯏꯅ ꯑꯦꯛꯁꯄꯦꯛꯇꯦꯁꯟ ꯍꯥꯏꯒꯗ꯭ꯔꯥ, ꯑꯩꯈꯣꯏꯅ ꯑꯦꯖ꯭ꯌꯨꯝ ꯇꯧꯕ ꯃꯇꯝꯗ ꯁꯨꯃꯥꯏꯅ ꯏꯟꯇꯔ ꯀꯝꯃ꯭ꯌꯨꯅꯤꯇꯤ ꯀ꯭ꯂꯥꯁꯁꯤ ꯊꯣꯛꯂꯛꯑꯀꯥꯟꯗ ꯂꯣ ꯑꯦꯟ ꯑꯣꯔꯗꯔꯁꯤ ꯃꯅꯤꯄꯨꯔꯗ ꯆꯂꯥꯏꯕ ꯉꯝꯗ꯭ꯔꯦ ꯍꯥꯏꯔꯀꯥꯟꯗ ꯑꯃꯨꯛ ꯂꯥꯛꯀꯗꯧꯔꯤꯕ 2027ꯒꯤ ꯏꯂꯦꯛꯁꯟꯁꯤꯒꯤ ꯌꯦꯡꯉꯀꯥꯟꯗ ꯄ꯭ꯔꯁꯤꯗꯦꯟ ꯔꯨꯜ ꯂꯥꯛꯅꯕ ꯊꯧꯑꯣꯡ ꯆꯠꯊꯔꯕ꯭ꯔꯥ ꯍꯥꯏꯕꯒꯤ ꯋꯥꯍꯪ ꯑꯃꯁꯨ ꯑꯣꯖꯥ ꯂꯥꯛꯏ꯫ ꯑꯣꯖꯥꯒꯤ ꯑꯣꯏꯕ ꯃꯣꯠꯇꯤ ꯁꯤ ꯃꯇꯥꯡꯁꯦ ꯀꯔꯤ ꯀꯃꯥꯏꯅ ꯊꯝꯕꯤꯅꯤꯡꯉꯤ? ꯗꯥꯏꯂꯣꯛ ꯇꯥꯕꯤꯔꯝꯕ ꯃꯌꯥꯝ ꯄꯨꯝꯅꯃꯛ ꯀꯣꯛꯂꯣꯟꯅ ꯑꯩ ꯈꯨꯔꯨꯝꯖꯔꯤ꯫ ꯑꯩꯈꯣꯏ ꯃꯅꯤꯄꯨꯔꯁꯦꯀꯣ, ꯏꯟꯗꯤꯌꯥꯒꯤ ꯃꯄꯨꯡ ꯐꯥꯕ ꯁ꯭ꯇꯦꯠ ꯑꯃ ꯑꯣꯏꯅ ꯑꯩꯈꯣꯏ ꯂꯩꯔꯤ꯫ ꯑꯗꯩ ꯍꯧꯖꯤꯛꯁꯨ ꯃꯅꯤꯄꯨꯔꯁꯦ ꯑꯩꯈꯣꯏꯒꯤ BJPꯒꯤ ꯂꯩꯉꯥꯛꯅꯤ꯫ ꯃꯍꯧꯁꯥ ꯍꯥꯏꯔꯝꯕꯗꯣ ꯃꯣꯏꯅ ꯏꯟꯖꯤꯟ ꯅꯝꯕꯔ 1, ꯏꯟꯖꯤꯟ ꯅꯝꯕꯔ 2ꯗꯣ꯫ ꯑꯗꯒꯤ ꯁꯦꯟꯇꯔꯁꯨ ꯑꯩꯈꯣꯏ BJP ꯂꯩꯉꯥꯛꯅꯤ꯫ ꯑꯗ ꯃꯅꯤꯄꯨꯔꯁꯦ ꯑꯩꯈꯣꯏꯒꯤ ꯚꯥꯔꯠꯀꯤ ꯑꯣꯏꯔꯤꯕ ꯑꯩꯈꯣꯏ ꯂꯣꯁꯦ, ꯑꯩꯈꯣꯏꯒꯤ ꯑꯥꯏꯟꯁꯦ ꯑꯩꯈꯣꯏ ꯆꯠꯅꯔꯤꯕꯅꯦꯕ꯫ ꯊ꯭ꯔꯤ ꯇꯥꯌꯔ ꯁꯤꯁꯇꯦꯝ ꯍꯥꯏꯅ ꯑꯩꯈꯣꯏ ꯄꯟꯆꯥꯌꯠꯇꯒꯤ, ꯑꯗꯩ ꯑꯦꯁꯦꯝꯕ꯭ꯂꯤ ꯏꯂꯦꯛꯁꯟꯗꯒꯤ, ꯄꯥꯔꯂꯥꯃꯦꯟꯒꯤ ꯏꯂꯦꯛꯁꯟꯗꯒꯤ ꯃꯤꯍꯨꯠ ꯂꯣꯏ ꯊꯥꯒꯠꯂꯒ ꯑꯩꯈꯣꯏꯒꯤ ꯑꯗꯨꯒꯤ ꯑꯣꯏꯔꯕ ꯑꯩꯈꯣꯏ ꯑꯃꯅꯦꯕꯀꯣ꯫ ꯑꯗ ꯍꯧꯖꯤꯛ ꯃꯅꯤꯄꯨꯔꯁꯤꯅ ꯀꯥꯡꯈꯣꯡ ꯆꯥꯏꯕ ꯃꯅꯤꯄꯨꯔꯁꯤꯅ ꯑꯩꯈꯣꯏꯒꯤ ꯑꯣꯏꯕ, ꯑꯩꯈꯣꯏ ꯂꯩꯕꯥꯛ ꯑꯃ ꯑꯣꯏꯕ ꯂꯩꯔꯕ ꯀꯥꯟꯗ ꯑꯩꯈꯣꯏꯒꯤ ꯚꯥꯔꯠ ꯂꯩꯉꯥꯛ ꯑꯃꯁꯨꯡ ꯑꯩꯈꯣꯏ ꯃꯅꯤꯄꯨꯔ ꯂꯩꯉꯥꯛꯅ ꯃꯣꯏꯅ ꯂꯧꯐꯝ ꯊꯣꯛꯄ ꯑꯩꯈꯣꯏꯒꯤ ꯊꯧꯗꯥꯡ ꯂꯧꯗꯕꯁꯤ ꯀꯔꯤꯒꯤꯅꯣ ꯍꯥꯏꯕ ꯋꯥꯍꯪ ꯑꯃꯗ ꯂꯩꯔꯤꯑꯕ꯫ ꯑꯗꯒꯤ ꯃꯅꯤꯄꯨꯔꯗꯁꯨ ꯑꯩꯈꯣꯏꯒꯤ, ꯃꯅꯤꯄꯨꯔꯗ ꯂꯩꯔꯤꯕ ꯑꯩꯈꯣꯏꯒꯤ, ꯃꯅꯤꯄꯨꯔꯗꯁꯨ ꯑꯩꯈꯣꯏꯒꯤ ꯃꯤꯌꯥꯝꯒꯤ ꯃꯤꯍꯨꯠ, ꯍꯥꯏꯗꯤ ꯃꯤꯌꯥꯝꯅ ꯏꯂꯦꯛꯁꯟꯒꯤ ꯃꯇꯝꯗ ꯃꯤꯌꯥꯝꯅ ꯚꯣꯠ ꯄꯤꯔ ꯊꯥꯗꯔꯛꯄ ꯃꯤꯌꯥꯝꯒꯤ ꯃꯤꯍꯨꯠ ꯍꯥꯏꯕ ꯑꯃ ꯂꯩꯔꯤꯑꯕ꯫ ꯃꯣꯏ ꯃꯌꯥꯝꯗꯨꯅꯗꯤ ꯑꯩꯈꯣꯏꯅ ꯂꯩꯉꯥꯛꯁꯦ ꯁꯦꯝꯃꯒ ꯑꯩꯈꯣꯏꯒꯤ ꯃꯅꯤꯄꯨꯔ ꯂꯩꯉꯥꯛ ꯍꯥꯏꯅ ꯂꯩꯔꯤꯅꯦꯕ꯫ ꯑꯗꯣ ꯃꯤꯌꯥꯝꯒꯤ ꯃꯤꯍꯨꯠ ꯑꯣꯏꯔꯤꯕꯁꯤꯡꯁꯤꯅꯁꯨ ꯑꯩꯈꯣꯏꯒꯤ ꯚꯥꯔꯠ ꯁꯪꯕꯤꯙꯥꯟꯅ ꯃꯤꯌꯥꯝꯒꯤ ꯃꯤꯍꯨꯠ ꯑꯣꯏꯔꯤꯕ MLA ꯑꯃꯅ ꯄꯤꯔꯤꯕ ꯃꯊꯧ ꯃꯉꯝꯁꯤꯡꯗꯣ ꯐꯖꯅ ꯑꯩꯈꯣꯏꯒꯤ ꯃꯣꯏ ꯄꯥꯡꯊꯣꯛꯑꯕ꯭ꯔꯥ ꯍꯥꯏꯕꯁꯦ ꯑꯩꯈꯣꯏꯅ ꯅꯩꯅꯕ ꯑꯃ ꯆꯪꯉꯦꯕ꯫ ꯃꯁꯤ ꯑꯩꯈꯣꯏ ꯅꯩꯅꯕ ꯑꯃ ꯆꯪꯉꯦꯕ꯫ ꯑꯗꯣ ꯃꯁꯤꯗ ꯑꯩꯈꯣꯏꯒꯤ ꯍꯧꯖꯤꯛ ꯑꯩꯈꯣꯏꯒꯤ ꯃꯤꯌꯥꯝꯒꯤ ꯃꯤꯍꯨꯠ ꯑꯣꯏꯔꯤꯕ ꯃꯅꯤꯄꯨꯔꯁꯤ ꯀꯃꯥꯏꯅ ꯍꯧꯔꯛꯀꯦ, ꯃꯅꯤꯄꯨꯔꯒꯤ ꯄ꯭ꯔꯤ ꯍꯤꯁꯇ꯭ꯔꯤ ꯀꯔꯤꯅꯣ, ꯏꯟꯗꯤꯌꯥꯗ ꯀꯃꯥꯏꯅ ꯇꯧꯅ ꯑꯩꯈꯣꯏꯒꯤ ꯃꯔꯖ ꯇꯧꯈꯤꯕꯅꯣ ꯍꯥꯏꯕꯒꯤ ꯌꯦꯡꯕ ꯑꯃ ꯆꯪꯉꯦꯕꯀꯣ꯫ ꯑꯩꯅ ꯍꯥꯏꯖꯕꯗꯣ, ꯏꯟꯗꯤꯌꯥꯒ ꯃꯅꯤꯄꯨꯔ ꯌꯦꯡꯉꯒꯗꯤ ꯏꯟꯗꯤꯌꯥꯗꯤ ꯑꯩꯈꯣꯏ ꯏꯁꯨ ꯅꯨꯄꯥꯒꯨꯝꯕꯅꯦꯕ꯫ ꯑꯩꯈꯣꯏ ꯏꯁꯨ ꯅꯨꯄꯥꯒꯨꯝꯕꯅꯦꯕ ꯌꯦꯡꯉꯦꯕ꯫ ꯑꯗꯣ ꯏꯟꯗꯤꯌꯥꯗ ꯑꯩꯈꯣꯏꯅ ꯃꯔꯖ ꯇꯧꯈꯤꯕ ꯃꯇꯝꯗ, ꯃꯣꯏꯅ ꯃꯔꯖ ꯇꯧꯕ ꯃꯇꯝꯗ ꯀꯩꯗꯧꯕ ꯃꯤꯠꯌꯦꯡ ꯌꯦꯡꯈꯤꯒꯦꯕ? ꯏꯍꯥꯟ ꯍꯥꯟꯕꯗ ꯑꯩꯈꯣꯏꯁꯨ ꯄꯥꯔꯠ 3 ꯁ꯭ꯇꯦꯠ ꯍꯥꯏꯅꯦ꯫ ꯃꯅꯤꯡ ꯃꯈꯥ ꯇꯝꯅ ꯆꯍꯤ 3000ꯒꯤ ꯂꯩꯖꯔꯤꯕ ꯃꯌꯥꯝ, ꯅꯪ ꯀꯥꯗ ꯂꯩꯖꯔꯤꯕ ꯑꯗꯨꯕꯨ ꯃꯣꯏꯅ ꯏꯍꯥꯟ ꯍꯥꯟꯕꯗ ꯑꯩꯈꯣꯏꯅ ꯄꯥꯔꯠ 3 ꯁ꯭ꯇꯦꯠ ꯍꯥꯏꯅ ꯃꯣꯏꯅ ꯍꯥꯏꯕ ꯅꯠꯇ꯭ꯔꯣ? ꯀꯌꯥꯝ ꯁꯥꯊꯤꯅ ꯑꯩꯈꯣꯏꯒꯤ ꯊꯥꯔꯠ ꯀ꯭ꯂꯥꯁꯇ ꯊꯝꯈ꯭ꯔꯅꯦꯕ꯫ ꯑꯗꯨ ꯀꯔꯤ ꯇꯦꯔꯤꯇꯣꯔꯤꯌꯦꯜ ꯀꯥꯎꯟꯁꯤꯜ ꯍꯥꯏꯅ ꯑꯃꯅ ꯑꯃꯨꯛ ꯊꯝꯃꯤꯅꯦ꯫ ꯇꯦꯔꯤꯇꯣꯔꯤꯌꯦꯜ ꯀꯥꯎꯟꯁꯤꯜꯗꯨꯗꯒꯤ ꯀꯩꯗꯧꯔꯦ? ꯑꯗꯨꯒꯤ, ꯑꯗꯨ ꯇꯧꯔꯒ ꯑꯗꯒꯤ ꯑꯃꯨꯛ ꯌꯨꯅꯤꯌꯟ ꯇꯦꯔꯤꯇꯣꯔꯤ ꯑꯃꯨꯛ ꯊꯝꯃꯤ ꯑꯩꯈꯣꯏꯁꯦ꯫ ꯌꯦꯡꯉꯨꯅꯦ, ꯏꯟꯗꯤꯌꯥꯅ ꯑꯩꯈꯣꯏꯅ ꯌꯦꯡꯉꯨ, ꯃꯤꯠꯌꯦꯡꯁꯤ ꯌꯦꯡꯉꯣꯕ꯫ ꯄꯨꯔꯥ ꯂꯣꯏꯂꯝꯒꯤ ꯃꯤꯠꯌꯦꯡ ꯑꯃ, ꯃꯅꯤꯡ ꯃꯈꯥ ꯇꯝꯕ, ꯃꯣꯏꯗꯤ ꯑꯩꯈꯣꯏ ꯏꯁꯨ ꯅꯨꯄꯥꯒꯨꯝꯕꯅꯦꯕ꯫ ꯃꯅꯤꯡ ꯃꯈꯥ ꯊꯥꯔꯠ ꯊ꯭ꯔꯤ 18 ꯂꯩꯔꯝ ꯄꯥꯈꯪꯕꯗꯒꯤ ꯀꯥꯡꯂꯨꯞ ꯐꯨꯔꯨꯞ ꯃꯌꯥꯝ ꯐꯖꯅ ꯅꯨꯡꯁꯤꯅ ꯂꯩꯃꯤꯟꯅꯕ, ꯑꯩꯈꯣꯏꯅ ꯂꯩꯃꯤꯟꯅꯔꯒ ꯂꯩꯔꯤꯕꯅꯦꯕ꯫ ꯑꯁꯤꯁꯤ ꯀꯔꯤꯗꯃꯛꯇꯅꯣꯕ ꯑꯁꯤ? ꯑꯗꯨ ꯃꯇꯨꯡꯗꯒꯤ ꯌꯦꯡꯉꯨ, ꯑꯩꯈꯣꯏꯒꯤ ꯌꯨꯅꯤꯌꯟ ꯇꯦꯔꯤꯇꯣꯔꯤ ꯂꯥꯛꯑꯦ, ꯑꯗꯨꯒ ꯑꯗꯨ ꯃꯇꯨꯡꯗꯒꯤꯗꯤ ꯁ꯭ꯇꯦꯠꯍꯨꯗ, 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 ꯄꯤꯌꯨ ꯑꯣꯏꯅ ꯁ꯭ꯇꯦꯠꯍꯨꯗ ꯑꯩꯈꯣꯏꯅ ꯍꯧꯗ ꯁ꯭ꯇꯦꯠꯍꯨꯗꯇꯨ ꯐꯪꯕ ꯅꯠꯇꯕ꯭ꯔꯥꯕ? ꯑꯗꯣ ꯃꯄꯨꯡ ꯐꯥꯕ ꯁ꯭ꯇꯦꯠ ꯑꯃ ꯑꯣꯏꯔꯒ, ꯏꯟꯗꯤꯌꯥꯒꯤ ꯃꯄꯨꯡ ꯐꯥꯕ ꯁ꯭ꯇꯦꯠ ꯑꯃ ꯑꯣꯏꯔꯀꯥꯟꯗ, ꯃꯅꯤꯄꯨꯔꯗ ꯑꯩꯈꯣꯏꯒꯤ ꯈꯥꯕꯦ ꯈꯔ ꯁꯥꯗꯨꯅ ꯃꯅꯤꯄꯨꯔꯁꯦ ꯀꯥꯡꯈꯣꯡ ꯆꯥꯏꯅ ꯑꯣꯜꯂꯤꯕꯁꯦ ꯀꯅꯥꯅ ꯑꯣꯜꯂꯤꯕꯅꯣ, ꯀꯔꯤꯅꯣ ꯍꯥꯏꯕꯁꯤ ꯃꯣꯏ ꯂꯣꯏ ꯈꯪꯉꯤꯅꯦꯕ꯫ ꯈꯪꯉꯤ꯫ ꯈꯪ ꯈꯪꯅ ꯃꯅꯤꯄꯨꯔꯅ ꯈꯪꯉꯤꯗꯤ, ꯈꯪ ꯈꯪꯅ ꯀꯔꯤꯒꯤꯗꯃꯛꯇ ꯑꯩꯈꯣꯏꯒꯤ ꯃꯅꯤꯄꯨꯔꯒꯤ ꯑꯄꯨꯟꯕ ꯁꯛꯇꯝ, ꯀꯣ, ꯐꯨꯒꯥꯏꯅꯕ ꯌꯦꯔꯣ ꯐꯨꯔꯛꯃꯛꯇ ꯑꯩꯈꯣꯏ ꯗꯤꯚꯥꯏꯠ ꯔꯨꯜ ꯁꯥꯟꯅꯔꯒ ꯇꯧꯅꯕ ꯃꯌꯥꯝ ꯄꯨꯝꯅꯃꯛ ꯑꯩꯈꯣꯏꯒꯤ ꯇꯦꯟꯀꯣꯛꯀꯤ ꯅꯥꯔꯀꯣ ꯇꯦꯔꯣꯔꯤꯁꯅꯦ ꯍꯥꯏꯗꯤ ꯃꯣꯏ ꯂꯣꯏ ꯈꯪꯉꯦꯕ꯫ ꯑꯗꯣ ꯃꯁꯤ ꯀꯔꯤꯒꯤꯗꯃꯛ ꯈꯪꯅ ꯈꯪꯅ ꯑꯩꯈꯣꯏꯒꯤ ꯃꯔꯛ ꯂꯦꯡꯒꯥꯅ ꯉꯁꯤ ꯐꯥꯎꯗ ꯃꯈꯣꯏꯁꯤ ꯑꯩꯈꯣꯏꯕꯨ ꯂꯩꯕꯥꯛꯁꯦ ꯔꯨꯜꯁ ꯑꯣꯐ ꯆꯠꯄ, ꯑꯥꯏꯟ ꯆꯠꯄ ꯂꯩꯕꯥꯛ ꯑꯃꯅꯤ꯫ ꯑꯗꯣ ꯑꯥꯏꯟꯒꯤ ꯋꯥ ꯊꯕꯛ ꯊꯨꯒꯥꯏꯕ ꯃꯌꯥꯝꯁꯤꯗ ꯑꯩꯈꯣꯏꯅ ꯂꯥꯛꯁꯤꯟꯒꯗꯕꯅꯤ ꯍꯥꯏꯕꯗꯤ ꯃꯣꯏꯅ ꯉꯝꯗꯅ ꯂꯩ꯫ ꯀꯔꯤꯒꯤꯅꯣ? ꯚꯥꯔꯠ ꯁꯔꯀꯥꯔꯅ ꯁꯤꯕꯨꯗꯤ ꯉꯝꯗ꯭ꯔꯦꯗꯤ ꯈꯪꯉꯦꯀꯣ꯫ ꯈꯪꯗ꯭ꯔꯀꯥꯟꯗ ꯃꯅꯤꯄꯨꯔꯗꯁꯨ ꯃꯤꯌꯥꯝꯒꯤ ꯃꯤꯍꯨꯠꯅ ꯈꯟꯕ, ꯑꯩꯈꯣꯏꯒꯤ ꯃꯤꯌꯥꯝꯅ ꯈꯟꯕ, ꯑꯩꯈꯣꯏꯒꯤ ꯃꯤꯌꯥꯝꯒꯤ ꯃꯤꯍꯨꯠ MLAꯁꯤꯡ ꯂꯣꯏꯅ ꯂꯩꯔꯤꯕꯀꯣ꯫ ꯑꯗ ꯑꯩꯈꯣꯏꯒꯤ MLAꯁꯤꯡꯁꯤꯗ ꯑꯩꯈꯣꯏ ꯃꯣꯏ ꯃꯁꯦꯟ ꯑꯃꯠꯇ ꯑꯣꯏꯅ ꯄꯨꯟꯁꯤꯜꯂꯀꯥꯟꯗ ꯑꯩꯈꯣꯏꯒꯤ ꯚꯥꯔꯠ ꯂꯩꯉꯥꯛꯅ ꯑꯩꯈꯣꯏ ꯌꯦꯡꯕ ꯃꯤꯠꯌꯦꯡ ꯁꯤ ꯀꯔꯤꯅꯣ ꯍꯥꯏꯕꯁꯤꯀꯣ, ꯃꯣꯏ ꯆꯨꯝꯊꯣꯛꯄ ꯉꯝꯕ꯭ꯔꯕ? ꯑꯗꯣ ꯑꯩꯈꯣꯏ MLAꯁꯤꯡꯒꯤ ꯃꯤꯌꯥꯝꯒꯤ ꯃꯔꯛꯇꯁꯨ ꯑꯩꯈꯣꯏꯒꯤ ꯗꯤꯚꯥꯏꯠ ꯔꯨꯜ ꯄꯣꯂꯤꯁꯤ ꯁꯥꯟꯅꯔꯒ ꯂꯩꯔꯦ꯫ ꯍꯧꯖꯤꯛ ꯍꯧꯖꯤꯛ ꯀꯨꯀꯤꯒꯤ MLAꯁꯤꯡ ꯃꯌꯥꯝ ꯂꯩꯔꯤꯕꯁꯤ, ꯏꯕꯦꯝꯃ ꯅꯦꯆꯥ ꯀꯨꯏꯖꯟꯁꯤ ꯃꯅꯤꯄꯨꯔꯒꯤ ꯗꯤꯄꯨꯇꯤ CMꯅꯤ ꯀꯣ꯫ ꯗꯤꯄꯨꯇꯤ CMꯅ ꯏꯝꯐꯥꯜꯗ ꯂꯥꯛꯄ ꯉꯝꯈ꯭ꯔꯕ꯭ꯔꯥ ꯃꯥ? ꯍꯥ? ꯑꯦꯁꯦꯝꯕ꯭ꯂꯤꯗ ꯃꯥ ꯁꯔꯨꯛ ꯌꯥꯕ ꯉꯝꯈ꯭ꯔꯕ꯭ꯔꯥ? ꯚꯔꯆꯨꯋꯦꯜ ꯈꯨꯠꯊꯥꯡꯗ ꯋꯥꯁꯛ ꯂꯧꯔꯁꯨ ꯚꯔꯆꯨꯋꯦꯜ ꯈꯨꯠꯊꯥꯡꯗ ꯋꯥꯁꯛ ꯂꯧꯗꯨꯅ ꯂꯩꯔꯤꯅꯤ꯫ ꯁꯤ ꯄꯨꯝꯅꯃꯛꯅ ꯑꯩꯈꯣꯏꯒꯤ ꯚꯥꯔꯠꯀꯤ ꯑꯣꯏꯔꯤꯕ ꯑꯩꯈꯣꯏꯒꯤ BJPꯒꯤ ꯂꯨꯆꯤꯡ, ꯚꯥꯔꯠꯀꯤ ꯂꯨꯆꯤꯡꯕꯁꯤꯡꯅ ꯀꯔꯤꯒꯤꯅꯣ ꯅꯣꯏꯅ ꯀꯨꯀꯤꯒꯤ MLA ꯅꯣꯏ ꯃꯌꯥꯝꯅ ꯑꯃꯠꯇ ꯑꯣꯏꯅ ꯄꯨꯟꯁꯤꯟꯗꯨꯅ ꯇꯧꯔꯤꯁꯤ ꯀꯔꯤꯒꯤꯅꯣ ꯍꯥꯏꯕꯁꯦ, ꯃꯁꯤ ꯉꯁꯤ ꯐꯥꯎꯗ ꯃꯣꯏꯅ, ꯃꯄꯨ ꯃꯣꯏꯅ ꯍꯥꯏꯕ ꯉꯝꯕ꯭ꯔꯕ? ꯉꯁꯥꯏ ꯑꯩꯈꯣꯏꯒꯤ ꯀꯩꯅꯣꯅ, ꯑꯩꯈꯣꯏꯒꯤ ꯅꯟꯗꯣꯅ ꯍꯥꯏꯈꯤꯕꯗꯣ, ꯉꯁꯥꯏꯒꯤ ꯃꯌꯥꯝ ꯄꯨꯝꯅꯃꯛ ꯑꯩꯈꯣꯏꯒꯤ ꯇꯦꯔꯣꯔꯤꯁ ꯒ꯭ꯔꯨꯞ ꯑꯃꯒꯤ ꯃꯈꯥꯗ ꯂꯩꯔꯒꯅ ꯃꯌꯥꯝ ꯄꯨꯝꯅꯃꯛꯁꯤ ꯃꯣꯏꯒꯤ ꯅꯣꯡꯃꯩ ꯆꯤꯟꯗꯣꯟ ꯃꯈꯥꯗ ꯃꯣꯏꯅ ꯂꯣꯏ ꯊꯝꯃꯒꯅ, "ꯅꯪ ꯋꯥ ꯉꯥꯡꯒꯅꯨ, ꯅꯪ ꯑꯗꯨ ꯍꯦꯟꯗꯣꯛꯀꯅꯨ, ꯅꯪ ꯑꯗꯨ ꯆꯠꯀꯅꯨ" ꯍꯥꯏꯕꯒꯤ ꯐꯤꯕꯝꯗ ꯂꯩꯕꯒꯤ ꯐꯤꯕꯝꯗꯨꯗ ꯂꯩꯔꯦꯕ꯫ ꯁꯤ ꯌꯧꯅ ꯑꯩꯈꯣꯏꯒꯤ, ꯁꯤ ꯌꯧꯅ ꯑꯩꯈꯣꯏ ꯃꯨꯁꯔꯨꯝꯗꯨꯒꯤ ꯑꯩꯈꯣꯏ ꯁꯤꯗ ꯌꯧꯅ ꯁꯥꯒꯠꯂꯛꯏꯁꯦ ꯀꯥꯏ ꯁꯥꯒꯠꯂꯛꯏꯅꯣꯕꯁꯦ? ꯍꯟꯗꯛ ꯆꯤꯟ ꯀꯨꯀꯤ ꯅꯥꯔꯀꯣ ꯇꯦꯔꯣꯔꯤꯁ ꯃꯌꯥꯝꯁꯤꯅ ꯃꯅꯪ ꯃꯅꯪ ꯇꯧꯕ ꯂꯩꯔꯕ, ꯄꯥꯏꯅꯤꯡꯕ ꯈꯨꯠꯂꯥꯏ ꯄꯥꯏꯅ ꯀꯥꯞꯅꯤꯡꯕ ꯃꯇꯝꯗ ꯀꯥꯞꯇꯨꯅ ꯂꯩꯕ ꯃꯇꯝꯁꯤꯗ ꯃꯣꯏ ꯉꯁꯤꯐꯥꯎ ꯃꯣꯏꯕꯨ ꯀꯩꯗ ꯃꯣꯏ ꯃꯤꯂꯤꯇꯔꯤ ꯀ꯭ꯔꯦꯛꯗꯥꯎꯟ ꯇꯧꯕ ꯉꯝꯗꯦ ꯀꯔꯤꯒꯤꯅꯣꯕ? ꯑꯩꯈꯣꯏꯅ ꯃꯅꯤꯄꯨꯔ ꯂꯩꯉꯥꯛꯁꯨ ꯍꯥꯏꯔꯤꯑꯕ, ꯃꯤꯌꯥꯝꯒꯤ ꯄꯨꯟꯁꯤ, ꯂꯣ ꯑꯦꯟ ꯑꯣꯔꯗꯔ, ꯂꯟ ꯊꯨꯝ ꯉꯥꯛꯄ ꯍꯥꯏꯕꯁꯦ ꯃꯅꯤꯄꯨꯔ ꯂꯩꯉꯥꯛꯀꯤ ꯁꯕꯖꯦꯛꯅꯦꯕ꯫ ꯁ꯭ꯇꯦꯠ ꯁꯕꯖꯦꯛ, ꯑꯗꯩ ꯌꯨꯅꯤꯌꯟ ꯁꯕꯖꯦꯛ ꯂꯣꯏ ꯂꯩꯌꯦꯕꯀꯣ꯫ ꯃꯁꯤ ꯈꯪ ꯈꯪꯅ ꯃꯅꯤꯄꯨꯔꯒꯤ ꯄꯨꯝꯅꯃꯛ ꯁꯛꯈꯪ ꯐꯨꯒꯥꯏꯅ ꯃꯤꯌꯥꯝ ꯍꯥ ꯈꯣꯠꯇꯅ ꯇꯧ ꯂꯣꯏꯅ ꯂꯩꯔꯦꯀꯣ꯫ ꯃꯁꯥꯒꯤ ꯃꯔꯝꯗ ꯆꯠꯄ ꯉꯝꯗꯅ ꯃꯤꯌꯥꯝꯁꯨ ꯑꯣꯄꯟꯂꯤ ꯖꯦꯜ ꯐꯥꯖꯤꯜ ꯊꯝꯕ ꯆꯞ ꯃꯥꯟꯅ ꯂꯩꯔꯦꯀꯣ꯫ ꯑꯩꯈꯣꯏ ꯔꯥꯏꯠ ꯃꯌꯥꯝ ꯑꯃ ꯂꯣꯏꯅ, ꯍ꯭ꯌꯨꯃꯦꯟ ꯔꯥꯏꯠ, ꯐꯟꯗꯥꯃꯦꯟꯇꯦꯜ ꯔꯥꯏꯠ ꯀꯥꯡ ꯀꯣꯡ ꯆꯥꯏꯔꯦꯀꯣ꯫ ꯀꯅꯥꯒꯤ ꯃꯃꯥꯡꯗ? ꯃꯅꯤꯄꯨꯔ ꯂꯩꯉꯥꯛꯀꯤ ꯃꯃꯥꯡꯗ, ꯚꯥꯔꯠ ꯂꯩꯉꯥꯛꯀꯤ ꯃꯃꯥꯡꯗ ꯍꯥꯏꯔꯤꯅꯦꯕꯀꯣ꯫ ꯁꯤꯃ ꯑꯣꯏꯔꯕ ꯐꯤꯕꯝ ꯑꯁꯤꯗ ꯀꯅꯥꯅ ꯇꯧꯔꯤꯅꯣ ꯍꯥꯏꯕꯁꯦ ꯑꯩꯈꯣꯏꯒꯤ ꯃꯣꯏꯒꯤ ꯇꯦꯔꯣꯔꯤꯁ, ꯀꯨꯀꯤꯒꯤ ꯇꯦꯔꯣꯔꯤꯁ ꯃꯌꯥꯝꯗꯨꯅ ꯃꯣꯏꯅ ꯇꯧꯔꯤꯅꯦ ꯈꯜꯂꯤꯁꯦ ꯃꯣꯏꯅ ꯈꯪꯉꯦꯕꯀꯣ꯫ ꯁꯣꯁꯤꯌꯦꯜ ꯃꯦꯗꯤꯌꯥꯗ ꯃꯣꯏꯅ ꯃꯈꯜ ꯃꯈꯜꯒꯤ ꯁꯣꯚꯤꯌꯦꯇꯤꯛ ꯋꯤꯄꯟ ꯃꯌꯥꯝ ꯄꯥꯏꯈꯠꯇꯅ ꯂꯥꯎꯗꯅ ꯀꯥꯞꯇꯅ ꯈꯣꯡꯉꯤ ꯃꯌꯥꯝ ꯎꯔꯤꯅꯦꯕ꯫ ꯑꯗꯨ ꯀꯅꯥꯅ ꯉꯁꯤ ꯃꯣꯏꯕꯨ, ꯃꯣꯏꯒꯤ ꯑꯗꯨ ꯃꯣꯏꯅ ꯀꯣꯝꯕꯤꯡ ꯑꯣꯄꯔꯦꯁꯟ ꯇꯧꯔꯒ ꯇꯛꯈꯥꯏ ꯈꯣꯠꯈꯥꯏꯗꯅ ꯃꯣꯏ ꯇꯧꯒꯦꯕ? ꯑꯗꯨꯅꯗꯤ ꯐꯖꯅ ꯑꯩꯈꯣꯏꯒꯤ ꯃꯥꯒꯤ ꯑꯁꯤꯗ ꯑꯩꯈꯣꯏ ꯄ꯭ꯔꯣꯛꯁꯤ ꯋꯥꯔ ꯑꯃꯀꯣ ꯁꯥꯟꯅꯔꯦꯅ ꯍꯥꯏꯕꯁꯤꯗꯤ ꯃꯁꯤ ꯁꯦꯡ ꯇꯥꯛꯑꯕꯅꯦꯕ꯫ ꯑꯗꯣ ꯀꯔꯤꯒꯤꯗꯃꯛꯇꯅꯣ ꯑꯩꯈꯣꯏ ꯃꯅꯤꯄꯨꯔ ꯂꯩꯉꯥꯛꯅ ꯃꯃꯤꯡꯗꯒꯤ ꯑꯣꯏꯅ ꯗꯝꯕꯤꯒꯤ ꯂꯩꯉꯥꯛ ꯑꯣꯏꯅ ꯊꯝꯃꯤ ꯀꯔꯤꯒꯤꯅꯣ? ꯂꯩꯉꯥꯛ ꯑꯃ ꯁꯦꯝꯃꯦ, ꯃꯥꯒꯤ ꯂꯩꯐꯝ ꯊꯣꯛ ꯀꯥꯎꯟꯁꯤꯜ ꯑꯣꯐ ꯃꯤꯅꯤꯁꯇ꯭ꯔꯤ ꯃꯥꯒꯤ ꯂꯩꯐꯝ ꯊꯣꯛꯄ ꯂꯩꯇ꯭ꯔꯦ ꯍꯥ꯫ ꯃꯣꯏ ꯃꯉꯥ ꯈꯛꯇ ꯃꯃꯤꯡꯗꯤ ꯑꯣꯏꯅ ꯊꯝꯃꯒ ꯂꯩꯔꯦ꯫ ꯁꯤ ꯌꯦꯡꯉꯣꯕ꯫ ꯑꯗꯣ ꯁꯤ ꯑꯣꯏꯔꯤꯕ ꯐꯤꯕꯝ ꯑꯁꯤꯗ ꯑꯩꯈꯣꯏꯒꯤ ꯃꯅꯤꯄꯨꯔꯗ ꯂꯩꯕ ꯀꯥꯡꯂꯨꯞ ꯐꯨꯔꯨꯞꯇꯨ ꯍꯧꯖꯤꯛ 31ꯅꯤ꯫ ꯑꯗꯩ ꯑꯃꯅ ꯑꯩꯈꯣꯏꯒꯤ 36ꯅꯤ ꯍꯥꯏꯀꯣ꯫ ꯑꯩꯈꯣꯏ ꯃꯁꯤ ꯅꯨꯡꯁꯤꯅ ꯑꯩꯈꯣꯏꯒꯤ ꯂꯩꯔꯝꯃꯦꯕꯀꯣ꯫ ꯑꯗꯨ ꯍꯧꯖꯤꯛ ꯃꯅꯤꯄꯨꯔ ꯊꯨꯒꯥꯏꯅꯕ ꯍꯣꯠꯅꯔꯤꯁꯤꯗꯤ ꯏꯟꯗꯤꯖꯤꯅꯁ ꯄꯤꯄꯜ ꯌꯦꯜꯍꯧꯃꯤ ꯅꯠꯇꯕꯅ ꯃꯣꯏꯒꯤ ꯃꯅꯤꯄꯨꯔꯁꯦ ꯑꯩꯈꯣꯏ ꯃꯣꯏꯒꯤ ꯑꯩꯈꯣꯏ ꯊꯨꯒꯥꯏꯕ ꯄꯥꯝꯃꯦꯕꯀꯣ꯫ ꯌꯦꯜꯍꯧꯃꯤ ꯑꯣꯏꯔꯤꯕ ꯑꯩꯈꯣꯏ ꯄꯨꯟꯅ ꯃꯌꯥꯝꯅ ꯃꯅꯤꯄꯨꯔ ꯊꯨꯒꯥꯏꯅꯕ ꯀꯩꯁꯨ ꯍꯣꯠꯅꯔꯣꯏꯕ꯫ ꯑꯗꯣ ꯃꯅꯤꯄꯨꯔ ꯍꯧꯈꯤꯕ ꯑꯩꯈꯣꯏꯒꯤ ꯃꯅꯤꯄꯨꯔ ꯍꯧꯈꯤꯕ ꯂꯥꯟ ꯃꯌꯥꯝ ꯇꯧꯁꯨ ꯀꯅꯥ ꯀꯅꯥ ꯍꯧꯈꯤꯒꯦꯅꯦ? ꯍꯧꯖꯤꯛ ꯍꯥꯟꯅ ꯌꯦꯡꯕꯤꯌꯨꯅ, ꯐꯥꯀꯠ ꯂꯥꯟ ꯍꯧꯖꯤꯛ ꯌꯦꯡꯕꯤꯌꯨꯅꯦ꯫ ꯀꯩꯗꯧꯈꯤꯒꯦꯅꯦ? ꯖꯨꯠ ꯂꯥꯏꯇꯦꯟ ꯀꯔꯤꯗꯒꯤ ꯍꯧꯈꯤꯒꯦ ꯌꯦꯡꯕꯤꯔꯣ꯫ ꯖꯨꯠ ꯂꯥꯏꯇꯦꯟ ꯀꯔꯤꯒꯤ ꯍꯧꯈꯤꯒꯦ? ꯅꯥꯒꯥ ꯀꯨꯀꯤ ꯑꯗꯒꯤ ꯑꯩꯈꯣꯏꯒꯤ ꯀꯩꯅꯣ, 2019ꯗꯒꯤ, ꯍꯥ? ꯃꯣꯔꯦꯗꯒꯤ ꯑꯦꯄꯤꯁꯦꯗ ꯍꯧꯔꯒ ꯃꯣꯏ ꯊꯥꯗꯣꯛꯈꯤꯕ ꯅꯠꯇ꯭ꯔꯣ? ꯃꯇꯝ ꯑꯗꯨꯅ ꯃꯩꯇꯩꯅ ꯅꯠꯇ꯭ꯔꯣ ꯑꯩꯈꯣꯏꯒꯤ ꯀꯝꯃꯨꯅꯤꯇꯤ ꯕꯤꯒ ꯕ꯭ꯔꯗꯔ ꯑꯣꯏꯅ ꯀꯣꯄꯥꯏ ꯁꯦꯝꯃꯤ, ꯑꯩꯈꯣꯏꯅ ꯆꯤꯡꯗ ꯆꯠꯇꯅ ꯈꯣꯠꯇꯅ ꯃꯌꯥꯝ ꯇꯧꯅ ꯇꯧꯗꯅ ꯑꯩꯈꯣꯏ ꯃꯣꯏ ꯂꯥꯟ, ꯐꯤꯔꯥꯠ ꯑꯉꯧꯕ ꯍꯥꯏꯒꯠꯂ ꯂꯥꯟ ꯈꯥꯝꯕ ꯅꯠꯇ꯭ꯔꯥ? ꯀꯥꯡꯖꯩꯕꯨꯡꯗ ꯃꯣꯏ ꯀꯌꯥꯅꯣ ꯄꯨꯔꯒ ꯊꯝꯈꯤꯕ ꯃꯌꯥꯝ ꯑꯃ꯫ ꯁꯤ ꯑꯩꯈꯣꯏ ꯂꯧꯈꯤꯕ, ꯑꯩꯈꯣꯏ ꯂꯧꯋꯦꯕꯀꯣ꯫ ꯑꯗꯨ ꯍꯧꯖꯤꯛꯇꯤ ꯂꯩꯉꯥꯛꯂꯣꯏꯁꯤꯡꯅꯁꯨ ꯑꯩꯈꯣꯏꯒꯤ ꯑꯗꯨꯃꯥꯏꯅ ꯃꯁꯤꯒꯤ ꯑꯐꯣꯡꯕ ꯌꯦꯠꯅꯕ ꯃꯁꯛ ꯈꯪꯉꯒꯁꯨ ꯑꯐꯣꯡꯕ ꯌꯦꯠꯅꯕ ꯃꯌꯥꯝꯗꯨ ꯑꯗꯨ ꯐꯖꯅ ꯃꯗꯨ ꯃꯣꯏꯒꯤ ꯃꯊꯛꯇ ꯑꯥꯏꯟ ꯊꯕꯛ ꯂꯧꯈꯠꯄ ꯉꯝꯗ꯭ꯔꯦ꯫ ꯃꯅꯤꯄꯨꯔꯗ ꯇꯨꯝꯕ ꯐꯥꯎꯗ ꯑꯩꯈꯣꯏꯒꯤ ꯃꯔꯩꯕꯥꯛ ꯅꯤꯡꯉꯦꯅ ꯃꯪꯗ ꯃꯪꯗ ꯂꯩꯔꯕ꯫ ꯇꯨꯝꯕꯗ ꯋꯥꯏ, ꯏꯪꯂꯤꯁꯇ ꯃꯪ ꯃꯪꯉꯦ ꯍꯥꯏꯗꯣ ꯑꯗꯨꯃꯥꯏꯅ ꯇꯧ ꯂꯩꯔꯦ꯫ ꯂꯥꯏꯔꯤꯛ ꯂꯥꯏꯁꯨ ꯍꯩꯔꯕꯅꯤꯅ ꯑꯋꯥꯡꯕ ꯗꯣꯂꯥꯟꯗ ꯂꯩꯔꯤꯕ, ꯍꯥ? ꯀꯥꯔ ꯇꯣꯡꯉꯦ, ꯇꯥꯏ ꯂꯣꯏꯕ ꯃꯌꯥꯝ ꯄꯨꯝꯅꯃꯛ ꯃꯌꯥꯝ ꯈꯪꯅ ꯍꯩꯔꯕ ꯏꯗꯨꯀꯦꯁꯅꯤꯁ ꯀꯣ꯫ ꯂꯩꯗꯅ ꯂꯣꯏꯅꯃꯛ ꯁꯤꯗ ꯑꯦꯀꯥꯗꯃꯤꯛꯁꯤꯌꯥꯟ, ꯍꯥ? ꯁꯣꯁꯤꯌꯦꯜ ꯁꯥꯏꯟꯇꯤꯁ, ꯑꯗꯨ ꯑꯗꯥ ꯃꯌꯥꯝ ꯑꯃ ꯂꯣꯏ ꯂꯩꯔꯤꯁꯦ ꯀꯅꯥꯒꯤ ꯅꯥꯎꯁꯨꯝ ꯏꯁꯩꯗ ꯃꯣꯏ ꯄꯪꯊ ꯂꯩꯔꯒꯦꯕ? ꯏꯟꯗꯤꯌꯥ ꯒꯣꯔꯃꯦꯟ ꯌꯦꯡꯉꯤ ꯃꯤꯠꯌꯦꯡꯁꯦ ꯃꯣꯏ ꯈꯪꯉꯕꯅꯦꯕ꯫ ꯃꯆꯦꯠ ꯃꯆꯦꯠ, ꯃꯆꯦꯠ ꯃꯆꯦꯠ, ꯃꯆꯦꯠ ꯃꯆꯦꯠ ꯇꯥ, ꯁꯤꯅ ꯑꯩꯈꯣꯏ ꯄꯥꯝꯃꯤꯁꯦ, ꯁꯤꯔꯕ ꯑꯩꯈꯣꯏꯅ ꯄꯥꯝꯃꯤꯁꯦ꯫ ꯑꯗꯣ ꯈ꯭ꯋꯥꯏ ꯃꯔꯨ ꯑꯣꯏꯅ ꯍꯥꯏꯁꯤꯅꯦꯕ ꯍꯧꯖꯤꯛ, ꯂꯩꯕꯥꯛ ꯉꯥꯛꯄꯗ ꯃꯤꯌꯥꯝ ꯌꯥꯎꯗ꯭ꯔꯦꯕ꯫ ꯆꯤꯡ ꯄꯥꯠ ꯇꯨꯔꯦꯟ ꯌꯥꯎꯗ꯭ꯔꯦ, ꯁꯥ ꯎꯆꯦꯛ ꯌꯥꯎꯗ꯭ꯔꯦ, ꯃꯤꯌꯥꯝ ꯌꯥꯎꯗ꯭ꯔꯦ ꯂꯩꯕꯥꯛ ꯉꯥꯛꯄꯗ꯫ ꯃꯣꯏ ꯃꯣꯏꯒꯤ ꯆꯧꯀꯤ ꯀꯣꯜꯂꯒ ꯂꯩꯕꯥꯛ ꯉꯥꯛꯇꯅ ꯑꯩꯈꯣꯏꯒꯤ ꯂꯩꯔꯦꯕ꯫ ꯚꯥꯔꯠ ꯁꯔꯀꯥꯔꯅ ꯑꯩꯈꯣꯏ ꯃꯣꯏꯒꯤ ꯃꯈꯣꯡꯗ ꯇꯨꯔꯒꯅ, ꯃꯣꯏꯒꯤ ꯃꯈꯣꯡ ꯇꯨꯔꯒ ꯃꯣꯏꯅ ꯂꯩꯕꯥꯛ ꯉꯥꯛꯄꯒꯤ ꯐꯤꯕꯝꯗ ꯂꯩꯔꯦꯕ꯫ ꯉꯁꯤ ꯃꯣꯏꯒꯤ ꯑꯩꯈꯣꯏꯒꯤ ꯌꯦꯡꯉꯨꯅꯦ, ꯃꯅꯤꯄꯨꯔ ꯄ꯭ꯔꯖꯥ ꯃꯤꯌꯥꯝ ꯃꯔꯛꯁꯤꯗꯒꯤ ꯃꯣꯏꯅꯕꯨ ꯈꯨꯠꯂꯥꯏ ꯄꯥꯏꯕꯁꯤꯡꯅ ꯃꯤꯌꯥꯝ ꯃꯤꯆꯝ ꯄ꯭ꯔꯖꯥꯁꯤꯕꯨ ꯐꯥꯔꯀꯥꯟꯗ ꯃꯣꯏꯅ ꯁꯥꯟꯅꯕ ꯑꯣꯏꯅ ꯂꯩꯔꯦꯕ꯫ ꯁꯤ ꯇꯧꯍꯩꯕ ꯌꯥꯕ ꯄꯨꯝꯅꯃꯛ ꯑꯅꯥꯕꯗꯨ꯫ ꯅꯔꯦꯟꯗ꯭ꯔ ꯃꯣꯗꯤꯅ ꯉꯁꯤꯗꯒꯤꯗꯤ ꯐꯣꯔꯦꯟ ꯀꯟꯇ꯭ꯔꯤ ꯑꯩꯈꯣꯏꯒꯤ ꯇꯔꯨꯛ ꯀꯣꯏꯅ ꯀꯣꯏꯕ ꯍꯧꯈ꯭ꯔꯦ꯫ ꯁꯣꯝꯗꯅ ꯀꯨꯀꯤꯅ ꯅꯥꯒꯥꯒꯤ ꯑꯩꯈꯣꯏꯒꯤ ꯃꯤꯆꯝꯀꯣ ꯐꯥꯔꯤ, ꯅꯥꯒꯥꯅ ꯀꯨꯀꯤꯒꯤ ꯐꯥꯔꯤ ꯍꯥꯏꯅ ꯁꯤ ꯇꯧꯅꯔꯤꯑꯕ꯫ ꯊꯥꯗꯣꯛꯅꯦ ꯇꯥꯏꯗꯣ ꯇꯔꯨꯛ ꯂꯩꯍꯧꯔꯤ꯫ ꯂꯩꯍꯧꯔꯤꯕ ꯇꯔꯨꯛꯇꯨꯗꯤ ꯃꯁꯤꯡ ꯊꯤꯕ ꯌꯥꯎꯔꯅꯨ ꯍꯥꯏꯕ ꯌꯥꯎꯔꯤ꯫ ꯑꯗꯨ ꯃꯣꯏꯁꯨ ꯁꯤꯔꯝꯃꯗ꯭ꯔꯥ ꯍꯥꯏꯕ ꯌꯥꯎꯔꯤꯑꯕ꯫ ꯂꯥꯟꯖꯗ꯭ꯔꯕ ꯃꯌꯥꯝꯗꯨꯅ ꯃꯣꯏꯅ ꯂꯃꯟ ꯈꯨꯝꯃꯒ ꯊꯥꯗꯣꯛ ꯊꯥꯖꯤꯟ ꯐꯥꯅꯗꯅ ꯁ꯭ꯋꯥꯏ ꯇꯧꯅꯔꯤꯁꯤꯕꯨ ꯁꯤ ꯀꯔꯤꯒꯤꯗꯃꯛꯇ ꯑꯩꯈꯣꯏ ꯚꯥꯔꯠ ꯂꯩꯉꯥꯛꯅ, ꯃꯅꯤꯄꯨꯔ ꯂꯩꯉꯥꯛꯅ ꯌꯦꯡ ꯂꯩꯕꯅꯣꯕ? ꯃꯤ ꯐꯥꯈ꯭ꯔꯦ ꯍꯥꯏꯕ ꯃꯇꯝꯗꯒꯤꯗꯤ ꯐꯥꯟ ꯊꯥꯗꯣꯛꯅꯕ ꯃꯣꯏꯅ ꯑꯩꯈꯣꯏꯒꯤ ꯏꯟꯚꯦꯁꯠꯃꯦꯟ ꯄꯣꯂꯤꯁꯤ ꯀꯩꯀꯩ ꯇꯧꯒꯗꯕꯅꯤ꯫ ꯐꯥꯔꯦ ꯄꯨꯝꯅꯃꯛꯇꯨ ꯀꯟꯅꯕ, ꯔꯦꯁꯀ꯭ꯌꯨ ꯇꯧꯅꯕ ꯚꯥꯔꯠ ꯂꯩꯉꯥꯛ ꯇꯧꯒꯗꯕꯅꯤ꯫ ꯃꯤ ꯃꯤꯁꯤꯡ ꯇꯥꯔꯦ ꯍꯥꯏꯗꯤ ꯔꯦꯁꯀ꯭ꯌꯨ ꯑꯣꯄꯔꯦꯁꯟ ꯇꯧꯕꯤꯗꯅ, ꯃꯩ ꯆꯥꯛꯏꯗꯤ ꯑꯩꯈꯣꯏ ꯃꯩ ꯀꯟꯅꯕ ꯊꯕꯛ ꯇꯧꯕꯤꯗꯅ, ꯑꯗꯨ ꯀꯔꯤꯒꯤ ꯃꯤ ꯐꯥꯈ꯭ꯔꯦ ꯍꯥꯏꯔꯒ ꯀꯔꯤꯒꯤꯅꯣꯕ? ꯑꯗꯨ ꯐꯥꯔꯤꯗꯨꯁꯨ ꯐꯥꯔꯒ ꯑꯃꯦꯔꯤꯀꯥ ꯄꯨꯈꯤ ꯅꯠꯇꯦꯕ꯫ ꯃꯅꯤꯄꯨꯔꯒꯤ ꯇꯦꯔꯤꯇꯣꯔꯤ ꯃꯅꯨꯡꯁꯤꯗꯒꯤ ꯂꯩꯕꯅꯦꯕ꯫ ꯃꯅꯤꯄꯨꯔꯒꯤ ꯏꯟꯇꯦꯂꯤꯖꯦꯟꯁ ꯀꯥꯏ ꯆꯠꯈ꯭ꯔꯒꯦ? ꯁꯦꯇꯦꯂꯥꯏꯠꯀꯤ ꯖꯨꯒꯅꯦ ꯍꯧꯖꯤꯛ꯫ ꯁꯦꯇꯦꯂꯥꯏꯠꯀꯤ ꯖꯨꯒꯅꯦꯕ, ꯀꯥꯏ ꯀꯥꯏ ꯇꯧꯔꯤ ꯂꯣꯏ ꯈꯪꯕ ꯉꯥꯛꯇꯅꯦꯕ꯫ ꯑꯗꯨꯛ ꯌꯥꯝꯅ ꯗꯤꯐꯪ ꯑꯣꯏꯅ ꯄꯥꯡꯗꯅ ꯀꯋꯥꯔꯗ ꯑꯣꯏꯅ ꯂꯩꯔꯤꯁꯤ ꯀꯔꯤꯒꯤꯗꯃꯛꯇꯅꯣꯕ? ꯃꯁꯤ ꯌꯥꯝꯅ ꯆꯨꯝꯗꯕꯅꯤ꯫ ꯆꯝꯖꯔꯕ ꯅꯥꯒꯥꯒꯤ ꯃꯤꯆꯝ ꯐꯥꯕꯤꯔꯦ, ꯀꯨꯀꯤ ꯃꯣꯏ ꯐꯥꯅꯔꯦ, ꯃꯣꯏ ꯇꯧꯅꯔꯦ꯫ ꯑꯦꯅꯤ ꯃꯐꯝ ꯑꯃ ꯃꯣꯏꯅ ꯑꯦꯝꯕꯨꯁ ꯇꯧꯕ ꯃꯇꯝ ꯇꯧꯔꯦ꯫ ꯎꯈ꯭ꯔꯨꯜ ꯀꯥꯡꯈꯣꯡ ꯆꯥꯏꯈꯠꯂꯛꯑꯦ꯫ ꯂꯝꯕꯤ ꯃꯣꯏꯅ ꯂꯝꯕꯤ ꯊꯤꯡꯉꯦ꯫ ꯂꯝꯕꯤ ꯆꯠꯄꯗꯒꯤ ꯃꯣꯏꯅ ꯁꯤ ꯒꯟ ꯄꯣꯏꯟꯠ ꯂꯧꯗꯅ ꯄꯩꯁꯥ ꯂꯧꯗꯅ ꯇꯧꯕ ꯉꯝꯗ꯭ꯔꯦ꯫ ꯀꯅꯥꯒꯤ ꯃꯃꯥꯡꯗ? ꯚꯥꯔꯠ ꯂꯩꯉꯥꯛꯀꯤ ꯃꯃꯥꯡꯗ꯫ ꯃꯣꯏ ꯀꯔꯤꯒꯤꯅꯣꯕ? ꯑꯩꯈꯣꯏꯅ ꯍꯥꯏꯈꯤꯗꯨꯗꯤ ꯄꯍꯜꯒꯥꯝꯗ ꯃꯣꯏꯒꯤ ꯀꯨꯀꯤꯒꯤ ꯑꯩꯈꯣꯏꯒꯤ ꯀꯩꯅꯣꯅ ꯄꯥꯀꯤꯁꯇꯥꯟꯗ ꯑꯩꯈꯣꯏꯒꯤ ꯁꯧꯒꯠꯄ ꯑꯩꯈꯣꯏ ꯇꯦꯔꯣꯔꯤꯁꯁꯤꯡꯗꯨꯅ ꯀꯥꯞꯇꯅ ꯈꯣꯠꯇꯅ ꯈꯔ ꯍꯥꯞꯄ ꯃꯇꯝꯗꯗꯤ ꯃꯣꯏ ꯇꯧꯗ꯭ꯔꯣ? ꯄꯥꯀꯤꯁꯇꯥꯟ ꯑꯣꯀꯨꯄꯥꯏꯠ ꯀꯥꯁꯃꯤꯔꯗ ꯂꯩꯔꯤꯕ ꯇꯦꯔꯣꯔꯤꯁ ꯃꯌꯥꯝꯒꯤ ꯀꯦꯝ ꯃꯣꯏ ꯃꯌꯥꯝꯗꯣ 22, 2ꯗꯣ ꯕꯣꯝꯕꯤꯡ ꯇꯧꯔ ꯊꯥꯗꯗ꯭ꯔꯣ? ꯃꯣꯏꯅ ꯑꯗꯨ ꯂꯩꯔꯦ, ꯑꯗꯨ ꯃꯅꯤꯄꯨꯔ ꯃꯆꯥ ꯁꯤꯕ ꯌꯥꯎꯔꯤꯗꯨꯗꯤ, ꯍꯥ? BSF ꯑꯗꯨ ꯌꯥꯎꯔꯤꯅꯦꯕꯀꯣ, ꯁꯍꯤꯗ ꯑꯣꯏꯗꯅ ꯚꯥꯔꯠꯀꯤ ꯂꯩꯔꯤꯕ꯫ ꯑꯗꯨꯃꯥꯏꯅ ꯑꯩꯈꯣꯏꯒꯤ ꯖꯅ ꯒꯅ ꯃꯅꯒ ꯅꯦꯁꯅꯦꯜ ꯁꯣꯡ ꯑꯗꯒꯤ ꯅꯦꯁꯅꯦꯜ ꯑꯦꯟꯊꯦꯝ ꯕꯟꯗꯦ ꯃꯥꯇꯔꯝ ꯃꯆꯨ ꯑꯍꯨꯝꯒꯤ ꯐꯤꯔꯥꯟ ꯃꯈꯥꯗ ꯑꯩꯈꯣꯏ ꯂꯩꯔꯤꯕꯅꯦꯕ꯫ ꯑꯗꯣ ꯁꯣꯝ ꯅꯥꯀꯟꯗ ꯇꯦꯔꯣꯔꯤꯁꯁꯤꯡꯁꯤꯅ ꯑꯣꯈꯥꯏꯗꯅ ꯃꯤꯆꯝ ꯃꯆꯥ ꯐꯥꯔꯕ ꯂꯩꯔꯤ ꯃꯇꯝꯗ ꯂꯣꯏꯅ ꯌꯦꯡꯗꯨꯅ ꯂꯩꯕ ꯉꯝꯃꯤ꯫ ꯁꯤ ꯀꯔꯤꯒꯤꯅꯣꯕ ꯁꯦ? ꯑꯗꯨꯅ ꯃꯁꯤ ꯑꯩꯈꯣꯏ ꯌꯥꯝ ꯂꯥꯜꯂꯤ꯫ ꯑꯩꯈꯣꯏꯅ ꯍꯧꯖꯤꯛ ꯇꯧꯗꯣꯏꯁꯦ, ꯑꯩꯅ ꯍꯥꯏꯁꯤꯅꯦ, ꯃꯅꯤꯄꯨꯔꯗꯅꯦ ꯏꯗꯨꯀꯦꯁꯅꯤꯁ, ꯑꯗꯒꯤ ꯍꯦꯛ ꯂꯥꯏꯔꯤꯛ ꯂꯥꯏꯁꯨ ꯍꯩꯕ, ꯑꯦꯀꯥꯗꯃꯤꯛꯁꯤꯌꯥꯟ, ꯁꯣꯁꯤꯌꯦꯜ ꯁꯥꯏꯟꯇꯤꯁ, ꯃꯔꯩꯕꯥꯛ ꯅꯤꯡꯕ, ꯇꯨꯝꯕ ꯆꯥꯕ ꯈꯪꯗꯅ ꯂꯩꯔꯤꯕ ꯃꯌꯥꯝ ꯄꯨꯝꯅꯃꯛ ꯂꯩꯕ ꯃꯔꯩꯕꯥꯛ ꯏꯄꯥꯝ ꯈꯥꯝꯕꯤ, ꯃꯩꯍꯧ ꯈꯥꯝꯕꯤ, ꯃꯩꯀꯦꯜꯂꯣ, ꯏꯗꯨ ꯅꯤꯡꯊꯧ ꯌꯥꯎꯔꯤꯕ꯭ꯔꯥ ꯍꯥꯏꯕꯗꯣ, ꯏꯗꯨ ꯅꯤꯡꯊꯧꯁꯤꯡ ꯊꯣꯛꯂꯛꯇ꯭ꯔꯦꯕ꯫ ꯏꯗꯨ ꯅꯤꯡꯊꯧ ꯊꯣꯛꯂꯛꯇ꯭ꯔꯦꯕ ꯍꯧꯖꯤꯛꯁꯦ꯫ ꯚꯥꯔꯠ ꯂꯩꯉꯥꯛꯅ ꯁꯥꯟꯅꯕꯗ ꯌꯦꯡꯉꯦꯕ꯫ ꯃꯅꯤꯄꯨꯔꯗꯤ ꯀꯔꯤꯅꯣ? ꯚꯥꯔꯠꯀꯤ ꯀꯦꯞꯇꯤꯚ ꯃꯥꯔꯀꯦꯠ, ꯂꯂꯣꯟꯕ ꯀꯩꯊꯦꯜ꯫ ꯃꯣꯏꯗ ꯄꯨꯁꯤꯜꯂꯒꯗꯤ ꯑꯩꯈꯣꯏ ꯆꯥꯗ꯭ꯔꯦ꯫ ꯂꯣꯏ ꯃꯥꯡꯉꯦ ꯑꯩꯈꯣꯏꯒꯤ꯫ ꯏꯟꯗꯤꯖꯤꯅꯁ ꯑꯩꯈꯣꯏꯒꯤ ꯎ ꯄꯥꯝꯕꯤ ꯃꯉꯥꯗ ꯍꯥꯏꯌꯨ ꯉꯝꯃꯔꯣꯏ꯫ ꯏꯟꯗꯤꯖꯤꯅꯁ ꯉꯥ ꯃꯈꯜ ꯃꯉꯥꯗ ꯍꯥꯏꯌꯨ ꯉꯝꯃꯔꯣꯏ꯫ ꯑꯗꯨ ꯏꯟꯗꯤꯖꯤꯅꯁ ꯄꯤꯄꯜ ꯐꯥꯎ ꯃꯨꯠꯂꯦ꯫ ꯏꯟꯗꯤꯖꯤꯅꯁ ꯄꯤꯄꯜꯁꯤ ꯃꯨꯠꯂꯕ ꯑꯁꯣꯝꯗꯒꯤ ꯏꯂꯤꯒꯦꯜ ꯏꯃꯤꯒ꯭ꯔꯦꯟ ꯃꯌꯥꯝ ꯑꯃ ꯊꯣꯝꯖꯤꯟꯗꯅ ꯂꯩꯔꯁꯤꯐꯥꯎꯗ ꯀꯩꯗꯧ ꯂꯩꯔꯤꯁꯦ ꯑꯩꯈꯣꯏ ꯃꯌꯥꯝ ꯑꯃ? ꯑꯗꯨꯅ ꯃꯁꯤ ꯍꯧꯖꯤꯛ ꯑꯩꯈꯣꯏꯒꯤ ꯂꯩꯉꯥꯛꯁꯦ ꯑꯩꯈꯣꯏꯅ ꯋꯥꯔꯧꯗꯕ ꯉꯝꯗꯦꯕ꯫ ꯃꯃꯤꯡꯗꯤ ꯑꯩꯈꯣꯏꯒꯤ ꯂꯩꯉꯥꯛ ꯑꯩꯈꯣꯏꯒꯤ ꯂꯩꯕ ꯀꯔꯤꯒꯤꯅꯣꯕ? ꯍꯧꯖꯤꯛ ꯑꯣꯏꯔꯤꯕ ꯐꯤꯕꯝꯁꯤꯗꯗꯤ ꯑꯩ ꯍꯥꯏꯖꯕꯗꯣ, ꯌꯨꯅꯤꯐꯥꯏꯗ ꯀꯃꯥꯟꯁꯤ ꯑꯩ ꯍꯥꯏ, ꯆꯤꯐ ꯃꯤꯅꯤꯁꯇꯔꯅ ꯄꯥꯏ ꯍꯥꯏ ꯃꯆꯥ ꯑꯃ ꯎꯔꯝꯗ꯭ꯔꯁꯨ, ꯌꯨꯅꯤꯐꯥꯏꯗ ꯀꯃꯥꯟ ꯃꯥꯅ ꯄꯥꯏꯕ ꯇꯥꯔꯒꯗꯤ, ꯑꯩꯈꯣꯏ ꯇꯧ ꯇꯥꯔꯒꯗꯤ, ꯀꯛꯈꯥꯏꯔꯤꯕ ꯆꯤꯡꯗ ꯂꯩꯔꯤꯕ ꯈꯣꯠꯂꯤꯕ ꯇꯛꯈꯥꯏꯔꯤꯕ ꯃꯌꯥꯝ ꯄꯨꯝꯅꯃꯛꯁꯦ ꯃꯣꯏ ꯑꯃꯨꯛꯇ ꯃꯤꯂꯤꯇꯔꯤ ꯀ꯭ꯔꯦꯛꯗꯥꯎꯟ ꯇꯧꯗꯅ, ꯂꯣ ꯑꯦꯟ ꯑꯣꯔꯗꯔ ꯃꯌꯥꯝꯒꯤ ꯄꯨꯟꯁꯤ ꯉꯥꯛꯄ ꯍꯥꯏꯕꯗꯤ ꯁ꯭ꯇꯦꯠ ꯁꯕꯖꯦꯛꯅꯦ, ꯌꯨꯅꯤꯌꯟ ꯁꯕꯖꯦꯛ ꯍꯥꯏꯕ ꯂꯩꯕ, ꯃꯣꯏꯗ ꯁꯤ ꯇꯧꯖꯒꯦ ꯍꯥꯏꯅ ꯃꯣꯏ ꯈꯨꯔꯨꯝꯒꯗ꯭ꯔꯕ? ꯁꯤ ꯇꯧꯖꯒꯦ, ꯁꯤ ꯆꯥꯖꯒꯦ ꯍꯥꯏꯅ ꯃꯣꯏ ꯈꯨꯔꯨꯝꯒꯗ꯭ꯔꯕ? ꯏꯟꯗꯤꯌꯟ ꯀꯟꯁꯇꯤꯇ꯭ꯌꯨꯁꯟꯅ ꯄꯤꯔꯤꯕ, ꯂꯩꯉꯥꯛ ꯄꯤꯔꯤꯕ ꯃꯥꯒꯤ ꯃꯊꯧ ꯃꯉꯝꯗꯣ ꯆꯞ ꯆꯥꯅ ꯈꯪꯒꯗꯕꯅꯦꯕ꯫ ꯈꯪꯗ꯭ꯔꯒ ꯑꯥꯏꯟ ꯈꯪꯕꯗ ꯄꯥꯍꯜꯂꯣ, ꯁꯤꯅꯤ ꯁꯤꯅꯤꯅ ꯇꯥꯛꯑꯣꯕ꯫ ꯇ꯭ꯔꯥꯐꯤꯛ ꯄꯨꯂꯤꯁ ꯍꯪꯉꯤꯗꯅ, ꯁꯤꯗꯒꯤ ꯃꯣꯏꯔꯥꯡ ꯆꯠꯄ ꯀꯌꯥꯝ ꯆꯠꯂꯤꯒꯦ, ꯀꯤꯂꯣꯃꯤꯇꯔ ꯀꯌꯥꯅꯣ ꯍꯪꯉꯤꯗꯅ꯫ ꯑꯗꯨꯃꯥꯏꯅ ꯂꯣ ꯈꯪꯕ ꯃꯌꯥꯝ ꯑꯃ ꯄꯥꯍꯜꯂꯒ, ꯁꯪꯕꯤꯙꯥꯟꯗ ꯄꯥꯍꯜꯂꯒ ꯇꯧꯋꯣꯕ, ꯃꯔꯝ ꯂꯩꯅꯕ꯫ ꯑꯗꯨꯒ ꯑꯩꯈꯣꯏ ꯍꯧꯖꯤꯛ ꯂꯣꯏ ꯋꯥꯔꯦ꯫ ꯃꯣꯏꯒꯤ ꯃꯃꯥꯡꯗ ꯃꯤꯆꯝꯁꯤ ꯃꯣꯏ ꯐꯥꯔꯒ ꯃꯣꯏꯅ ꯁꯤꯗ ꯑꯁ ꯍꯣꯁꯇꯦꯖ ꯑꯣꯏꯅ ꯊꯝꯃꯦꯌꯦ, ꯃꯉꯥ ꯊꯥꯗꯣꯔꯛꯇꯦ, ꯇꯔꯨꯛ ꯊꯥꯗꯣꯔꯛꯇ꯭ꯔꯤꯌꯦ, ꯑꯅꯤ ꯊꯥꯗꯣꯔꯛꯑꯦꯌꯦ꯫ ꯑꯗꯒꯤ ꯅꯨꯄꯤ ꯑꯩꯈꯣꯏꯒꯤ ꯀꯩꯅꯣꯒꯤ, ꯑꯩꯈꯣꯏꯒꯤ ꯇꯥꯡꯈꯨꯜ ꯅꯨꯄꯤꯁꯤꯡꯗꯨꯒꯤ ꯃꯥꯅ ꯊꯥꯗꯣꯔꯛꯄꯗ ꯌꯥꯝ ꯅꯨꯡꯉꯥꯏꯇꯦꯕ ꯇꯥꯕꯗ꯫ ꯍꯦꯛ ꯇꯧꯕ ꯃꯣꯏ ꯕꯁꯇ ꯀꯨꯝꯊꯔꯦ, ꯅꯨꯄꯥꯅ ꯇꯣꯉꯥꯟꯅ ꯄꯨꯔꯦ, ꯃꯣꯏꯅ ꯇꯣꯉꯥꯟꯅ ꯄꯨꯔꯦ, ꯃꯃꯤꯠ ꯄꯨꯜꯂꯦ, ꯍꯥ, ꯕ꯭ꯂꯥꯏꯟ ꯐꯣꯜꯗ ꯇꯧꯔꯦ, ꯁ꯭ꯀꯨꯜ ꯑꯃꯗ ꯊꯝꯃꯦ꯫ ꯅꯨꯡꯉꯥꯏꯇꯦꯕ ꯍꯥꯏꯁꯤꯀꯣ, ꯊꯥꯗꯣꯔꯛꯏꯅꯦ ꯍꯥꯏꯁꯦ꯫ ꯑꯗꯨ ꯃꯣꯏ ꯌꯦꯛꯅꯕ꯭ꯔꯕ ꯑꯩꯁꯦ? ꯃꯣꯏ ꯌꯦꯛꯅꯕ꯭ꯔꯕ ꯑꯩ ꯍꯥꯏꯁꯦ? ꯑꯗꯨ ꯂꯝꯁꯤꯗ ꯑꯗꯨꯒꯤ ꯍꯥꯏꯕ ꯂꯝꯁꯤꯗ ꯑꯗꯨ ꯃꯩꯇꯩꯒꯤ ꯂꯝꯅꯦ ꯍꯥꯏꯕ ꯂꯩꯕ꯭ꯔꯥ ꯃꯅꯤꯄꯨꯔꯗ? ꯍꯥ? ꯅꯥꯒꯥꯒꯤ ꯂꯝꯅꯦ ꯍꯥꯏꯕ ꯂꯩꯕ꯭ꯔꯥ? ꯀꯨꯀꯤꯒꯤ ꯂꯝꯅꯦ, ꯃꯩꯇꯩ ꯄꯥꯉꯜ ꯂꯝ ꯍꯥꯏꯕ ꯂꯩꯕ꯭ꯔꯥ? ꯄꯨꯝꯅꯃꯛ ꯑꯃ ꯑꯩꯈꯣꯏ ꯑꯃꯠꯇ ꯅꯠꯇ꯭ꯔꯕ? ꯁꯨꯃꯥꯏꯅ ꯇꯧꯗꯅ ꯑꯩꯈꯣꯏꯒꯤ ꯃꯅꯤꯄꯨꯔ ꯁꯨꯃꯥꯏꯅ ꯃꯆꯦꯠ ꯃꯆꯦꯠ ꯊꯨꯒꯥꯏꯅꯕ ꯑꯩꯈꯣꯏꯒꯤ ꯇꯦꯔꯣꯔꯤꯁ ꯑꯐꯣꯡ ꯃꯌꯥꯝꯁꯤꯡꯅ ꯑꯩꯈꯣꯏꯅ ꯊꯕꯛ ꯇꯧꯔꯕ ꯐꯥꯎꯗ ꯑꯩꯈꯣꯏꯒꯤ ꯚꯥꯔꯠ ꯂꯩꯉꯥꯛꯅ ꯄꯨꯟꯅ ꯌꯦꯡꯅ ꯂꯩꯕ ꯉꯝꯕ꯫ ꯉꯁꯤꯐꯥꯎꯗ ꯑꯩꯈꯣꯏ ꯅꯔꯦꯟꯗ꯭ꯔ ꯃꯣꯗꯤꯅ ꯕꯦꯇꯤ ꯕꯆꯥꯎ ꯕꯦꯇꯤ ꯄꯔꯥꯎ ꯍꯥꯏꯗꯣ ꯑꯩꯈꯣꯏ ꯌꯥꯎꯗ꯭ꯔꯦ꯫ ꯋꯨꯃꯦꯟ ꯏꯝꯄꯥꯋꯔꯃꯦꯟ ꯀꯥꯏꯅ ꯑꯩꯈꯣꯏ ꯌꯥꯎꯕ꯭ꯔꯣ? ꯃꯃꯥꯡꯗ ꯅꯠꯇ꯭ꯔꯣ ꯅꯨꯄꯤ ꯑꯉꯥꯡ ꯃꯌꯥꯝ ꯑꯃ ꯀꯥꯞꯇꯅ ꯍꯥꯠꯇꯅ ꯇꯥꯊꯤ ꯇꯥꯊꯤꯅ ꯍꯥꯠꯇꯅ ꯇꯧꯔꯤꯕ ꯃꯌꯥꯝ ꯄꯨꯝꯅꯃꯛꯇꯣ? ꯑꯗꯣ ꯅꯔꯦꯟꯗ꯭ꯔ ꯃꯣꯗꯤꯅ ꯉꯁꯤ ꯀꯔꯤ ꯋꯥ ꯍꯥꯏꯒꯦꯕ? ꯃꯃꯤꯡꯗꯒꯤ ꯑꯩꯈꯣꯏꯅ ꯂꯩꯉꯥꯛ ꯄꯥꯏꯗꯅ ꯑꯩꯈꯣꯏ ꯂꯩꯔꯤꯕ ꯑꯩꯈꯣꯏꯁꯤ ꯌꯥꯗ꯭ꯔꯦ꯫ ꯑꯩꯈꯣꯏꯁꯨ ꯆꯍꯤ 46 ꯑꯩꯈꯣꯏꯁꯦ, ꯑꯩꯈꯣꯏꯒꯤ ꯈꯕꯔ ꯇꯧꯗꯅꯀꯣ, ꯖꯔꯅꯦꯂꯤꯖꯝ ꯐꯤꯜꯗ ꯑꯩꯈꯣꯏ ꯇꯥꯜꯂꯛꯑꯦꯕ꯫ ꯂꯩꯉꯥꯛ ꯂꯣꯏ ꯀꯌꯥ ꯑꯃ ꯈꯪꯗꯅ ꯑꯩꯈꯣꯏꯅ ꯑꯜꯇ꯭ꯔꯥꯁꯥꯎꯟ ꯂꯧꯗꯅ, MRI ꯂꯧꯗꯅ ꯈꯪꯉꯝꯅꯦ, ꯃꯣꯏꯒ ꯈꯪꯉꯝꯅꯦꯕ꯫ ꯁꯤ ꯃꯌꯥꯝꯅꯦꯕ ꯍꯧꯖꯤꯛ ꯐꯥꯎꯕ ꯂꯣꯏꯅ ꯃꯃꯥꯡꯉꯦ꯫ ꯑꯩꯈꯣꯏꯅ ꯅꯣꯡꯃ ꯍꯥꯏꯈꯤꯕꯗꯨꯅꯦ ꯑꯩꯁꯦ꯫ ꯏꯟꯗꯤꯖꯤꯅꯁ ꯄꯤꯄꯜ ꯐꯥꯎꯗꯤ ꯑꯩꯈꯣꯏꯒꯤ ꯏꯟꯗꯤꯖꯤꯅꯁ ꯄꯤꯄꯜꯅꯤ ꯅꯠꯇꯦ ꯍꯥꯏꯕ, ꯑꯁꯣꯝꯗꯒꯤꯗꯤ ꯃꯌꯥꯟꯃꯥꯔꯗ ꯆꯪꯉꯒ ꯁꯤꯗ ꯂꯩꯔꯦ ꯍꯥꯏꯕ꯫ ꯍꯥ? ꯐꯖꯅ ꯇꯥꯛꯑꯕ, ꯁꯤꯅꯤ, ꯁꯤꯅꯤ, ꯃꯥꯅ ꯑꯥꯏꯗꯦꯟꯇꯤꯇꯤ ꯑꯃ ꯁꯤꯅꯤ, ꯁꯤꯅꯤ ꯇꯥꯛꯑꯕ꯫ ꯑꯗꯨ ꯐꯥꯎꯗ ꯑꯩꯈꯣꯏ ꯆꯨꯝꯊꯣꯛꯄ ꯉꯝꯗꯦꯕ꯫ ꯂꯣꯏꯔꯦ, ꯄꯨꯡꯂꯣꯏ ꯂꯣꯏꯔꯦꯕ ꯑꯩꯗꯤ꯫ ꯆꯥꯛ ꯆꯥꯔꯝꯗꯥꯏ ꯈꯟꯗꯣꯛꯏꯅꯦ, ꯐꯠꯇꯕ ꯐꯝꯉꯥꯟ ꯅꯨꯡꯉꯥꯟ ꯈꯜꯂꯤꯅꯦ, ꯑꯐꯕ ꯐꯤ ꯁꯦꯠꯀꯦ ꯍꯥꯏꯅꯦ, ꯑꯐꯕ ꯂꯝꯕꯤ ꯆꯠꯀꯦ ꯍꯥꯏꯅꯦ꯫ ꯑꯗꯣ ꯂꯩꯕꯥꯛ ꯊꯨꯒꯥꯏꯅ ꯑꯐꯕ ꯌꯦꯡꯅꯕ ꯂꯩꯔꯦ꯫ ꯁꯤ ꯃꯉꯥꯅ ꯇꯧꯁꯦ ꯍꯥꯏꯕ ꯈꯪꯕ ꯑꯩꯈꯣꯏ ꯉꯝꯗꯦꯕ꯫ ꯀꯥꯟꯗꯕ ꯆꯤꯡ ꯀꯣꯛꯊꯣꯛꯄ ꯂꯣꯏꯔꯒ, ꯃꯄꯥ ꯂꯣꯏꯔꯒ ꯄꯣꯄꯤ ꯄꯥꯝꯕꯤ ꯊꯥꯒꯠꯂꯛꯄꯀꯣ, ꯁꯦꯇꯦꯂꯥꯏꯠꯀꯤ ꯆꯨꯡꯆꯤꯜ ꯈꯪ ꯈꯪ ꯂꯩꯔꯛꯄ, ꯁꯣꯁꯤꯌꯦꯜ ꯃꯤꯒꯤ ꯄꯨꯔꯥ ꯃꯤꯒꯤ ꯀꯩꯅꯣ, ꯎꯃꯪ ꯀꯣꯛꯊꯣꯔꯛꯄ ꯃꯌꯥꯝ ꯂꯩꯔꯛꯄ, ꯂꯝꯕꯤ ꯃꯣꯏ ꯃꯥꯡ ꯊꯤꯡꯕ, ꯑꯩꯈꯣꯏ ꯆꯪꯍꯟꯕ ꯉꯝꯗꯕ ꯃꯣꯏ ꯂꯩꯅ ꯑꯩꯈꯣꯏ ꯂꯩꯕ꯫ ꯑꯗꯨꯅ ꯍꯧꯖꯤꯛ ꯑꯩꯈꯣꯏꯅ ꯍꯧꯖꯤꯛꯁꯦ ꯌꯦꯡꯉꯨ, ꯃꯅꯤꯄꯨꯔꯗ 2023ꯗꯒꯤ ꯑꯩꯈꯣꯏ ꯃꯦ 3ꯗ ꯊꯣꯛꯈꯤꯕ ꯂꯥꯟ ꯑꯩꯈꯣꯏꯒꯤꯗꯨꯕꯨ ꯀꯅꯥꯅ ꯑꯩꯈꯣꯏ ꯀꯟꯈꯤꯒꯦꯕ? ꯑꯩꯈꯣꯏ ꯈꯨꯟ ꯉꯥꯛꯄꯁꯤ ꯅꯠꯇ꯭ꯔꯣ? ꯍꯥ? ꯑꯔꯥꯝꯕꯥꯏ ꯇꯦꯡꯒꯣꯜ ꯅꯠꯇ꯭ꯔꯣ? ꯈꯨꯟ ꯉꯥꯛꯄꯁꯤ ꯑꯩꯈꯣꯏ ꯊꯣꯛꯏ ꯅꯠꯇ꯭ꯔꯣꯕ ꯍꯥꯏꯁꯦ? ꯃꯔꯩꯕꯥꯛ ꯀꯟꯅꯕ ꯅꯠꯇ꯭ꯔꯣ ꯑꯩꯈꯣꯏ ꯅꯣꯡꯃꯩ ꯂꯥꯛꯏ ꯃꯌꯥꯝꯗꯣ? ꯑꯗꯨꯅ ꯁꯦꯀ꯭ꯌꯨꯔꯤꯇꯤ ꯐꯣꯔꯁ ꯁꯤꯈꯤꯕꯒ ꯑꯔꯥꯝꯕꯥꯏ ꯇꯦꯡꯒꯣꯜꯒꯤ, ꯑꯗꯩ ꯈꯨꯟ ꯉꯥꯛꯄ ꯁꯤꯕ ꯀꯅꯥ ꯌꯥꯝꯒꯦ? ꯏꯃꯥ ꯏꯕꯦꯟꯒꯤ ꯅꯠꯇ꯭ꯔꯣ? ꯏꯃꯥ ꯏꯕꯦꯟꯒꯤ ꯈꯣꯡꯖꯦꯜ ꯃꯁꯤꯗ ꯂꯥꯡꯗꯅ ꯇꯧꯗꯅ ꯀꯟꯈꯤ ꯅꯠꯇ꯭ꯔꯕ? ꯑꯗꯨ ꯃꯇꯝꯗ ꯀꯅꯥ ꯀꯅꯥ ꯌꯥꯎꯈꯤꯒꯦꯕ? ꯑꯩꯈꯣꯏꯒꯤ ꯏꯆꯥ ꯁꯤꯗꯦ, ꯑꯩꯈꯣꯏ ꯂꯣꯏꯅꯕꯤ ꯁꯤꯗꯦ, ꯑꯩꯈꯣꯏ ꯏꯃꯥ ꯏꯄꯥ ꯌꯥꯎꯗꯦ, ꯑꯩꯈꯣꯏ ꯌꯨꯝ ꯃꯩ ꯆꯥꯛ ꯇꯦꯔꯒ ꯂꯣꯏꯅꯃꯛ ꯑꯩꯈꯣꯏ ꯃꯣꯏꯅ ꯇꯨꯃꯤꯟ ꯇꯨꯃꯤꯟ ꯑꯩꯈꯣꯏ ꯂꯩꯈꯤꯕ ꯅꯠꯇ꯭ꯔꯣ? ꯑꯣꯀꯦ꯫ ꯑꯗꯨꯅ ꯑꯩꯈꯣꯏ ꯃꯌꯥꯝ ꯗꯤꯁꯌꯨꯅꯤꯇꯤ ꯑꯣꯏꯔꯦ, ꯑꯩꯈꯣꯏ ꯇꯤꯟꯅꯕ ꯌꯥꯗ꯭ꯔꯦ ꯍꯥꯏꯕꯁꯦ ꯚꯥꯔꯠ ꯂꯩꯉꯥꯛꯅ ꯈꯪꯉꯦꯕ꯫ ꯃꯅꯤꯄꯨꯔꯗ ꯂꯩꯔꯤꯕ ꯂꯥꯜꯍꯧꯕꯁꯤꯡ ꯑꯁꯤꯁꯤꯗꯅꯦ ꯐꯖꯅ ꯅꯤꯡꯇꯝ ꯂꯥꯜꯍꯧ ꯍꯧꯈꯤ ꯇꯥꯔꯒꯗꯤ ꯊꯥ ꯃꯈꯥꯏ ꯑꯃ ꯃꯣꯏ ꯐꯪꯒꯦꯅ ꯈꯜꯂꯦꯕ꯫ ꯅꯤꯡꯇꯝ ꯐꯪꯒꯦꯅ ꯈꯪꯉꯦ, ꯃꯔꯖ ꯇꯧꯒꯦꯅ ꯈꯪꯉꯦꯕ꯫ ꯑꯗꯣ ꯃꯅꯤꯄꯨꯔꯁꯤꯗꯤ ꯑꯍꯨꯝ ꯊꯣꯛ ꯊꯨꯒꯥꯏꯒꯦ ꯃꯣꯏꯁꯤꯗꯤ꯫ ꯃꯩꯇꯩꯒꯤ ꯑꯃ ꯊꯨꯒꯥꯏꯒꯦ, ꯑꯗꯒꯤ ꯀꯨꯀꯤꯒꯤ ꯑꯃ ꯊꯨꯒꯥꯏꯒꯦ, ꯅꯥꯒꯥꯒꯤ ꯑꯃ ꯊꯨꯒꯥꯏꯒꯦ꯫ ꯑꯗ ꯍꯟꯗꯛꯀꯤ ꯑꯩꯈꯣꯏ ꯗꯤꯄꯨꯇꯤ ꯆꯤꯐ ꯃꯤꯅꯤꯁꯇꯔ ꯑꯅꯤ ꯍꯥꯞꯄꯤꯒꯁꯤꯗꯤ ꯅꯥꯒꯥꯒꯤ ꯑꯃꯅ ꯃꯤꯅꯤꯁꯇꯔ ꯑꯃ ꯑꯣꯏꯍꯜꯂꯒꯦ, ꯑꯃꯅ ꯀꯨꯀꯤ ꯑꯣꯏꯍꯜꯂꯒꯦ, ꯃꯩꯇꯩꯒꯤ ꯑꯃꯅ ꯑꯣꯏꯍꯜꯂꯒꯦ꯫ ꯊꯨꯒꯥꯏꯒꯦ ꯃꯣꯏ ꯈꯠꯅꯔꯀꯥꯟꯗ ꯇꯧꯒꯦ ꯍꯥꯏꯕ ꯍꯥꯏꯔꯕ ꯃꯤꯅ ꯍꯪꯅꯕ ꯋꯥꯍꯪ ꯑꯃ ꯑꯣꯏꯔꯛꯑꯦꯕ ꯑꯩꯗꯤ꯫ ꯑꯣꯀꯦ꯫ ꯑꯗꯨꯅ ꯕꯣꯗꯣꯂꯦꯟ ꯇꯦꯔꯤꯇꯣꯔꯤꯌꯦꯜ ꯀꯥꯎꯟꯁꯤꯜ ꯀꯥꯏꯅ ꯁꯦꯝꯃꯒ ꯑꯩꯈꯣꯏꯁꯦ ꯃꯆꯦꯠ ꯃꯆꯦꯠ ꯇꯥ ꯊꯨꯒꯥꯏꯔꯒꯦ ꯍꯥꯏꯕꯒꯤ ꯋꯥꯈꯜ ꯑꯃꯗ ꯂꯩꯔꯤꯑꯕꯀꯣ꯫ ꯑꯣꯀꯦ꯫ ꯁꯤ ꯌꯥꯝ ꯐꯠꯇꯦ, ꯌꯥꯝ ꯐꯠꯇꯦ꯫ ꯑꯄꯨꯟꯕ ꯏꯟꯗꯤꯌꯥꯒꯤ ꯑꯩꯈꯣꯏꯒꯤꯗꯤ ꯌꯥꯎꯔꯤꯕ, ꯑꯩ ꯍꯥꯏꯁꯤꯅꯤ, ꯕꯟꯗꯦ ꯃꯥꯇꯔꯝ, ꯖꯅꯒꯅ ꯃꯅꯒꯔꯥ, ꯍꯥ? ꯑꯩꯈꯣꯏ ꯂꯩꯕ ꯅꯠꯇ꯭ꯔꯣ? ꯁꯦꯀꯨꯂꯔꯤꯖꯝ ꯆꯠꯂꯦꯕ ꯑꯩꯈꯣꯏꯒꯤ ꯏꯟꯗꯤꯌꯥꯒꯤ ꯁꯦꯀꯨꯂꯔ ꯑꯩꯈꯣꯏꯒꯤ ꯆꯠꯄ ꯅꯠꯇ꯭ꯔꯣ? ꯍꯧꯖꯤꯛ ꯑꯩꯈꯣꯏ ꯀꯧꯕ꯭ꯔꯨ ꯆꯠꯄ ꯉꯝꯃꯤꯕ꯭ꯔꯣ? ꯀꯥ ꯉꯝꯃꯤꯕ꯭ꯔꯣ? ꯏꯄꯥ ꯏꯄꯨ ꯍꯧꯔꯛꯐꯝ ꯃꯌꯥꯝ ꯑꯃ ꯊꯥꯡꯖꯤꯡ ꯀꯥꯕ ꯉꯝꯃꯤꯕ꯭ꯔꯣ? ꯍꯥ? ꯇꯦꯔꯣꯔꯤꯁꯀꯤ ꯃꯀꯣꯟ ꯁꯥꯗꯅ ꯑꯩꯈꯣꯏ ꯆꯪ ꯉꯝꯃꯤꯕ꯭ꯔꯕ? ꯑꯗꯣ ꯃꯣꯏꯒꯤ ꯕ꯭ꯔꯖ ꯕꯤꯅꯥꯕꯣꯟꯗ ꯇꯧꯅꯦ꯫ ꯕ꯭ꯔꯖ ꯕꯤꯅꯥꯕꯣꯟꯗ ꯇꯧꯋꯣꯕ ꯁꯨꯃꯥꯏꯅ꯫ ꯕ꯭ꯔꯖ ꯕꯤꯅꯥꯕꯣꯟꯗꯣ ꯇꯦꯔꯣꯔꯤꯁꯁꯤꯡꯅ ꯆꯪꯍꯟꯗ꯭ꯔꯦꯅ ꯍꯥꯏꯌꯣꯕ꯫ ꯃꯣꯏ ꯉꯝꯒꯗ꯭ꯔꯕ? ꯍꯥ, ꯀꯥꯃꯥꯈ꯭ꯌꯥ ꯃꯟꯗꯤꯔ, ꯀꯥꯃꯥꯈ꯭ꯌꯥꯒꯤ ꯑꯗꯨ ꯇꯦꯝꯄꯜꯗꯣ꯫ ꯑꯣꯖꯥ ꯁꯣꯝꯆꯥꯏ, ꯍꯧꯖꯤꯛ ꯑꯣꯖꯥ ꯁꯣꯝꯆꯥꯏꯅ ꯊꯝꯕꯤꯔꯤꯕꯁꯤ ꯑꯗꯨꯅ ꯑꯩ ꯍꯥꯏꯖꯔꯤꯅ ꯍꯧꯖꯤꯛ ꯑꯩ ꯊꯝꯖꯅꯤꯡꯉꯤꯗꯤ, ꯃꯣꯏꯗ ꯚꯥꯔꯠ ꯂꯩꯉꯥꯛ ꯏꯆꯥꯎ ꯆꯥꯎꯅ ꯂꯩꯔꯦ, ꯃꯅꯤꯄꯨꯔ ꯂꯩꯉꯥꯛ ꯏꯆꯥꯎ ꯆꯥꯎꯅ ꯂꯩꯔꯦ, ꯃꯅꯤꯄꯨꯔꯗ ꯃꯔꯩꯕꯥꯛ ꯅꯤꯡꯕ ꯃꯌꯥꯝ ꯑꯃ ꯂꯩꯔꯦ, ꯇꯦꯔꯣꯔꯤꯁꯁꯤꯡꯁꯤꯅ ꯁꯧꯁꯥꯔꯒ ꯃꯄꯥꯡꯒꯜ ꯀꯜꯂꯒ ꯂꯩꯔꯦ꯫ ꯑꯁꯤꯐꯥꯎꯗꯕꯨꯅ ꯀꯅꯥꯃꯠꯇ ꯇꯦꯔꯣꯔꯤꯁꯁꯤꯡꯁꯦ ꯑꯩꯈꯣꯏꯒꯤ, ꯃꯣꯏ ꯑꯁꯤꯕꯨ ꯑꯥꯏ ꯂꯩꯔꯤ, ꯂꯨꯁꯨ ꯔꯣ ꯆꯠꯄ ꯂꯩꯕꯥꯛꯅꯤ ꯍꯥꯏꯕ ꯎꯠꯄ ꯉꯝꯗ꯭ꯔꯦ꯫ ꯑꯗꯨꯅꯗꯤ ꯑꯩꯈꯣꯏ ꯃꯁꯦꯟ ꯑꯃꯠꯇ ꯑꯃꯅ ꯄꯨꯟꯕ ꯑꯃ ꯑꯣꯏ꯫ ꯑꯩꯈꯣꯏ ꯆꯤꯡꯅꯕ ꯑꯐꯣꯡ ꯆꯤꯡꯅꯕ ꯈꯪꯉꯦꯀꯣ꯫ ꯂꯩꯉꯥꯛ ꯂꯩꯔꯤꯕ ꯃꯌꯥꯝ, ꯑꯩꯈꯣꯏ ꯃꯟꯇ꯭ꯔꯤ ꯃꯟꯇꯣꯟ ꯃꯌꯥꯝꯁꯤꯅꯁꯨ, ꯑꯩꯈꯣꯏ ꯃꯌꯥꯝꯁꯤꯅꯁꯨ ꯑꯩꯈꯣꯏ ꯃꯣꯏ ꯐꯖꯅ ꯉꯝꯗ꯭ꯔꯦꯀꯣ, ꯃꯣꯏ ꯍꯥꯏꯕ ꯉꯝꯖꯗ꯭ꯔꯦꯀꯣ꯫ ꯚꯥꯔꯠ ꯂꯩꯉꯥꯛꯁꯨ ꯑꯩꯈꯣꯏ ꯀꯞ ꯇꯧꯗ꯭ꯔꯦꯀꯣ, ꯑꯩꯈꯣꯏ ꯀꯃꯥꯏꯅ ꯇꯧꯗꯣꯏꯅꯣꯕ ꯑꯗꯨꯗꯤ? ꯚꯥꯔꯠꯀꯤ ꯃꯤꯈꯥꯅꯔꯒ ꯀꯦꯞꯇꯤꯚ ꯃꯥꯔꯀꯦꯠ ꯃꯣꯏꯗꯒꯤ ꯆꯥꯔ ꯂꯩꯕ ꯌꯥꯔꯣꯏꯕ꯫ ꯑꯗꯣ ꯑꯩꯈꯣꯏ ꯃꯁꯦꯟꯅꯦ, ꯑꯃꯠꯇꯅ ꯑꯩꯈꯣꯏ ꯃꯁꯦꯟ ꯍꯧꯖꯤꯛ ꯄꯨꯟꯁꯤꯟꯕ ꯇꯥꯏ, ꯏꯔꯩꯕꯥꯛ ꯀꯟꯕ ꯇꯥꯏ꯫ ꯏꯔꯩꯕꯥꯛꯀꯤ ꯍꯦꯟꯕ ꯀꯝ ꯂꯩꯇꯦꯀꯣ, ꯁꯨꯡꯂꯩ ꯂꯩꯇꯦ, ꯏꯔꯩꯕꯥꯛꯇꯤ ꯀꯝ ꯂꯩꯇꯦ꯫ ꯑꯩꯁꯨ ꯉꯁꯤ ꯂꯥꯏꯕꯛꯇ ꯅꯝꯃꯤꯁꯦ, ꯏꯃꯥ ꯂꯩꯕꯥꯛꯅ ꯑꯩ ꯅꯝꯃꯤꯁꯦ꯫ ꯁꯤꯔꯦ ꯃꯉꯣꯟꯗ, ꯆꯥꯔꯦ ꯃꯉꯣꯟꯗ, ꯏꯔꯣꯏꯔꯦ ꯃꯉꯣꯟꯗ, ꯇꯨꯝꯃꯦ ꯃꯉꯣꯟꯗ, ꯏꯃꯥꯒꯤꯗꯃꯛꯇꯅꯦꯕꯀꯣ꯫ ꯑꯩ ꯏꯃꯥ, ꯄꯂꯦꯝ ꯏꯃꯥꯅ ꯑꯩꯅ ꯃꯥꯒꯤꯗꯅꯕ ꯑꯩ ꯆꯠꯂꯤꯁꯦ, ꯅꯨꯡꯁꯤꯗꯅ꯫ ꯑꯁꯨꯝꯕ ꯑꯩꯈꯣꯏꯒꯤ ꯃꯌꯥꯝꯁꯤꯅ ꯑꯩꯈꯣꯏꯒꯤ ꯃꯃꯥ ꯂꯩꯕꯥꯛꯁꯤꯕꯨ ꯈꯪ ꯉꯝꯗ꯭ꯔꯦꯕ꯫ ꯑꯗꯨꯅ ꯍꯧꯖꯤꯛꯁꯦ ꯃꯅꯤꯄꯨꯔ ꯂꯩꯉꯥꯛꯀꯤ ꯑꯁꯣꯏꯕ ꯆꯨꯝꯊꯣꯛ ꯇꯥꯏ꯫ ꯃꯣꯏꯒꯤ ꯃꯃꯥꯡꯗ ꯍꯣꯁꯇꯦꯖ ꯑꯣꯏꯔꯝꯃꯤ ꯃꯤꯆꯝ ꯐꯥꯕ, ꯍꯥ? ꯑꯦꯛꯁꯆꯦꯟꯖ ꯁꯤꯟꯅꯍꯟꯕ ꯀꯔꯤꯒꯤꯅꯣ? ꯚꯥꯔꯠ ꯂꯩꯉꯥꯛꯅ ꯃꯣꯏ ꯀꯩ ꯌꯦꯡꯉꯤ ꯀꯔꯤꯒꯤꯅꯣ? ꯃꯁꯤ ꯏꯟꯗꯤꯌꯥꯒꯤ ꯀꯩꯅꯣꯗ, ꯃꯁꯤ ꯒꯨꯖꯔꯥꯠ ꯊꯣꯛꯄ꯭ꯔꯥ? ꯍꯥ? ꯃꯙ꯭ꯌ ꯄ꯭ꯔꯗꯦꯁ ꯊꯣꯛꯄ꯭ꯔꯥ? ꯗꯤꯜꯂꯤꯗ ꯊꯣꯛꯄ꯭ꯔꯥ? ꯃꯅꯤꯄꯨꯔꯗꯤ ꯚꯥꯔꯠꯀꯤ ꯁꯤꯇꯤꯖꯟ ꯅꯠꯇ꯭ꯔꯕ꯭ꯔꯣ? ꯑꯩꯈꯣꯏꯗꯤ ꯍꯥꯏꯗꯤ ꯑꯩꯈꯣꯏ ꯃꯁꯦꯟ ꯑꯃꯠꯇ ꯑꯩꯈꯣꯏ ꯄꯨꯟꯕ ꯆꯪꯉꯤ, ꯑꯗꯨꯒ ꯃꯅꯤꯄꯨꯔ ꯂꯩꯉꯥꯛꯇꯨ ꯑꯣꯏꯔꯤꯕ ꯃꯌꯥꯝ ꯄꯨꯝꯅꯃꯛꯁꯦ ꯃꯁꯤꯒꯤꯅꯦ ꯆꯨꯝꯊꯣꯛꯄ ꯇꯥꯏ ꯑꯩꯈꯣꯏꯅ꯫ ꯂꯩꯕꯥꯛ ꯅꯤꯡꯕ ꯆꯨꯝꯊꯣꯛꯄ ꯇꯥꯏꯌꯦꯕ꯫ ꯑꯣꯀꯦ꯫ ꯚꯣꯠ ꯍꯧꯖꯤꯛ ꯚꯣꯠ ꯌꯧꯔꯛꯑꯅꯤ, ꯚꯣꯠ ꯌꯧꯔꯛꯑꯅꯤꯀꯣ꯫ ꯑꯣꯀꯦ꯫ ꯖꯤꯄꯦꯗ ꯀꯥꯞꯄꯛꯑꯅꯤ, ꯂꯨꯄꯥ 10,000, 10,000, 20,000 ꯀꯥꯞꯄꯛꯑꯅꯤꯀꯣ꯫ ꯍꯧꯔꯛꯑꯅꯤꯀꯣ꯫ ꯑꯩꯈꯣꯏ ꯂꯣꯏ ꯊꯨꯈ꯭ꯔꯒꯅꯤꯀꯣ꯫ ꯃꯣꯕꯥꯏꯜ ꯂꯩꯕꯤꯅꯤ, ꯗ꯭ꯔꯒ ꯄꯤꯖꯅꯤ, ꯃꯧ ꯅꯍꯥ 20 ꯆꯥꯛ ꯆꯥꯅꯕꯗ ꯂꯨꯄꯥ ꯂꯥꯈ 1 ꯄꯤ ꯍꯥꯏꯅꯤ꯫ ꯀꯣ, ꯑꯩꯈꯣꯏ ꯍꯧꯖꯤꯛ ꯂꯣꯏꯅꯤ, ꯑꯩꯈꯣꯏ ꯌꯦꯡꯅꯦꯕ꯫ ꯑꯗꯨꯅ ꯑꯩꯈꯣꯏ ꯀꯞꯈꯤꯅꯤ, ꯃꯤꯠꯀꯤ ꯄꯤ ꯑꯩꯈꯣꯏ ꯀꯪꯈꯤꯔꯣꯏ꯫ ꯑꯗꯨꯅ ꯑꯩꯈꯣꯏꯅ ꯏꯔꯩꯕꯥꯛ ꯅꯨꯡꯁꯤ, ꯏꯔꯩꯕꯥꯛ ꯃꯁꯛ ꯈꯪꯉꯕ, ꯑꯦꯁ ꯑꯦ ꯍ꯭ꯌꯨꯃꯦꯟ ꯍꯥꯏꯕꯁꯤ ꯀꯔꯤꯅꯣ? ꯃꯅꯤꯄꯨꯔ ꯀꯔꯤꯅꯣ? ꯃꯅꯤꯄꯨꯔ ꯄꯨꯋꯥꯔꯤ ꯃꯁꯛ ꯈꯪꯉꯒ ꯇꯧꯕꯁꯦ, ꯃꯅꯤꯄꯨꯔ ꯊꯨꯒꯥꯏꯅꯕ ꯀꯅꯥꯅꯣ ꯈꯪꯉꯒ ꯋꯥꯊꯣꯛꯇꯨꯗꯅꯤ ꯃꯅꯤꯄꯨꯔ ꯑꯩꯈꯣꯏꯅ ꯀꯟꯗꯣꯔꯤꯁꯦ꯫ ꯏꯔꯩꯕꯥꯛꯇꯤ ꯑꯩꯈꯣꯏꯅ ꯉꯥꯛꯀꯗꯕꯅꯤ ꯑꯗꯣ꯫ ꯄꯥꯊꯧ ꯍꯤꯔꯥꯆꯟꯗ꯭ꯔ ꯀꯥꯏ ꯆꯠꯈ꯭ꯔꯦ? ꯕꯤ ꯇꯤꯀꯦꯟꯗ꯭ꯔ ꯀꯥꯏ ꯆꯠꯈ꯭ꯔꯦ? ꯄꯥꯎꯅꯥ ꯕ꯭ꯔꯖꯕꯥꯁꯤ ꯀꯥꯏ ꯆꯠꯈ꯭ꯔꯦ? ꯍꯥ? ꯃꯣꯏ ꯃꯌꯥꯝꯗꯨ ꯀꯥꯏ ꯆꯠꯈ꯭ꯔꯒꯦꯕ? ꯃꯣꯏꯒꯤ ꯑꯗꯨꯗꯤ ꯃꯇꯝꯗꯨꯗ ꯃꯣꯏꯗꯤ ꯅꯣꯡꯃꯩꯁꯨ ꯀꯥꯞꯄ ꯅꯠꯇꯦ, ꯃꯤꯁꯥꯏꯜꯁꯨ ꯂꯩꯕ ꯅꯠꯇꯦ, ꯕꯣꯝ ꯇꯣꯞꯁꯨ ꯂꯩꯕ ꯅꯠꯇꯦ, ꯁꯒꯣꯜꯗꯅ ꯑꯔꯥꯟꯕ ꯑꯥꯏꯇꯦꯝꯗꯅ, ꯍꯥ, ꯄꯣꯅꯤ ꯁꯒꯣꯜꯗ ꯇꯧꯔ ꯃꯩꯔꯩꯕꯥꯛ ꯀꯜꯂꯝꯃꯤꯅꯦ꯫ ꯑꯗꯨꯅ ꯑꯩꯈꯣꯏꯒꯤ ꯍꯧꯖꯤꯛ ꯃꯇꯝꯁꯤꯗ ꯑꯩꯈꯣꯏ ꯃꯩꯔꯩꯕꯥꯛ ꯅꯨꯡꯁꯤꯕꯗꯤ ꯑꯝꯇ ꯌꯥꯎꯗ꯭ꯔꯦꯕ꯫ ꯑꯗꯨꯅ ꯍꯧꯖꯤꯛ ꯚꯥꯔꯠ ꯂꯩꯉꯥꯛꯅ ꯇꯧꯔꯤꯕ ꯑꯩꯈꯣꯏꯒꯤ ꯑꯈꯥꯕ ꯃꯤꯠꯌꯦꯡꯁꯦ ꯆꯞ ꯆꯥꯅ ꯑꯩꯈꯣꯏ ꯃꯁꯤ ꯆꯨꯝꯊꯣꯛꯍꯟꯕ ꯇꯥꯕꯅꯤ꯫ ꯑꯗꯨ ꯃꯅꯤꯄꯨꯔ ꯃꯤꯌꯥꯝꯅꯁꯨ ꯑꯩꯈꯣꯏꯅ ꯇꯧꯕ ꯇꯥꯕꯅꯤ꯫ ꯍꯧꯖꯤꯛ ꯑꯩꯈꯣꯏꯒꯤ ꯏꯃꯥꯒꯤ ꯃꯩꯔꯥꯒꯤ ꯑꯩꯈꯣꯏ ꯏꯆꯥ ꯏꯕꯦꯝꯃ ꯁꯨꯖꯥꯇꯥ ꯍꯣꯏ ꯑꯥꯗ, ꯖꯟꯇꯔ ꯃꯟꯇꯔꯗ ꯃꯥ ꯅꯍꯥꯟ ꯇꯧꯏꯅꯦ꯫ ꯐꯖꯅ ꯍꯥꯏꯅ ꯃꯥ ꯍꯤꯟꯗꯤꯗ ꯃꯥꯅ꯫ ꯐꯖꯅ ꯍꯥꯏꯌꯦ ꯃꯥꯅ, ꯃꯌꯥꯝ ꯍꯥꯏꯌꯦꯕ꯫ ꯇꯥꯗꯤꯌꯦ ꯑꯗꯨ, ꯇꯥꯗꯤꯌꯦ꯫ ꯇꯥꯗꯦꯕ ꯑꯗꯣ꯫ ꯗꯤꯜꯂꯤꯗꯒꯤ ꯅꯨꯄꯤ ꯑꯃ ꯀꯞꯄꯗꯤ ꯃꯣꯏ ꯇꯥꯅꯦꯕ꯫ ꯑꯗꯣ ꯇꯥꯅꯦꯕ ꯑꯩꯈꯣꯏꯁꯦ꯫ ꯑꯩꯈꯣꯏ ꯅꯨꯡꯁꯤꯗꯅ, "ꯍꯤꯟꯗꯤꯁꯤ ꯅꯨꯡꯁꯤꯌꯦꯅ" ꯁꯛꯏ ꯍꯤꯟꯗꯤꯗꯣ꯫ ꯑꯗꯣ ꯑꯩꯈꯣꯏꯒꯤ ꯀꯩꯅꯣꯗꯤ ꯑꯩꯈꯣꯏ ꯅꯨꯡꯁꯤꯔꯝꯗ꯭ꯔꯦꯕ ꯑꯩꯈꯣꯏꯗꯤ꯫ ꯑꯗꯨꯅ ꯑꯩꯈꯣꯏꯒꯤ ꯂꯥꯏꯅꯤꯡ ꯂꯥꯏꯁꯣꯟ ꯇꯧꯐꯝ ꯃꯐꯝ ꯐꯥꯎꯗ ꯃꯣꯏꯅ ꯀꯦꯔꯣꯁꯤꯟ ꯈꯨꯗꯣꯜ ꯊꯝꯃꯦ꯫ ꯑꯗꯨꯒ ꯌꯦꯡꯉꯣ꯫ ꯑꯣꯀꯦ꯫ ꯑꯗꯨꯃꯥꯏꯅ ꯇꯧꯗꯅ ꯑꯩꯅ ꯍꯥꯏꯖꯔꯤꯕꯗꯤ, ꯑꯩꯈꯣꯏꯒꯤ ꯃꯅꯤꯄꯨꯔ ꯂꯩꯉꯥꯛ ꯄꯥꯏꯕꯤꯔꯤꯕ ꯃꯌꯥꯝ, ꯑꯣꯏꯔꯤꯕ ꯃꯌꯥꯝꯁꯦ ꯈꯤꯇꯪ ꯇꯨ ꯃꯁ ꯍꯥꯡꯃꯜꯂꯦ꯫ ꯅꯣꯏ ꯂꯩꯕꯥꯛ ꯃꯥꯡꯕ ꯇꯥꯛꯄ ꯂꯣꯏꯔꯦ꯫ ꯅꯣꯏꯒꯤ ꯅꯃꯥꯡꯗ ꯂꯩꯕꯥꯛ ꯃꯌꯥꯝꯁꯦ ꯁꯤꯗꯅ, ꯃꯁꯥꯒꯤ ꯃꯌꯨꯝꯗ ꯂꯩꯖꯗꯅ, ꯀꯩꯅꯣꯗ ꯀꯦꯝ, ꯔꯤꯂꯤꯐ ꯀꯦꯝ ꯂꯩꯔꯕꯅꯤ, ꯂꯣꯏꯔꯕꯅꯤꯗꯅ꯫ ꯑꯣꯄꯟ ꯑꯦꯔꯤꯌꯥꯗ ꯊꯝꯃꯕꯅꯤꯗꯅ꯫ ꯅꯣꯏ ꯂꯣꯏꯔꯦ, ꯁꯤ ꯌꯧꯔꯒ ꯃꯤ ꯅꯥꯒꯥ ꯑꯃꯅ ꯐꯥꯔ ꯄꯨꯔꯦ, ꯀꯨꯀꯤꯁꯨ ꯐꯥꯔꯦ, ꯂꯥꯟꯖꯗꯕ ꯃꯤ ꯃꯌꯥꯝꯗꯣ꯫ ꯑꯗꯨ ꯑꯦꯛꯁꯆꯦꯟꯖ ꯇꯧꯒꯅꯤ, ꯑꯗꯨ ꯋꯥꯠꯂꯤ ꯍꯥꯏꯌꯦ꯫ ꯅꯣꯏ ꯅꯃꯥꯡꯗꯅꯦꯕ꯫ ꯑꯗꯨꯗꯤ ꯑꯩꯈꯣꯏ ꯌꯥꯗꯦꯕ꯫ ꯑꯗꯨꯅ ꯃꯣꯏ ꯑꯁꯣꯏꯕꯁꯦ ꯆꯨꯝꯊꯣꯛꯅꯕ ꯍꯣꯠꯅꯕ ꯇꯥꯏ꯫ ꯑꯗꯨꯅ ꯃꯔꯩꯕꯥꯛ ꯅꯨꯡꯁꯤꯕ ꯇꯨꯝꯕꯗ ꯃꯪ ꯃꯪ ꯐꯥꯎꯕ ꯃꯔꯩꯕꯥꯛꯀꯤ ꯃꯪꯕꯗꯣ, ꯏꯔꯩꯕꯥꯛ, ꯏꯔꯩꯕꯥꯛ, ꯏꯔꯩꯕꯥꯛꯅ ꯍꯥꯏꯕ ꯃꯌꯥꯝ ꯄꯨꯝꯅꯃꯛꯇꯣ ꯑꯩꯈꯣꯏ ꯄꯨꯟꯁꯤꯟꯁꯤ꯫ ꯏꯍꯥꯟ ꯍꯥꯟꯕꯗ ꯑꯩꯈꯣꯏꯒꯤ ꯃꯅꯤꯄꯨꯔꯒꯤ ꯂꯩꯉꯥꯛ ꯁꯥꯁꯟ ꯇꯧꯔꯤꯕ ꯃꯌꯥꯝ ꯄꯨꯝꯅꯃꯛꯁꯤꯅ ꯃꯣꯏ ꯆꯨꯝꯊꯣꯛꯅꯕ ꯍꯣꯠꯅꯁꯤ꯫ ꯑꯗꯨꯅ ꯃꯣꯏꯅ ꯂꯩꯕꯥꯛ ꯀꯥꯕ ꯉꯝꯗ꯭ꯔꯒꯗꯤ ꯑꯩꯈꯣꯏ ꯊꯣꯛ ꯇꯥꯔꯦꯗꯅ꯫ ꯍꯥ? ꯂꯣꯏ ꯊꯣꯛꯀꯅꯤ, ꯏꯔꯩꯕꯥꯛꯀꯤꯗꯃꯛꯇ ꯑꯩꯈꯣꯏ ꯊꯣꯛꯀꯅꯤ꯫ ꯑꯗꯣ ꯚꯥꯔꯠ ꯁꯔꯀꯥꯔꯅ ꯀꯨꯝꯍꯩ ꯌꯦꯡꯕ, ꯊꯨꯒꯥꯏꯕ ꯌꯦꯡꯕ, ꯁꯤꯗꯤ ꯑꯩꯈꯣꯏ ꯅꯠꯇꯦ꯫ ꯑꯩꯈꯣꯏ ꯏꯄꯥ ꯏꯄꯨꯗꯨꯅ ꯀꯜꯂꯝꯕ ꯂꯩꯕꯥꯛꯅꯦ ꯁꯦ꯫ ꯃꯣꯏꯗ ꯃꯔꯖ ꯇꯧꯈꯤꯕꯅꯤ꯫ ꯃꯔꯖ ꯇꯧꯕꯒꯤ ꯋꯥꯔꯤ ꯐꯖꯅ ꯂꯩꯔꯤ꯫ ꯐꯖꯅ ꯂꯩꯔꯤꯅꯤ ꯁꯤ ꯑꯗꯨꯒꯤ꯫ Okay, thank you very much. ꯑꯗꯨ ꯑꯥꯔꯇꯤꯀꯜ ꯀꯌꯥ ꯀꯌꯥ ꯂꯣꯏ ꯂꯩꯔꯤꯅꯦꯕ꯫ ꯑꯩ ꯁꯨꯃꯥꯏꯅ ꯊꯝꯖꯅꯤꯡꯉꯤ꯫ ꯑꯣꯀꯦ꯫ ꯃꯈꯥ ꯆꯠꯊꯖꯕ ꯑꯣꯏꯅ ꯑꯩ ꯖꯨꯂꯤꯌꯥꯗ ꯂꯥꯛꯆꯒꯦ꯫ ꯑꯣꯖꯥ ꯁꯝꯖꯥꯏ, ꯍꯧꯖꯤꯛꯁꯤ ꯇꯁꯦꯡꯅ ꯍꯥꯏꯔꯀꯥꯟꯗ ꯊꯣꯛꯏꯕꯒꯤ ꯑꯩꯈꯣꯏꯒꯤ ꯇꯣꯉꯥꯟ ꯇꯣꯉꯥꯟꯕ ꯚꯔꯖꯟꯁꯤꯗꯤ ꯌꯥꯝ ꯌꯥꯝꯃꯦ꯫ ꯑꯗꯨ ꯑꯣꯏꯔꯒꯁꯨ ꯑꯩꯈꯣꯏꯒꯤ ꯀꯨꯀꯤ ꯃꯤꯂꯤꯇꯦꯟꯁꯤꯡꯁꯤ, ꯃꯈꯣꯏꯁꯤ ꯒꯚꯔꯟꯃꯦꯟ ꯑꯣꯐ ꯏꯟꯗꯤꯌꯥꯅ ꯄ꯭ꯔꯣꯛꯁꯤꯁ ꯑꯣꯏꯅ ꯁꯤꯖꯤꯟꯅꯩ ꯍꯥꯏꯕꯁꯤꯃ ꯃꯤꯌꯥꯝꯅ ꯑꯗꯨꯝ ꯌꯥꯅꯗꯅ ꯂꯩꯔꯕ ꯋꯥꯐꯝ ꯑꯃꯈꯛꯅꯤ꯫ ꯁꯤꯒꯤ ꯃꯇꯥꯡꯁꯤꯗ ꯑꯩꯈꯣꯏꯒꯤ ꯑꯦꯅꯤ ꯍꯧꯖꯤꯛ ꯊꯣꯛꯏꯕ ꯑꯟꯋꯥꯟꯇꯦꯗ ꯏꯟꯁꯤꯗꯦꯟꯁꯤꯡꯁꯤꯒꯤ ꯃꯔꯨꯝꯗ ꯀꯨꯀꯤꯒ ꯔꯤꯂꯦꯇꯦꯗ ꯑꯣꯏꯕꯁꯤꯡꯁꯤꯗ ꯑꯩꯈꯣꯏꯒꯤ ꯁꯨꯗ ꯂꯩꯕ ꯀꯥꯗꯔꯁꯤꯡꯒꯤ ꯃꯈꯣꯏꯒꯤ ꯏꯟꯚꯣꯜꯚꯃꯦꯟꯁꯦ ꯑꯗꯨꯝ ꯑꯣꯖꯥ ꯁꯝꯖꯥꯏ ꯆꯥꯎꯅ ꯌꯥꯎꯕ꯫ ꯑꯗꯨꯅ ꯑꯩꯈꯣꯏꯒꯤ ꯁꯨꯁꯤ ꯑꯦꯕ꯭ꯔꯣꯒꯦꯠ ꯇꯧꯕꯒꯤ ꯃꯍꯨꯠꯇ ꯑꯦꯛꯁꯇꯦꯟ ꯇꯧꯔꯦ꯫ ꯑꯗꯨ ꯑꯣꯏꯕ ꯇꯥꯔꯒꯗꯤ ꯃꯈꯣꯏ ꯒ꯭ꯔꯥꯎꯟ ꯔꯨꯜ ꯏꯜꯂꯒ ꯆꯠꯄ꯭ꯔꯥ ꯍꯥꯏꯕꯁꯨ ꯆꯠꯄ ꯅꯠꯇꯦ, ꯒ꯭ꯔꯥꯎꯟ ꯔꯨꯜꯁꯤ ꯂꯣꯏꯅꯃꯛ ꯊꯨꯒꯥꯏꯔꯤꯅꯦ꯫ ꯁꯤꯒꯤ ꯃꯇꯥꯡꯁꯤꯗ ꯑꯩꯈꯣꯏ ꯁꯁꯄꯦꯟꯁꯟ ꯑꯣꯐ ꯑꯣꯄꯔꯦꯁꯟꯒꯤ ꯇ꯭ꯔꯥꯏꯄꯥꯔꯇꯥꯏꯠ ꯇꯣꯛ ꯇꯧꯈ꯭ꯔꯤꯕꯒꯤ ꯃꯇꯥꯡꯁꯦ ꯑꯣꯖꯥ, ꯁꯤꯁꯨ ꯃꯇꯝ ꯃꯇꯝꯒꯤ ꯑꯣꯏꯅ ꯃꯁꯤ ꯑꯩꯈꯣꯏ ꯒꯚꯔꯟꯃꯦꯟ ꯑꯣꯐ ꯏꯟꯗꯤꯌꯥ ꯑꯃꯗꯤ ꯑꯩꯈꯣꯏꯒꯤ ꯁ꯭ꯇꯦꯠ ꯒꯚꯔꯟꯃꯦꯟꯠꯁꯤꯅ ꯀꯗꯥꯏꯗ ꯀꯔꯤ ꯁꯣꯏꯔꯤ, ꯃꯣꯏ ꯅꯧꯅ ꯔꯤꯀ꯭ꯔꯨꯠꯃꯦꯟꯠ ꯇꯧꯔꯤꯕ꯭ꯔꯥ ꯈꯣꯠꯂꯤꯕ꯭ꯔꯥ, ꯑꯗꯨꯒ ꯃꯁꯤꯒꯤ ꯃꯇꯥꯡꯗ ꯁꯦꯝꯗꯣꯛ ꯁꯦꯝꯖꯤꯟ ꯈꯔꯁꯨ ꯇꯉꯥꯏ ꯐꯗꯅ ꯃꯊꯧ ꯇꯥꯕ꯭ꯔꯥ ꯍꯥꯏꯅ ꯈꯜꯂꯤ꯫ ꯊꯣꯛꯏꯕ ꯀꯣꯟꯐ꯭ꯂꯤꯛ ꯃꯌꯥꯝꯁꯤꯒꯤ ꯑꯆꯧꯕ ꯔꯨꯠ ꯀꯣꯁꯁꯦ ꯃꯈꯣꯏꯁꯦ ꯆꯥꯎꯅ ꯃꯈꯣꯏꯒꯤ ꯏꯟꯚꯣꯜꯚꯃꯦꯟꯠꯁꯦ ꯂꯩꯌꯦꯕ꯫ ꯑꯣꯖꯥꯒꯤ ꯑꯣꯏꯕ ꯃꯣꯠꯇꯤ ꯀꯃꯥꯏꯅ ꯇꯧꯏ? ꯑꯩꯈꯣꯏ ꯌꯥꯝ ꯅꯩꯅꯔꯕꯅꯤ, ꯅꯩꯅꯃꯟꯗꯅꯕꯨ ꯇꯜꯂꯕꯅꯤꯀꯣ꯫ ꯑꯩ ꯍꯥꯏꯁꯦ, ꯑꯩ ꯅꯩꯅꯃꯟꯗꯅ ꯇꯜꯂꯕꯅꯦ꯫ ꯑꯩꯅ ꯑꯩꯈꯣꯏ ꯅꯨꯡꯗ ꯏꯁꯤꯡ ꯆꯥꯏꯕ ꯍꯥꯏꯗꯣ꯫ ꯍꯧꯖꯤꯛ ꯑꯣꯏꯔꯤꯕ ꯐꯤꯕꯝꯁꯤ ꯀꯩꯅꯣꯅꯣ? ꯑꯩꯈꯣꯏ ꯂꯩꯉꯥꯛ ꯂꯣꯏ ꯂꯩ, ꯂꯩꯉꯥꯛ ꯂꯩ꯫ ꯆꯨꯝꯅ ꯑꯩꯈꯣꯏꯒꯤ ꯃꯩꯇꯩ ꯂꯣꯟꯗ ꯑꯩꯈꯣꯏ ꯍꯥꯏꯔꯒꯗꯤ ꯑꯄꯣꯛꯄ ꯃꯃꯥ ꯃꯄꯥꯅ ꯃꯆꯣ ꯀꯟꯗ ꯂꯥꯎ ꯇꯤꯡ ꯇꯤꯡ ꯂꯥꯎ ꯂꯩꯕ꯫ ꯑꯗꯨꯒ ꯃꯥꯕꯨ ꯃꯣꯏꯅ ꯄꯣꯛꯄ ꯃꯆꯥꯁꯤꯡꯅ ꯂꯝꯖꯥ ꯁꯔꯥ ꯑꯣꯏꯅ ꯊꯝꯕꯗꯣ, ꯑꯗꯨ ꯍꯧꯖꯤꯛ ꯑꯩꯈꯣꯏ ꯃꯅꯤꯄꯨꯔꯗ ꯑꯩꯈꯣꯏ ꯆꯞ ꯆꯥꯅ ꯂꯩ꯫ Yes, yes. ꯑꯄꯣꯛꯄ ꯃꯃꯥꯁꯨ ꯃꯄꯥꯁꯨ ꯇꯤꯛ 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 ꯂꯥꯎꯅ ꯄꯥꯡ ꯀꯟꯅ ꯂꯩꯕ, ꯃꯔꯝ ꯃꯊꯨꯝꯁꯨ ꯄꯥꯏꯕ ꯂꯩꯕ, ꯑꯗꯨꯒ ꯃꯥꯒꯤ ꯄꯣꯛꯆꯔꯤꯕ ꯃꯥꯒꯤ ꯄꯤꯕꯨꯡꯗꯒꯤ ꯄꯣꯛꯏꯕ ꯃꯣꯏꯒꯤ ꯃꯆꯥ ꯑꯗꯨꯅꯅꯦ ꯂꯝꯖꯥ ꯁꯔꯥ ꯑꯣꯏꯗꯅ ꯄꯤꯗꯔ ꯄꯥꯇꯔ ꯂꯩꯕꯗꯣ, ꯑꯗꯨ ꯆꯞ ꯃꯥꯟꯅꯅ ꯑꯩꯈꯣꯏꯒꯤ ꯃꯅꯤꯄꯨꯔꯒꯤ ꯄ꯭ꯔꯖꯥꯁꯤ ꯑꯩꯈꯣꯏꯗ ꯍꯧꯖꯤꯛ ꯊꯣꯛꯏꯕ꯫ ꯌꯦꯡꯉꯨ, ꯑꯁꯤ ꯑꯩꯈꯣꯏ ꯃꯅꯤꯄꯨꯔ ꯃꯤꯌꯥꯝꯅ ꯑꯩꯈꯣꯏ ꯈꯪꯒꯗꯕꯅꯦꯕ꯫ ꯀꯩꯗꯧꯅꯤ ꯑꯗꯨꯗꯤ ꯑꯩꯈꯣꯏꯒꯤ ꯃꯅꯤꯄꯨꯔꯒꯤ ꯄ꯭ꯔꯖꯥ ꯃꯤꯌꯥꯝꯁꯤꯡꯁꯤꯅ ꯃꯥꯒꯤ ꯐꯪꯐꯝ ꯊꯣꯛꯄ ꯔꯥꯏꯠ ꯐꯪꯍꯟꯗꯅ ꯄꯨꯔꯥ ꯑꯩꯈꯣꯏꯒꯤ ꯕꯤꯂꯣ ꯑꯩꯈꯣꯏꯒꯤ ꯄꯣꯚꯔꯇꯤ ꯂꯥꯏꯟ ꯃꯈꯥꯗ, ꯂꯥꯏꯔꯕꯒꯤ ꯄꯟꯈꯩ ꯃꯈꯥꯗ ꯂꯣꯏ ꯊꯝꯃꯅꯤ, ꯚꯣꯇꯔ ꯑꯣꯏꯔꯤꯕ ꯃꯌꯥꯝ ꯄꯨꯝꯅꯃꯛꯁꯤꯅ꯫ ꯑꯗꯒꯤ ꯍꯌꯦꯡ ꯚꯣꯠ ꯂꯦꯞꯇꯣꯔꯤꯕ ꯑꯩꯈꯣꯏꯒꯤ ꯑꯣꯏꯔꯤꯕ ꯑꯩꯈꯣꯏꯒꯤ ꯀꯦꯟꯗꯤꯗꯦꯠ MLA ꯑꯣꯏꯗꯧꯕ ꯃꯌꯥꯝ ꯊꯣꯛꯂꯛꯄ ꯃꯤ ꯑꯣꯏꯗꯣꯏꯅꯦꯕ, ꯄꯨꯔꯥ ꯃꯜꯇꯤ ꯃꯤꯂꯤꯌꯅꯔ ꯑꯣꯏꯅ ꯊꯣꯛꯂꯛꯀꯅꯦꯕ꯫ ꯑꯗꯨꯅ ꯉꯁꯥꯏꯒꯤ ꯂꯥꯏꯔꯕ ꯄꯟꯈꯩ ꯃꯈꯥꯗ ꯂꯩꯕ ꯃꯌꯥꯝ ꯄꯨꯝꯅꯃꯛꯇꯨꯅ ꯃꯣꯏꯅ ꯂꯣꯏꯅ ꯂꯩꯕ ꯂꯣꯏ ꯌꯥꯔꯦꯕ꯫ ꯑꯗꯨꯒ ꯑꯅꯤꯃꯛꯁꯦ ꯆꯞ ꯃꯥꯟꯅꯅ ꯑꯩꯈꯣꯏꯒꯤ ꯃꯥꯒꯤ ꯔꯥꯏꯠꯇꯨ ꯐꯖꯅ ꯐꯪꯍꯟꯗꯅ ꯆꯥꯎꯈꯠꯃꯤꯟꯅꯔꯕ ꯑꯃ ꯑꯣꯏꯔꯒꯗꯤ, ꯑꯩꯈꯣꯏ ꯏꯀ꯭ꯋꯦꯜ ꯑꯣꯏꯔꯒꯗꯤ ꯋꯥꯈꯜ ꯇꯥꯒꯅꯦꯕ꯫ ꯁꯔꯐꯦꯁ ꯅꯝꯊꯕ ꯑꯩꯈꯣꯏꯗ, ꯅꯝꯊꯕ ꯆꯤꯡꯊꯨꯕ ꯑꯩꯈꯣꯏꯗ, ꯑꯁꯤꯒꯤ ꯌꯥꯝꯅ ꯑꯩꯈꯣꯏ ꯀ꯭ꯂꯥꯁ ꯁ꯭ꯇ꯭ꯔꯒꯜꯒꯤ ꯋꯥꯔꯁꯦ ꯑꯩꯈꯣꯏꯅ ꯃꯅꯤꯄꯨꯔꯗ ꯌꯥꯝ ꯐꯖꯅ ꯑꯩꯈꯣꯏ ꯂꯩꯔꯤꯕ꯫ ꯂꯨꯆꯤꯡꯕ ꯍꯥꯏꯕꯁꯤꯅꯗꯤ ꯀꯩꯅꯣꯅꯦ, ꯃꯥꯅ ꯃꯤꯌꯥꯝ ꯆꯤꯡꯉꯒ ꯄꯨꯒꯗꯕꯅꯤ꯫ ꯃꯥꯒꯤ ꯐꯖꯕ ꯋꯥꯈꯜ, ꯑꯥꯏꯗꯦꯜ, ꯁꯤꯟꯁꯤꯌꯔꯤꯇꯤ, ꯗꯦꯗꯤꯀꯦꯁꯟ, ꯑꯣꯅꯦꯁꯇꯤ, ꯍꯥ? ꯅꯨꯡꯁꯤꯕ ꯃꯌꯥꯝꯗꯨꯅ ꯃꯥꯅ ꯃꯤꯌꯥꯝꯗꯨ ꯂꯨꯆꯤꯡꯕ ꯍꯥꯏꯗꯅ ꯃꯥꯅ ꯆꯤꯡꯉ ꯄꯨꯒꯗꯕꯅꯦꯕ꯫ ꯂꯨꯆꯤꯡꯕꯗꯨ ꯃꯅꯤꯡꯗ ꯂꯨꯆꯤꯡꯕ ꯑꯣꯏꯅ ꯏꯜꯂꯒ ꯍꯦꯛ ꯏꯜꯂꯗꯤ ꯌꯥꯔꯣꯏ꯫ ꯒꯥꯔꯤ ꯃꯩ ꯍꯧꯗꯕꯗꯣ, ꯗꯤ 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 ꯏꯜꯂꯒ ꯍꯧꯕꯗꯣ, ꯑꯗꯨꯅ ꯂꯨꯆꯤꯡꯕ ꯑꯣꯏꯕ ꯌꯥꯔꯣꯏꯕ꯫ ꯂꯨꯆꯤꯡꯕ ꯍꯥꯏꯕꯁꯤ ꯃꯥꯅ ꯆꯤꯡꯉꯒ ꯄꯨꯒꯗꯕꯅꯤ꯫ ꯃꯥꯒꯤ ꯐꯖꯕ ꯋꯥꯈꯜꯂꯣꯟ, ꯃꯔꯩꯕꯥꯛ ꯅꯨꯡꯁꯤꯕ, ꯀꯠꯊꯣꯛꯄꯀꯣ, ꯍꯥ? ꯑꯗꯨꯛꯀꯤ ꯃꯇꯤꯛ ꯃꯤꯌꯥꯝꯒꯤꯗꯃꯛꯇ ꯆꯣꯡꯊꯣꯛꯄ, ꯃꯔꯩꯕꯥꯛ ꯅꯨꯡꯁꯤꯕꯗꯨ ꯎꯠꯀꯗꯕꯅꯦꯕ꯫ ꯑꯗꯣ ꯑꯩꯈꯣꯏ ꯂꯩꯇ꯭ꯔꯦꯕ꯫ ꯀꯔꯤꯅꯣ ꯍꯥꯏꯕꯗ ꯑꯩꯈꯣꯏꯅ ꯀꯌꯥꯝ ꯊꯤꯅ ꯅꯨꯡꯉꯥꯏꯖꯗꯦ ꯍꯥꯏꯕꯗ, ꯉꯁꯥꯏ ꯑꯩꯈꯣꯏꯒꯤ ꯅꯟꯗꯣꯟꯅꯁꯨ ꯄꯟꯕꯤꯗꯨꯅꯤ꯫ ꯑꯣꯅꯔꯦꯕꯜ ꯆꯤꯐ ꯃꯤꯅꯤꯁꯇꯔꯅ ꯃꯥꯒꯤ ꯃꯔꯝꯗꯝ ꯃꯁꯥꯒꯤ ꯃꯔꯩꯕꯥꯛ, ꯃꯥꯒꯤ ꯗꯤꯁꯇ꯭ꯔꯤꯛ ꯑꯃꯗ ꯃꯥ ꯆꯨꯔꯆꯥꯟꯄꯨꯔꯗ ꯆꯠꯀꯅꯦꯅ ꯃꯥꯅ ꯍꯥꯏꯖꯕ ꯃꯇꯝꯗ, ꯀꯔꯤ, ꯌꯨ.ꯀꯦ. ꯑꯦꯟ.ꯑꯦ. ꯀꯩꯅꯣ, ꯅꯪ ꯂꯥꯛꯄ ꯌꯥꯔꯣꯏꯒ ꯍꯥꯏꯅꯦ꯫ ꯍꯥ? ꯅꯪ ꯋꯥꯔꯅꯤꯡ ꯇꯧꯁꯤꯅꯦ ꯍꯥꯏꯅꯦ꯫ ꯅꯪ ꯆꯨꯔꯆꯥꯟꯄꯨꯔ ꯂꯥꯛꯄ ꯌꯥꯔꯣꯏ, ꯋꯥꯔꯅꯤꯡ ꯇꯧꯁꯤꯅꯦ ꯍꯥꯏꯕ꯫ ꯑꯩꯈꯣꯏ ꯀꯞꯄꯤ, ꯑꯩꯈꯣꯏ ꯅꯨꯡꯉꯥꯏꯇꯦꯕ꯫ ꯂꯩꯕꯥꯛꯀꯤ ꯆꯤꯐ ꯃꯤꯅꯤꯁꯇꯔ ꯑꯃ ꯃꯥꯒꯤ ꯃꯔꯝꯗꯝ ꯂꯝꯕꯤ ꯆꯠꯆꯕꯗ ꯃꯔꯝ ꯑꯗꯨꯅ ꯂꯥꯛꯀꯅꯨ ꯍꯥꯏꯅ ꯇꯦꯔꯣꯔꯤꯁ ꯒ꯭ꯔꯨꯞ ꯑꯃꯅ ꯂꯥꯎꯊꯣꯛꯑꯦꯅꯦ ꯍꯥꯏ꯫ ꯑꯗꯨ ꯇꯥꯔꯤꯁꯤ ꯅꯔꯦꯟꯗ꯭ꯔ ꯃꯣꯗꯤ ꯇꯥꯔꯤꯅꯤ, ꯍꯥ? ꯌꯨꯅꯤꯌꯟ ꯍꯣꯝ ꯃꯤꯅꯤꯁꯇꯔ ꯑꯃꯤꯠ ꯁꯥꯍ ꯇꯥꯔꯤꯅꯦꯕ꯫ ꯂꯣꯏ ꯔꯥꯖꯅꯥꯊ ꯇꯥꯔꯤꯅꯦꯕ꯫ ꯀꯔꯤꯒꯤꯅꯣ ꯅꯪ ꯌꯨ.ꯀꯦ. ꯑꯗꯨꯅ ꯂꯥꯎꯔꯤ ꯀꯔꯤꯒꯤꯅꯣ ꯍꯥꯏꯗꯤ ꯃꯣꯏ ꯈꯨꯗꯛꯇ ꯕꯨꯛ ꯇꯧꯔ ꯐꯥꯕ ꯌꯥꯗꯕ꯭ꯔꯕ? ꯍꯥ? ꯃꯅꯤꯄꯨꯔꯒꯤ ꯆꯤꯐ ꯃꯤꯅꯤꯁꯇꯔ ꯑꯩꯒ ꯆꯞ ꯃꯥꯟꯅꯩꯅꯦ꯫ ꯑꯃ ꯌꯨꯅꯤꯌꯟ ꯑꯃ ꯁ꯭ꯇꯦꯠꯀꯤ ꯋꯥꯗꯤ ꯄ꯭ꯔꯥꯏꯝ ꯃꯤꯅꯤꯁꯇꯔ, ꯑꯗꯨꯒ ꯀꯔꯤꯒꯤꯅꯣ ꯃꯅꯤꯄꯨꯔ ꯆꯤꯐ ꯃꯤꯅꯤꯁꯇꯔꯅ ꯃꯤꯒꯤ ꯃꯔꯩꯕꯥꯛ, ꯃꯤꯒꯤ ꯀꯩꯅꯣꯗꯨ ꯆꯠꯆꯒꯦ, ꯃꯔꯝꯗꯝ ꯆꯠꯆꯒꯦ ꯑꯗꯨꯅ ꯌꯥꯔꯣꯏ ꯅꯪ ꯂꯥꯛꯎ ꯍꯥꯏꯅ ꯇꯧꯔꯤꯗꯨ ꯑꯗꯨꯅ ꯚꯥꯔꯠ ꯁꯔꯀꯥꯔ ꯊꯥꯗꯣꯛꯑꯦ ꯃꯤ꯫ ꯅꯥꯎ ꯆꯥꯎꯔꯦꯕ ꯑꯩ ꯍꯥꯏꯗꯤ꯫ ꯃꯅꯤꯄꯨꯔ ꯊꯨꯒꯥꯏꯔꯤꯁꯦ ꯀꯅꯥꯅꯣ ꯃꯣꯏꯅ ꯈꯪꯉꯝꯅꯤ, ꯀꯨꯀꯤꯁꯦ꯫ ꯅꯥꯔꯀꯣ ꯇꯦꯔꯣꯔꯤꯁ ꯃꯌꯥꯝꯁꯤꯅ ꯃꯣꯏꯅ ꯈꯪꯉꯝꯅꯤꯀꯣ꯫ ꯌꯨꯝ ꯃꯩ ꯊꯥꯔꯤ ꯀꯅꯥꯅꯣ ꯃꯣꯏꯅ ꯊꯥꯔꯤꯅꯤ꯫ ꯃꯤ 34, 5 ꯃꯥꯡ ꯊꯤ ꯈꯪꯗꯦ, ꯃꯣꯏꯅ ꯀꯅꯥꯅꯣ ꯈꯪꯉꯤꯅꯤ꯫ ꯑꯗꯨ ꯍꯧꯖꯤꯛ ꯍꯧꯖꯤꯛ ꯀꯅꯥꯗ ꯔꯤꯂꯤꯐ ꯀꯦꯝꯞꯇ ꯂꯩꯔꯤꯕ ꯑꯥꯏ.ꯗꯤ.ꯄꯤ ꯃꯌꯥꯝ, ꯏꯁꯤꯡ ꯃꯤ ꯃꯌꯥꯝꯁꯤ ꯀꯅꯥꯅꯣ? ꯃꯣꯏꯅ ꯁꯤ ꯈꯪꯉꯤꯕ ꯅꯠꯇ꯭ꯔꯕ ꯍꯥꯏꯕꯁꯦ? ꯈꯪꯅ ꯈꯪꯅ ꯃꯅꯤꯄꯨꯔ ꯑꯄꯨꯟꯕ ꯁꯛꯇꯝ ꯊꯨꯒꯥꯏꯅ, ꯀꯩꯅꯣ ꯊꯨꯒꯥꯏꯕ ꯈꯥꯕꯩꯒ ꯁꯥꯔꯦ ꯈꯪꯈ꯭ꯔ ꯀꯔꯤꯒꯤꯗꯃꯛ, ꯋꯥꯏ ꯀꯔꯤꯒꯤꯗꯃꯛ ꯑꯩꯈꯣꯏꯒꯤ ꯏꯟꯗꯤꯌꯥ ꯒꯚꯔꯟꯃꯦꯟ ꯑꯃꯁꯨꯡ ꯃꯅꯤꯄꯨꯔ ꯒꯚꯔꯟꯃꯦꯟꯅ ꯃꯁꯤ ꯉꯝꯗꯕ ꯀꯔꯤꯒꯤꯅꯣꯕ? ꯅꯣꯏꯅ ꯑꯩꯈꯣꯏꯒꯤ ꯑꯗꯨ ꯌꯦꯡꯉꯣꯕ, ꯀꯔꯤ ꯇꯧꯗꯣꯏꯅꯣꯕ ꯅꯣꯏꯅ? ꯅꯣꯏꯒꯤ ꯑꯦꯝ.ꯑꯦꯜ.ꯑꯦ. ꯅꯣꯏ ꯃꯌꯥꯝ ꯂꯩꯔꯕ, ꯑꯩꯈꯣꯏ ꯀꯨꯀꯤꯒꯤ ꯑꯦꯝ.ꯑꯦꯜ.ꯑꯦ. ꯏꯕꯦꯝ ꯅꯦꯝꯆꯥ ꯀꯤꯞꯖꯦꯟ, ꯑꯗꯨꯗꯨ ꯅꯣꯏ 10 ꯑꯃ ꯂꯩꯈꯤꯗꯕ ꯃꯌꯥꯝꯗꯣ ꯅꯣꯏ ꯀꯔꯤꯒꯤꯗꯃꯛꯇ ꯂꯥꯛꯇꯕꯅꯣ? ꯑꯦꯁꯦꯝꯕ꯭ꯂꯤ ꯁꯔꯨꯛ ꯌꯥꯗꯕ ꯚꯔꯆꯨꯋꯦꯜ ꯈꯨꯊꯥꯡꯗ ꯐꯝꯕ ꯐꯥꯎꯗ ꯃꯣꯏꯅ ꯃꯣꯏ ꯁꯧꯒꯠꯂꯤ꯫ ꯋꯥꯁꯛ ꯄꯟꯅꯕ ꯐꯥꯎꯗ ꯃꯣꯏ ꯚꯔꯆꯨꯋꯦꯜ ꯈꯨꯊꯥꯡꯗ ꯂꯧꯗꯨꯅ ꯁꯧꯒꯠꯂꯤ ꯃꯣꯏꯅ꯫ ꯌꯦꯡꯉꯨ, ꯃꯣꯏꯅ ꯁꯧꯒꯠꯂꯦꯕ ꯑꯗꯨꯅꯗꯤ꯫ ꯏꯐꯣꯡ ꯐꯣꯡꯅ ꯑꯩꯈꯣꯏ ꯏꯟꯗꯤꯌꯥ ꯒꯚꯔꯟꯃꯦꯟꯅ ꯃꯣꯏꯗꯧꯅ ꯋꯥꯜꯗꯧꯅ ꯑꯩꯈꯣꯏ ꯁꯤꯗ ꯑꯩꯈꯣꯏ ꯍꯤꯃꯥꯂꯌ ꯆꯤꯡꯖꯥꯎꯗꯧꯅ ꯃꯣꯏꯅ ꯂꯦꯞꯇꯅ ꯃꯣꯏꯅ ꯂꯩꯈ꯭ꯔꯦꯕ꯫ ꯑꯗꯨ ꯃꯣꯏꯅ ꯂꯦꯞꯄ ꯂꯩꯔꯒꯗꯤ ꯉꯁꯥꯏ ꯁꯨꯗꯣ ꯂꯥꯛꯇꯦꯗꯣ꯫ ꯁꯁꯄꯦꯟꯁꯟ ꯑꯣꯐ ꯑꯣꯄꯔꯦꯁꯟ ꯁꯨꯗꯣ ꯑꯣꯏꯗꯦ꯫ ꯃꯃꯥꯡꯒꯤ ꯕꯤꯔꯦꯟꯒꯤ ꯂꯩꯉꯥꯛꯇ ꯅꯠꯇ꯭ꯔꯣ ꯑꯗꯨꯅ ꯍꯥꯏ ꯕ꯭ꯂꯣꯀꯦꯠ ꯇꯧꯅ ꯂꯧꯊꯣꯛꯏꯗꯣ? ꯁꯦꯟꯇꯔ ꯊꯥꯔꯤ ꯅꯠꯇ꯭ꯔꯣ? ꯁꯦꯟꯇꯔ ꯃꯈꯥ ꯇꯥꯅ ꯑꯃꯨꯛ ꯁꯧꯗꯣꯛꯏꯗꯨꯗꯤ꯫ ꯌꯦꯡꯉꯨꯅ꯫ ꯑꯩꯅ ꯍꯥꯏꯕ ꯋꯥ ꯑꯃꯅ ꯇꯥꯕꯤꯗꯕ꯫ ꯂꯩꯕꯥꯛꯀꯤ ꯑꯦꯁꯦꯝꯕ꯭ꯂꯤ ꯑꯃꯅ ꯂꯧꯔꯒ ꯑꯗꯨ ꯊꯥꯔꯤꯃꯤꯗꯅ, ꯑꯗꯨ ꯃꯣꯏꯅ ꯑꯗꯨ ꯇꯧꯕꯤꯕ꯭ꯔꯥꯕ? ꯑꯗꯨꯅ ꯑꯁꯤ ꯑꯗꯨꯅꯅꯦꯕ ꯑꯩ ꯍꯥꯏꯖꯩꯗꯤ꯫ ꯂꯨꯆꯤꯡꯕ ꯍꯥꯏꯕꯗꯤ ꯃꯤꯌꯥꯝꯗꯨ ꯂꯨꯆꯤꯡꯒꯗꯕꯅꯤ꯫ ꯃꯔꯩꯕꯥꯛ ꯋꯥꯅꯤ ꯀꯛ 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 ꯀꯨꯀꯤꯅ ꯍꯥꯠꯇꯕ ꯑꯗꯒꯤ ꯃꯣꯏꯅ ꯇꯧꯗꯕ ꯌꯥꯎꯔꯕ꯭ꯔꯕ? ꯑꯃꯗ ꯀꯛ, ꯑꯃꯗ ꯀꯛ, ꯑꯃꯗ ꯀꯛ ꯇꯧꯔꯦ꯫ ꯑꯗꯨꯏꯅꯤ ꯃꯁꯤ ꯃꯣꯏꯅ ꯑꯄꯣꯛꯄ ꯌꯦꯛꯅꯕꯅꯦꯅ꯫ ꯍꯨꯔꯥꯟꯕ ꯀꯅꯥꯅꯣ, ꯃꯤꯍꯥꯠꯄ ꯀꯅꯥꯅꯣ ꯐꯥꯕ ꯉꯝꯗ꯭ꯔꯒꯗꯤ NIA ꯁꯤꯟꯅꯗ, ꯑꯇꯣꯞ ꯁꯤꯟꯅꯗ ꯇꯧꯔꯤꯀꯣ꯫ ꯑꯩꯈꯣꯏꯒꯤꯗꯤ ꯃꯅꯤꯄꯨꯔ ꯊꯨꯒꯥꯏꯅꯕ ꯍꯣꯠꯅꯔꯤꯕ ꯀꯅꯥꯅꯣ, ꯀꯥꯡꯂꯨꯞ ꯃꯁꯦꯟ ꯇꯧꯔꯤ ꯀꯅꯥꯅꯣ ꯑꯩ ꯈꯪꯉꯦꯕꯀꯣ꯫ ꯈꯪꯅ ꯈꯪꯅ ꯑꯁꯤꯐꯥꯎ ꯃꯣꯏꯅ ꯀꯔꯤꯒꯤ ꯑꯥꯏꯟ ꯂꯩꯔꯤ, ꯂꯩꯕꯥꯛꯀꯤ ꯂꯨꯞ ꯁꯨꯞꯂꯕ ꯂꯩꯕꯥꯛꯅꯦ ꯍꯥꯏꯔꯒ ꯀꯔꯤꯒꯤꯅꯣ ꯑꯩꯈꯣꯏ ꯂꯣ ꯀꯣꯔꯠ ꯂꯩꯔꯤ ꯑꯩꯈꯣꯏꯁꯤ? ꯑꯦꯗꯚꯣꯀꯦꯠ ꯖꯦꯅꯔꯦꯜ ꯂꯣꯏ ꯂꯤꯡꯗ ꯂꯩ, ꯂꯣꯏ ꯂꯩꯔꯤꯕ ꯂꯩꯕꯥꯛ ꯑꯃꯅꯦꯕ ꯑꯩꯈꯣꯏ ꯁꯦꯝꯃꯤ꯫ ꯑꯩꯈꯣꯏ ꯍ꯭ꯌꯨꯃꯦꯟ ꯕꯤꯡ, ꯑꯩꯈꯣꯏꯁꯤ ꯃꯤꯑꯣꯏꯕꯅꯦ ꯑꯩꯈꯣꯏꯁꯤ꯫ ꯁꯤ ꯌꯦꯡꯉꯣꯕ꯫ ꯑꯗꯨ ꯃꯤꯑꯣꯏꯕ ꯑꯩꯈꯣꯏꯅ ꯃꯁꯥꯒꯤ ꯃꯔꯝꯗꯝꯗ ꯐꯥꯎꯗ ꯑꯩꯈꯣꯏ ꯆꯠꯄ ꯉꯝꯃꯛꯇ꯭ꯔꯕ, ꯍꯥ? ꯂꯣꯏꯔꯕ, ꯑꯩꯈꯣꯏ ꯃꯌꯥꯝ ꯂꯣꯏꯔꯕꯅꯦꯕ꯫ ꯑꯗꯨ ꯑꯣꯏꯔꯒꯗꯤ ꯑꯩ ꯍꯥꯏꯖꯕꯗꯣ ꯉꯁꯥꯏꯒꯤ ꯑꯗꯨꯅ ꯁꯨꯗꯨ ꯒ꯭ꯔꯥꯎꯟ ꯊꯨꯒꯥꯏꯔꯒ ꯂꯣꯏꯅꯃꯛ ꯇꯧꯗꯅ ꯀꯥꯞꯅꯤꯡꯕ ꯅꯣꯡꯃꯩ ꯀꯥꯞꯇꯅ ꯁꯨ ꯑꯗꯨ ꯇꯧꯗꯅ ꯂꯩꯔꯕꯅꯦ꯫ ꯍꯟꯖꯤꯟ ꯍꯟꯖꯤꯟ ꯍꯥꯏꯔꯤ, ꯁꯨ ꯀꯔꯤꯅꯣ, ꯁꯤ ꯀꯔꯤꯅꯣ, ꯁꯤ ꯀꯔꯤꯅꯣ, ꯃꯣꯏ ꯀꯔꯝ ꯍꯥꯏ ꯂꯩꯔꯕꯅꯦꯕ꯫ ꯁꯤ ꯀꯅꯥꯅ ꯇꯥꯕꯤꯔꯤꯒꯦꯕ? ꯑꯗꯨꯅ ꯄꯨꯝꯅꯃꯛꯇꯤ ꯑꯩꯈꯣꯏꯅ ꯍꯧꯖꯤꯛ ꯑꯩꯈꯣꯏ ꯂꯩꯉꯥꯛ ꯂꯩꯇ꯭ꯔꯦ꯫ ꯏꯍꯥꯟ ꯍꯥꯟꯕꯗ BJP ꯂꯩꯉꯥꯛ ꯑꯃꯗ ꯀꯥꯡꯈꯣꯡ ꯆꯥꯏꯗꯅ ꯕꯤꯔꯦꯟꯒꯤ ꯃꯇꯝꯗ ꯑꯣꯏꯔꯕꯅꯤꯀꯣ, ꯍꯧꯈꯤꯕꯅꯤ꯫ ꯑꯗꯨꯗꯤ ꯀꯩꯗꯧꯔꯦ? ꯑꯗꯨꯗꯒꯤ PR ꯑꯃꯨꯛ ꯆꯍꯤ ꯑꯃꯨꯛ ꯂꯩꯔꯦ꯫ PR ꯀꯩꯗꯧꯕ ꯉꯝꯒꯦꯕ? ꯗꯥꯏꯔꯦꯛ ꯑꯩꯈꯣꯏ ꯅꯠꯇ꯭ꯔꯣ? ꯅꯥꯂꯥ ꯈꯔ ꯀꯣꯛꯈꯥꯏꯔꯝꯃꯤꯅꯦ, ꯂꯝ ꯈꯣꯞꯆꯤꯜꯂꯤ ꯀꯥꯏꯅꯒ, ꯍꯥ? ꯏꯝꯐꯥꯜ ꯅꯨꯡ ꯈꯔ ꯇꯧꯔꯝꯃꯤꯅꯦ꯫ ꯅꯥꯂꯥꯒ ꯇꯧꯈꯥꯏ, PRꯅꯦ, PRꯅꯦ ꯇꯧꯔ꯫ ꯃꯥ ꯀꯔꯤ ꯉꯝꯒꯦꯕ ꯗꯥꯏꯔꯦꯛꯇ ꯇꯧꯕꯗꯨꯕꯣ? ꯀꯔꯤ ꯉꯝꯒꯦꯕ? ꯑꯗꯨꯅ ꯍꯥꯏꯗꯨꯅꯦ ꯑꯩꯈꯣꯏꯅ ꯍꯥꯏꯖꯔꯤꯗꯤ, ꯑꯩꯈꯣꯏꯅ ꯍꯥꯏꯖꯔꯤꯕ ꯃꯌꯥꯝꯁꯦ ꯑꯩꯈꯣꯏꯒꯤ ꯃꯤꯌꯥꯝꯒꯤ ꯃꯤꯍꯨꯠ ꯍꯥꯏꯕꯗꯨ ꯂꯩꯔꯤꯑꯕ꯫ ꯍꯥꯏꯕꯗꯤ ꯑꯩꯈꯣꯏꯒꯤ ꯀꯩꯅꯣꯒꯤ ꯑꯦꯁꯦꯝꯕ꯭ꯂꯤ ꯁꯦꯒꯃꯦꯟ, ꯑꯩꯈꯣꯏꯒꯤ AC ꯑꯃꯒꯤ, ꯑꯦꯁꯦꯝꯕ꯭ꯂꯤ ꯀꯟꯁꯇꯤꯇ꯭ꯌꯨꯟꯁꯤ ꯑꯃꯒꯤ ꯃꯤꯌꯥꯝꯒꯤ ꯃꯤꯍꯨꯠ ꯍꯥꯏꯕ ꯑꯃ ꯑꯩꯈꯣꯏꯅ ꯏꯂꯦꯛꯁꯟ ꯃꯇꯝꯗ ꯈꯜꯂꯒ ꯊꯥꯖꯔꯤꯑꯕ꯫ ꯃꯣꯏꯁꯦ ꯂꯣ ꯃꯦꯀꯔꯅꯤꯅꯦ, ꯃꯣꯏꯁꯦ ꯂꯦꯖꯤꯁꯂꯦꯆꯔꯅꯦꯕ, ꯃꯣꯏ ꯂꯩꯔꯤꯑꯕ꯫ ꯃꯣꯏ 30 60 ꯂꯩꯔꯝꯕꯗꯒꯤ ꯑꯅꯤ ꯁꯤꯈ꯭ꯔꯦꯀꯣ꯫ ꯇꯥꯏꯕꯪ ꯄꯨꯟꯁꯤ ꯂꯣꯏꯈꯤꯗꯅꯀꯣ꯫ Yes, yes. ꯃꯣꯏ ꯂꯩꯍꯧꯔꯤꯕ ꯃꯣꯏ 58ꯗꯨꯕꯨ ꯑꯃꯠꯇ ꯑꯣꯏꯅ ꯃꯅꯤꯄꯨꯔ ꯄꯨꯂꯞ ꯄꯨꯟꯁꯤꯟꯕ ꯉꯝꯗꯕꯁꯤ ꯀꯔꯤꯒꯤꯅꯣꯕ ꯑꯩꯗꯤ? ꯁꯤ ꯃꯣꯏ ꯑꯝꯇ ꯄꯨꯟꯁꯤꯟꯕꯤꯌꯣꯕ, ꯃꯣꯏ ꯃꯌꯥꯝ ꯑꯃ꯫ ꯃꯣꯏ ꯑꯃꯠꯇꯅ ꯄꯨꯟꯁꯤꯜꯂꯒ ꯀꯔꯤꯒꯤꯅꯣꯕ? ꯃꯅꯤꯄꯨꯔ ꯊꯨꯒꯥꯏꯅꯕ ꯍꯣꯠꯅꯔꯤꯕ ꯑꯩ ꯍꯥꯏꯗꯤ ꯀꯨꯀꯤ ꯅꯥꯔꯀꯣ ꯇꯦꯔꯣꯔꯤꯁ ꯃꯣꯏꯅꯦ ꯈꯪꯉꯕꯅꯦ, ꯃꯣꯏ ꯀꯥꯏ ꯂꯩꯁꯨ ꯈꯪꯉꯤꯅꯦꯕ꯫ ꯍꯥ? ꯁꯦ ꯀꯧꯇ꯭ꯔꯨꯛ ꯊꯧꯕꯥꯜꯗ ꯃꯣꯏ ꯃꯀꯣꯟ ꯁꯥ ꯉꯝꯃꯤꯅꯦ꯫ ꯗ꯭ꯔꯣꯟ ꯕꯣꯝ ꯁꯤꯖꯤꯟꯅꯔꯒ ꯃꯤꯒꯤ ꯃꯧ ꯅꯍꯥ ꯍꯥꯠꯂꯤ, ꯃꯆꯥ ꯁꯣꯛꯍꯜꯂꯤ꯫ ꯀꯅꯥꯒꯤ ꯃꯃꯥꯡꯗ? ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯃꯥꯡꯗ ꯇꯧꯏ ꯍꯥꯏꯔꯤꯅꯦꯕ ꯑꯩꯁꯦ꯫ ꯌꯥꯝ ꯅꯨꯡꯉꯥꯏꯇꯕꯅꯦ, ꯑꯩ ꯍꯟꯅ ꯍꯟꯅ ꯍꯥꯏꯔꯕꯅꯦ ꯁꯨꯝ ꯗꯤꯁꯀꯁꯟ ꯃꯌꯥꯝꯗ ꯑꯩꯁꯦ꯫ ꯃꯣꯔꯦꯗ ꯃꯤꯒꯤ ꯑꯦꯌꯥꯔꯅ ꯃꯣꯏꯒꯤ ꯀꯦꯁꯄꯔꯗꯨ ꯊꯧꯔꯀꯥꯟꯗ ꯂꯥꯛꯄ ꯃꯇꯝꯗ ꯀꯨꯀꯤ ꯑꯩꯈꯣꯏꯒꯤ ꯃꯣꯏꯒꯤ ꯇꯦꯔꯣꯔꯤꯁꯁꯤꯡꯗꯨꯅ ꯇꯣꯞꯇꯣ ꯄꯥꯏꯔꯒꯅꯦ ꯀꯥꯈꯠꯂꯒ ꯀꯦꯁꯄꯔ ꯄꯨꯊꯣꯛ ꯀꯥꯈꯠꯂ ꯊꯝꯃꯤꯅꯦ꯫ ꯑꯗꯨ ꯃꯅꯤꯡ ꯍꯜꯂꯦꯕ ꯀꯩꯅꯣ ꯃꯣꯏ ꯀꯦꯁꯄꯔꯗꯣ꯫ ꯍꯜꯂꯒ ꯃꯣꯏꯗꯣ ꯈꯨꯗꯛꯇ ꯃꯣꯏꯅ ꯑꯗꯨ ꯐꯥꯗꯦ꯫ ꯃꯣꯔꯦ ꯄꯨꯂꯤꯁꯅ ꯃꯇꯝꯗꯨꯗ ꯐꯥꯗꯦ, ꯃꯣꯏ ꯐꯥꯔꯒ ꯑꯥꯏꯟ ꯊꯕꯛ ꯂꯧꯈꯠꯇꯦꯕ꯫ ꯑꯗꯨꯃꯥꯏꯅ ꯑꯩꯈꯣꯏꯒꯤ ꯇꯦꯔꯣꯔꯤꯁ ꯃꯌꯥꯝ ꯄꯨꯝꯅꯃꯛꯁꯦ ꯂꯣꯏꯅꯃꯛ ꯀꯥꯡꯈꯠꯇꯅ ꯃꯣꯏꯅ ꯁꯧꯒꯠꯇꯅ ꯊꯝꯃꯕꯅꯦꯕ꯫ ꯑꯩꯅ ꯍꯥꯏꯖꯕꯗꯣ, ꯅꯣꯡꯃꯩ ꯃꯔꯨ 20ꯅꯦꯕ, ꯂꯣꯏꯔꯕꯣ? ꯁꯦ, ꯂꯥꯛ 1 ꯂꯩꯔꯤ, ꯀꯥꯞꯄꯨ꯫ ꯇꯣꯞ ꯀꯌꯥꯅꯣ? ꯂꯣꯏ ꯄꯤꯅꯤ꯫ ꯁꯦꯠꯅ ꯐꯤꯔꯣꯟ ꯀꯌꯥꯅꯣ? ꯂꯣꯏꯅ ꯑꯩꯈꯣꯏ ꯂꯩꯔꯤ ꯍꯥꯏꯔꯒꯅ ꯃꯅꯤꯄꯨꯔ ꯊꯨꯒꯥꯏꯅꯕ, ꯑꯩꯈꯣꯏꯒꯤ ꯀꯥꯡꯂꯨꯞ ꯃꯁꯦꯟ ꯊꯨꯒꯥꯏꯅꯕ ꯑꯩꯈꯣꯏ ꯂꯩꯔꯛꯄꯅꯦꯕ꯫ ꯑꯗꯨꯅ ꯀꯔꯤꯝꯇ ꯅꯠꯇꯦ ꯑꯩ ꯍꯥꯏꯁꯦ꯫ ꯃꯅꯤꯄꯨꯔꯁꯦ ꯚꯥꯔꯠꯇ ꯃꯔꯖ ꯇꯧꯈꯤꯕꯅꯤ꯫ ꯑꯩ ꯍꯥꯏꯖꯕꯗ ꯑꯃꯨꯛꯀ ꯍꯟꯖꯤꯜꯂꯦꯀꯣ꯫ ꯑꯗ ꯃꯅꯤꯄꯨꯔꯁꯦ ꯁꯅꯥꯒꯤ ꯃꯔꯨꯝ ꯀꯣꯛꯄꯤ ꯌꯦꯟꯕꯤꯅꯤ꯫ ꯇ꯭ꯔꯥꯟꯁ ꯑꯦꯁꯤꯌꯥ ꯍꯥꯏꯋꯦ, ꯀꯥꯂꯥꯗꯥꯟ ꯄ꯭ꯔꯣꯖꯦꯛ ꯂꯥꯛꯏꯕ, ꯃꯌꯥꯝꯒ ꯂꯣꯟꯅꯔꯤꯕ ꯃꯌꯥꯝ, ꯚꯥꯔꯠꯀꯤ ꯀꯨꯞꯇꯨꯞ ꯃꯇꯤꯟ ꯌꯣꯠꯂꯤ꯫ ꯃꯅꯤꯄꯨꯔꯗ ꯐꯪꯕ ꯊꯥꯎꯗꯨꯅ ꯆꯍꯤ 25, 30ꯗꯤ, ꯁꯤꯖꯤꯟꯅꯕ ꯑꯗꯨ ꯍꯦꯟꯅ ꯍꯥꯏꯔꯤꯕ꯫ ꯂꯣꯏ ꯃꯅꯤꯄꯨꯔꯗ, ꯏꯟꯗꯤꯌꯥꯅ ꯃꯅꯤꯄꯨꯔꯁꯦ ꯁꯨꯡꯊꯥ ꯊꯥꯗꯣꯛꯅꯤꯡꯗꯦꯕ꯫ ꯑꯩꯗꯤ ꯁꯅꯥꯒꯤ ꯃꯔꯨꯝ ꯀꯣꯛꯄꯤ ꯌꯦꯟꯕꯤꯅꯦ ꯂꯩꯌꯦꯕꯀꯣ, ꯃꯣꯏ ꯃꯌꯥꯝꯅ꯫ ꯑꯩꯈꯣꯏꯁꯦ ꯆꯤꯔꯣꯜ ꯂꯥꯄꯟꯅ ꯀꯣꯏꯁꯤꯟꯕ, ꯅꯦꯁꯅꯦꯜ ꯑꯩꯈꯣꯏ air condition, national air condition ꯑꯣꯏꯕ, ꯁꯥꯁꯨ ꯁꯥꯕ, ꯁꯥꯗꯕ, ꯏꯪꯗꯕ ꯂꯩꯕ꯫ ꯑꯗꯩ ꯃꯅꯤꯄꯨꯔꯗ ꯂꯩꯕ ꯃꯌꯥꯝ ꯄꯨꯝꯅꯃꯛꯁꯦ ꯑꯩꯈꯣꯏ ꯄꯥꯋꯔ ꯍꯥꯎꯁ ꯍꯥꯏꯅ ꯑꯩꯈꯣꯏꯁꯦ ꯁꯥꯟꯅꯕꯗ, ꯒꯨꯖꯔꯥꯠꯇꯕꯨ, ꯅꯔꯦꯟꯗ꯭ꯔ ꯃꯣꯗꯤ ꯒꯨꯖꯔꯥꯠꯇꯕꯨ ꯑꯣꯂꯦꯝꯄꯤꯌꯥꯟ 19 ꯄꯨꯊꯣꯛ ꯉꯝꯕ꯭ꯔꯅꯦ? ꯃꯍꯥꯔꯥꯁꯇ꯭ꯔꯗ ꯉꯝꯕ꯭ꯔꯣ? ꯏꯁꯄꯣꯔꯠ ꯄꯥꯋꯔ ꯍꯥꯎꯁ ꯍꯥꯏꯅ ꯑꯩꯈꯣꯏ ꯏꯁꯄꯣꯔꯠ ꯌꯨꯅꯤꯚꯔꯁꯤꯇꯤ ꯇꯧꯔꯤꯁꯤꯗꯤ, ꯑꯥꯔꯠ ꯑꯦꯟ ꯀꯜꯆꯔ, ꯑꯦꯅꯤ ꯈꯨꯗꯤꯡꯗ ꯑꯩꯈꯣꯏ ꯂꯩꯌꯦꯀꯣ꯫ ꯃꯗꯨꯅꯗꯤ ꯃꯁꯤ ꯃꯅꯤꯄꯨꯔꯁꯤ, ꯃꯅꯤꯄꯨꯔ ꯂꯩꯕ ꯅꯥꯒꯥ ꯀꯩ ꯃꯌꯥꯝ, ꯃꯣꯏꯒꯤ ꯏꯟꯗꯤꯖꯤꯅꯁ ꯄꯤꯄꯜ ꯃꯌꯥꯝꯁꯤꯅ ꯂꯥꯛꯅꯕ ꯉꯝꯃꯣꯏꯍꯦ꯫ ꯑꯗꯨ ꯃꯣꯏꯁꯤꯗꯤ ꯃꯣꯏꯁꯦ ꯊꯨꯒꯥꯏꯔꯒ ꯃꯣꯏ ꯀꯥꯡꯂꯨꯞ ꯃꯁꯦꯟ ꯇꯧꯔꯒ ꯃꯣꯏ ꯃꯁꯦꯟ ꯑꯩꯈꯣꯏ ꯃꯣꯏꯒꯤ ꯃꯌꯥꯡ ꯃꯤꯍꯨꯠ ꯑꯣꯏꯕ ꯃꯌꯥꯝꯁꯦ ꯁꯤꯅ ꯑꯩꯈꯣꯏꯒꯤ ꯅꯥꯎꯁꯨꯝꯁꯤꯗ ꯄꯪꯊꯍꯜꯂꯕ ꯃꯣꯏ ꯍꯥꯏꯁꯦ꯫ ꯑꯗꯨꯒ ꯃꯣꯏꯒꯤ ꯃꯌꯥꯡꯒꯤ ꯃꯤꯍꯨꯠ ꯑꯣꯏꯕꯗꯨꯒ ꯑꯩꯈꯣꯏꯒꯤ ꯃꯌꯥꯡꯒ ꯃꯣꯏꯒꯤ ꯑꯐꯕ ꯃꯔꯤ ꯂꯩꯅꯍꯟꯗ꯭ꯔꯕ, ꯃꯃꯤꯡꯇꯤ ꯑꯣꯏꯅ ꯑꯩꯈꯣꯏ ꯂꯩꯉꯥꯛ ꯑꯃ ꯊꯝꯃꯕ, ꯑꯩꯈꯣꯏꯅ ꯄꯤꯖꯕ ꯄꯤꯊꯛ ꯄꯨꯁꯤꯜꯂꯛꯄ ꯃꯌꯥꯝ ꯄꯨꯝꯅꯃꯛ ꯂꯂꯣꯟꯕ ꯀꯩꯊꯦꯜꯗꯨꯅ ꯃꯣꯏꯁꯦ ꯍꯤꯡꯍꯜꯂꯕ, ꯑꯗꯨ ꯅꯠꯇ꯭ꯔꯒꯗꯤ ꯁꯨꯡꯌꯥ ꯌꯥꯔꯣꯏ꯫ ꯑꯗꯨ ꯅꯠꯇ꯭ꯔꯒꯗꯤ ꯃꯣꯏꯁꯦ ꯃꯇꯤꯡ ꯂꯩꯕ ꯀꯣ, ꯌꯥꯝ ꯑꯗꯨꯒꯨꯝꯕ ꯑꯩꯈꯣꯏꯒꯤ ꯀꯩꯅꯣ ꯑꯃꯅꯤ ꯍꯧꯔꯛꯄꯗꯤ ꯌꯦꯡꯕꯗ ꯋꯥꯔꯤ ꯍꯥꯏꯁꯦ꯫ ꯏꯟꯗꯤꯌꯥꯅ ꯍꯦꯟꯅ ꯅꯤꯡꯇꯝꯕ ꯍꯥꯜꯂꯤ ꯑꯩꯈꯣꯏꯅ꯫ ꯃꯤꯌꯥꯝꯒꯤ ꯂꯩꯉꯥꯛ ꯍꯥꯏꯅ ꯁꯦꯝꯗ꯭ꯔꯣ? ꯃꯤꯈꯜ ꯇꯧꯔꯒ꯫ ꯃꯣꯏ ꯈꯪꯉꯦꯕꯁꯦ꯫ ꯑꯗ ꯁꯨꯡꯌꯥ ꯌꯥꯔꯣꯏ, ꯃꯣꯏꯗꯤ ꯂꯥꯛꯅꯕ ꯌꯥꯔꯣꯏ꯫ ꯑꯗꯨꯅ ꯃꯣꯏꯗꯤ ꯈꯔ ꯊꯨꯒꯥꯏꯍꯧꯗꯕ ꯌꯥꯔꯣꯏ ꯍꯥꯏꯕꯤꯔꯒ, ꯏꯍꯥꯟ ꯍꯥꯟꯕꯗ ꯀꯩꯗꯧꯏ ꯍꯥꯏꯗ ꯑꯩꯈꯣꯏꯒꯤ ꯃꯌꯥꯡꯒꯤ ꯃꯤꯍꯨꯠ ꯑꯣꯏꯕ ꯃꯌꯥꯝ ꯄꯨꯝꯅꯃꯛꯁꯦ ꯃꯣꯏꯒꯤ ꯂꯥꯡꯗ ꯂꯣꯏ ꯊꯨꯔꯕ, ꯃꯣꯏꯒꯤ ꯅꯥꯎꯁꯨꯝ ꯏꯁꯩꯗ ꯊꯝꯃꯕ, ꯃꯤꯌꯥꯝꯒ ꯑꯩꯈꯣꯏꯒ ꯃꯣꯏꯒ ꯑꯩꯈꯣꯏꯒꯤ ꯃꯔꯤ ꯂꯩꯅꯍꯟꯗ꯭ꯔꯕ, ꯃꯤꯌꯥꯝ ꯀꯃꯣꯗꯤꯇꯤ ꯂꯂꯣꯟ ꯄꯣꯠꯂꯣꯏ ꯑꯣꯏꯅ ꯃꯣꯏꯅ ꯈꯔ ꯁꯤꯖꯤꯟꯅꯔꯕ꯫ ꯑꯗ ꯄꯪꯊꯕ ꯍꯥꯏ, ꯑꯩꯈꯣꯏꯒꯤ ꯑꯩꯈꯣꯏ ꯀꯩꯅꯣꯅ ꯅꯟꯗꯨ ꯍꯥꯏꯗꯣ, ꯁꯤ MLA ꯑꯃꯒꯤꯅꯦ, ꯃꯣꯏ ꯁꯨꯃꯥꯡ ꯃꯌꯥꯏ ꯃꯣꯏꯒꯤ ꯅꯛꯅꯕ ꯑꯃꯗꯅꯦ ꯑꯩꯈꯣꯏꯒꯤ ꯃꯤꯇꯤꯡ ꯇꯧꯕ, ꯂꯩꯉꯥꯛ ꯐꯠꯇꯦ, ꯑꯗꯨ ꯐꯠꯇꯦꯅ ꯍꯥꯏꯁꯤꯅ, MLAꯁꯤ ꯐꯠꯇꯦ ꯍꯥꯏꯕ ꯃꯇꯝꯗꯅꯦ, ꯃꯌꯥꯝꯗꯨꯅ ꯑꯃꯨꯛ ꯍꯦꯜꯂꯤ ꯃꯤ꯫ ꯑꯩꯈꯣꯏ MLAꯅ ꯐꯩ ꯍꯦꯜꯂꯤ, ꯀꯩꯅ ꯂꯥꯎꯋꯤ, ꯃꯤ ꯄꯨꯜꯂꯤ ꯃꯌꯥꯝꯗꯨꯒꯤ꯫ Yes, yes, very true. ꯃꯆꯦꯡ ꯆꯥꯕ ꯉꯥꯛꯇ ꯉꯥꯏꯈ꯭ꯔꯕ ꯑꯩ ꯍꯥꯏꯁꯤ꯫ ꯑꯗꯨꯅꯦ ꯑꯩ ꯍꯥꯏꯔꯤꯁꯤꯅꯦꯕ꯫ ꯑꯗꯨꯅ ꯑꯩꯅ ꯊꯣꯛꯂꯛꯏꯕ, ꯑꯩꯅ ꯂꯤꯠꯂꯤ ꯐꯨꯔꯤꯠ ꯃꯌꯥꯝꯁꯦ, ꯁꯦ ꯑꯩ ꯌꯥꯝ ꯌꯥꯎꯗꯦ, ꯁꯦ ꯆꯥꯝꯗ ꯌꯥꯎꯖꯩ, ꯁꯦ ꯑꯩ ꯃꯅꯤꯄꯨꯔꯗꯤ ꯌꯥꯝ ꯌꯥꯎꯗꯦꯕ꯫ ꯑꯩ ꯍꯥꯏꯗꯣꯏꯅꯤ, ꯔꯥꯖ ꯀꯥꯄꯨꯔꯒꯤ ꯏꯁꯩꯗ "ꯃꯦꯔꯥ ꯖꯨꯇꯥ ꯍꯦ ꯖꯄꯥꯅꯤ" ꯍꯥꯏꯅ ꯍꯥꯏ꯫ ꯑꯩꯒꯤ ꯈꯣꯡꯎꯞꯁꯤꯅ ꯖꯄꯥꯟꯅ ꯁꯥꯕꯅꯤ, ꯇꯨꯄꯤꯅ ꯔꯁꯤꯌꯥ ꯁꯥꯕꯅꯤ, ꯁꯤꯅ ꯁꯤꯅ ꯁꯥꯕꯅꯤ, ꯐꯤꯔ ꯚꯤ ꯗꯤꯜ ꯍꯦ ꯍꯤꯟꯗꯨꯁꯇꯥꯟ ꯍꯥꯏꯌꯦ꯫ ꯑꯗꯨꯕꯨ ꯑꯩ ꯊꯃꯣꯏꯗꯤ ꯍꯤꯟꯗꯨꯁꯇꯥꯟ ꯍꯥꯏꯌꯦꯕ꯫ ꯃꯇꯝ ꯑꯗꯨꯗ ꯑꯗꯨ ꯂꯝꯕꯤꯒꯤ ꯑꯩꯈꯣꯏ ꯀꯩꯅꯣꯗꯣ ꯀꯣꯟꯗꯅ ꯀꯩꯅꯣꯅ, ꯚꯥꯔꯠꯀꯤ ꯏꯍꯥꯟ ꯍꯥꯟꯕ ꯄ꯭ꯔꯥꯏꯝ ꯃꯤꯅꯤꯁꯇꯔ ꯖꯋꯥꯍꯔꯂꯥꯜ ꯅꯦꯍꯔꯨꯅ ꯔꯥꯖ ꯀꯥꯄꯨꯔ ꯃꯣꯏ ꯀꯣꯜꯂꯒ ꯀꯞꯄꯤꯑꯕ ꯅꯪꯅꯦꯅ꯫ ꯐꯤꯔ ꯚꯤ ꯗꯤꯜ ꯍꯦ ꯃꯅꯤꯄꯨꯔꯗ ꯍꯥꯏꯌꯣꯕ ꯑꯩꯈꯣꯏ ꯍꯥꯏꯗꯤ꯫ ꯁꯤꯁꯨ ꯌꯥꯎꯗ꯭ꯔꯦꯕ ꯑꯩꯁꯦ꯫ ꯁꯤꯁꯨ ꯏꯟꯗꯤꯌꯥ, ꯁꯤ ꯑꯩꯁꯨ ꯌꯥꯎꯗꯦꯅꯦ ꯍꯥꯏꯔꯤꯕ ꯑꯩꯁꯦ꯫ ꯄꯨꯈꯝꯐꯥꯎ ꯌꯥꯎꯗ꯭ꯔꯦꯕ ꯑꯩꯈꯣꯏ ꯁꯤ ꯌꯥꯎꯗ꯭ꯔꯦꯕ ꯁꯦ꯫ ꯑꯗꯨ ꯑꯩ ꯍꯟꯗꯛ ꯁꯤ ꯑꯩꯈꯣꯏꯒꯤ ꯃꯅꯤꯄꯨꯔꯗ MLA ꯑꯗꯨ ꯑꯩ ꯈꯣꯏꯗꯣ ꯍꯥꯏꯖꯔꯤꯕ ꯑꯩ ꯍꯥꯏꯁꯦ꯫ ꯅꯣꯏ ꯈꯤꯇꯪꯗꯤ ꯅꯣꯏ ꯃꯤꯌꯥꯝꯒꯤ ꯃꯤꯍꯨꯠꯅꯤ ꯍꯥꯏꯕꯗꯨ ꯅꯣꯏ ꯈꯪꯕꯤꯌꯨꯕ ꯑꯩ ꯍꯥꯏꯁꯦ꯫ ꯅꯣꯏ ꯃꯁꯦꯟ ꯑꯃꯠꯇ ꯑꯣꯏꯅ ꯄꯨꯟꯁꯤꯟꯅꯕꯤꯌꯨ ꯑꯩꯗꯤ꯫ ꯑꯗꯩ ꯚꯥꯔꯠ ꯂꯩꯉꯥꯛꯅꯁꯨ ꯅꯔꯦꯟꯗ꯭ꯔ ꯃꯣꯗꯤꯅꯁꯨ ꯀꯣꯏꯗꯅ ꯂꯩꯔꯤꯕꯅꯦ꯫ ꯀꯔꯤꯒꯤꯅꯣ ꯅꯣꯏ ꯀꯨꯀꯤꯒꯤ ꯅꯣꯏꯒꯤ MLA ꯅꯣꯏ ꯃꯂꯤꯟꯖꯣꯡ ꯆꯪꯉꯣ, ꯑꯗꯨ ꯌꯥꯝ ꯑꯃꯗ ꯌꯥꯔꯣꯏ꯫ ꯃꯅꯤꯄꯨꯔꯒꯤ ꯆꯤꯐ ꯃꯤꯅꯤꯁꯇꯔꯅ ꯃꯤꯒꯤ ꯆꯨꯔꯆꯥꯟꯄꯨꯔ ꯆꯠꯆꯅꯤ ꯍꯥꯏꯔꯒꯅ ꯆꯠꯄ ꯌꯥꯔꯣꯏꯅ ꯀꯨꯀꯤ ꯇꯦꯔꯣꯔꯤꯁ ꯃꯌꯥꯝ ꯂꯥꯎꯊꯣꯛꯄꯗꯨꯕꯨ ꯀꯔꯤꯝꯇ ꯋꯥ ꯈꯨꯝꯕꯤꯗꯦꯅꯦ꯫ ꯄ꯭ꯔꯥꯏꯝ ꯃꯤꯅꯤꯁꯇꯔꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯗꯥꯏꯔꯦꯛ ꯂꯥꯎꯒꯗꯕꯅꯦ, "ꯆꯠꯂꯣ, ꯑꯩꯈꯣꯏ ꯂꯩꯔꯤ"꯫ ꯀꯔꯤꯒꯤꯅꯣ ꯍꯥꯏꯒꯗꯅ, ꯑꯗꯨ ꯃꯣꯏꯅ ꯃꯅꯪꯒꯟꯗ ꯄꯣꯔꯦ, ꯅꯥꯍꯣꯡ ꯁꯥꯈ꯭ꯔꯦ, ꯊꯦꯡꯈ꯭ꯔꯦ ꯃꯣꯏꯅ ꯍꯥꯏꯕ ꯐꯤꯕꯝꯗ ꯃꯤꯅ ꯍꯥꯏꯅꯔꯦꯕ, ꯑꯩ ꯍꯥꯏꯅꯩ ꯍꯥꯏꯕꯅꯤꯀꯣ꯫ ꯑꯗꯨꯅ ꯃꯣꯏꯅ ꯅꯥꯎ ꯆꯥꯎꯗꯅ ꯇꯧꯕ ꯅꯠꯇ꯭ꯔꯣ? ꯑꯗꯨ ꯀꯥꯞꯅꯤꯡ ꯀꯥꯞ ꯍꯥꯠꯂꯤ ꯅꯠꯇ꯭ꯔꯣ? ꯄꯥꯁꯇꯔ ꯂꯥꯛꯏ ꯈꯪꯉꯤ, ꯁꯤ ꯀꯥꯞꯊꯣꯛꯏ, ꯃꯁꯤ ꯇꯧꯏ ꯈꯪꯉꯤꯅꯦ, ꯃꯣꯏ ꯈꯪꯉꯤꯅꯦ꯫ ꯀꯥꯞꯅꯤꯡꯕ ꯃꯇꯝꯗ ꯃꯣꯏꯅ ꯀꯥꯞꯄ ꯌꯥꯏꯌꯦꯕ, ꯃꯣꯏ ꯀꯥꯞꯄ ꯌꯥꯏꯌꯦꯕ꯫ ꯑꯗꯨꯅ ꯍꯧꯖꯤꯛ ꯚꯥꯔꯠꯁꯤꯕꯨ ꯄ꯭ꯔꯤꯊꯤꯕꯤꯗ ꯀꯜꯂꯕ ꯂꯥꯟꯃꯤꯒꯤ ꯁꯛꯇꯤꯗꯨ ꯃꯔꯤꯁꯨꯕ ꯂꯩꯔꯤꯅꯦ꯫ Yes, yes, yes. ꯄ꯭ꯔꯤꯊꯤꯕꯤꯗ꯫ ꯍꯥ? 2047ꯗꯤ ꯕꯤꯛꯁꯤꯠ ꯚꯥꯔꯠ ꯑꯣꯏꯒꯅꯤ ꯍꯥꯏꯔꯤꯑꯕ꯫ ꯑꯗꯨ ꯑꯩꯈꯣꯏ ꯃꯅꯤꯄꯨꯔ ꯌꯥꯎꯗꯕ꯭ꯔꯥꯕ ꯍꯥꯏꯗꯤ? ꯑꯗꯨꯅ ꯑꯩꯈꯣꯏꯅ, ꯑꯩ ꯍꯥꯏꯗꯤ, ꯏꯃꯥ ꯏꯄꯥꯅꯤꯀꯣ, ꯑꯄꯣꯛꯄ ꯏꯃꯥ ꯑꯃꯁꯨ ꯏꯄꯥ ꯂꯩ ꯂꯩꯅꯀꯣ, ꯑꯩꯈꯣꯏꯒꯤ ꯃꯆꯥ ꯃꯁꯨꯅ ꯃꯆꯥ ꯑꯣꯏꯍꯟꯕ ꯍꯧꯅꯗꯦꯀꯣ꯫ ꯑꯗꯨ ꯅꯣꯏꯅ ꯀꯔꯤꯒꯤꯅꯣ? ꯑꯣꯅꯔꯦꯕꯜ ꯆꯤꯐ ꯃꯤꯅꯤꯁꯇꯔ ꯈꯦꯝꯆꯥꯟ ꯀꯣ, ꯑꯗꯒꯤ ꯂꯩꯔꯤꯕ ꯑꯩꯈꯣꯏ ꯏꯕꯦꯝꯃ ꯅꯦꯝꯆꯥ ꯀꯤꯞꯖꯦꯟ, ꯅꯪ ꯅꯨꯄꯤ ꯃꯃꯥ ꯑꯣꯏꯕꯅꯤꯀꯣ꯫ ꯏꯃꯥ ꯑꯥꯏꯗꯤꯌꯦꯜ ꯃꯥꯗꯔ, ꯑꯥꯏꯗꯤꯌꯦꯜ ꯋꯨꯃꯦꯟ꯫ ꯅꯨꯄꯤꯒꯤꯁꯦ ꯑꯐꯕ ꯅꯨꯄꯥꯒꯤ ꯃꯅꯨꯡꯗ ꯑꯐꯕ ꯅꯨꯄꯥ ꯑꯃ, ꯅꯨꯄꯤ ꯑꯃ ꯂꯩ ꯍꯥꯏꯅꯦꯕ꯫ ꯑꯗꯨ ꯑꯥꯏꯗꯤꯌꯦꯜ ꯃꯥꯗꯔ, ꯑꯥꯏꯗꯤꯌꯦꯜ ꯋꯨꯃꯦꯟ ꯍꯥꯏꯒꯅꯦꯕ꯫ ꯅꯪ ꯀꯔꯤꯒꯤꯅꯣꯕ ꯅꯪ? ꯅꯪ ꯀꯨꯀꯤꯒꯤ ꯃꯌꯥꯝꯗꯨꯗ ꯅꯪ ꯊꯦꯡꯉꯨꯗ꯭ꯔꯥ? ꯀꯨꯀꯤ MLA ꯑꯩꯈꯣꯏ ꯑꯃꯠꯇ ꯄꯨꯟꯃꯤꯟꯅꯁꯤ ꯀꯩꯗꯧꯕ ꯂꯩꯗꯅ? ꯇꯣꯈꯥꯏ, ꯇꯣꯈꯥꯏ, ꯇꯣꯈꯥꯏ ꯂꯩꯅꯔꯒ ꯂꯩꯔꯦ꯫ ꯑꯗꯨꯅꯗꯤ ꯑꯩꯈꯣꯏ ꯑꯩꯅ ꯍꯥꯏꯖꯕꯗꯤ ꯉꯁꯥꯏ ꯁꯨꯒꯤꯗꯣꯀꯣ, ꯁꯨꯒꯤ ꯂꯣꯏꯅꯃꯛ ꯒ꯭ꯔꯥꯎꯟ ꯊꯨꯒꯥꯏꯔꯀꯥꯟꯗ ꯁꯤꯗ ꯃꯣꯏ ꯑꯦꯗꯚꯣꯀꯦꯠ ꯇꯧꯔꯦꯅ ꯃꯅꯤꯄꯨꯔ ꯑꯦꯁꯦꯝꯕ꯭ꯂꯤꯅ ꯋꯥꯔꯦꯞ ꯂꯧꯖꯕꯗꯣ, ꯁꯦꯟꯇꯔꯅ ꯊꯥꯕꯤꯕꯗꯣ ꯃꯋꯥ ꯂꯧꯗꯦ꯫ ꯑꯃꯨꯛ ꯍꯟꯅ ꯃꯣꯏ ꯑꯦꯛꯁꯇꯦꯟ ꯃꯣꯏ ꯇꯧꯔꯤꯅꯤ꯫ ꯇꯥꯕꯤꯗꯦꯕ꯫ ꯁꯛꯄꯤꯗ꯭ꯔꯤꯕ ꯏꯁꯩ ꯀꯔꯤ ꯁꯛꯂꯣꯏ ꯍꯥꯏꯔ ꯑꯩꯈꯣꯏꯒꯤ ꯄꯍꯔꯤꯒꯤꯗꯣ ꯁꯛꯎꯕꯩ ꯀꯩ ꯀꯥꯟꯅꯔꯤꯗꯣ? ꯑꯗꯨꯒꯤ ꯏꯁꯩꯗ ꯇꯧꯔꯤꯕ ꯇꯥꯕꯤꯗ꯭ꯔꯕ ꯏꯁꯩ ꯁꯛꯎꯕꯩ ꯀꯔꯤ ꯀꯥꯟꯅꯔꯤ ꯍꯥꯏꯕꯗꯣ ꯑꯗꯨꯅ ꯂꯩꯔꯦꯕ꯫ ꯑꯩ ꯍꯥꯏꯗꯤ ꯂꯩꯔꯦꯕ꯫ ꯑꯩꯈꯣꯏꯅ ꯗꯤꯁꯀꯁꯟ ꯉꯥꯡꯉꯤꯕ ꯋꯥꯁꯦ ꯑꯩꯈꯣꯏꯁꯨ ꯑꯃꯔꯣꯝꯗꯀꯣ, ꯋꯥꯔꯕ꯫ ꯑꯩꯈꯣꯏ ꯐꯥꯔꯤꯕꯅꯦ ꯑꯩꯈꯣꯏꯗꯤ꯫ ꯐꯥꯗꯅ ꯑꯩꯈꯣꯏ ꯇꯧꯔꯒ ꯑꯗꯨ ꯇꯧꯔꯒ ꯂꯣꯀꯞꯇꯒ ꯊꯝꯃꯤꯕꯅꯤ ꯑꯩꯈꯣꯏ ꯍꯥꯏꯁꯦ ꯍꯥꯏꯔꯨꯕꯒꯤ꯫ ꯑꯩꯉꯣꯟꯗ MLA 20 ꯄꯤꯌꯨ, ꯁꯅꯥ ꯂꯩꯕꯥꯛ ꯃꯅꯤꯄꯨꯔ ꯑꯣꯜꯍꯜꯂꯒꯦ, MLA 40 ꯄꯤꯔꯛꯀꯅꯤ, ꯑꯣꯜꯍꯟꯗ꯭ꯔꯤ ꯀꯥꯏ ꯍꯥꯏꯔꯨ꯫ ꯁꯥꯎꯔꯕꯅꯤ꯫ ꯐꯤꯕꯨꯟ ꯅꯝꯕ ꯆꯤꯟꯒꯁꯦ ꯃꯦꯟ ꯃꯦꯟꯗ ꯂꯣꯏ ꯇꯧꯔꯤꯅꯤ, ꯐꯤꯕꯨꯟ ꯅꯝꯕ ꯀꯥꯟꯗ꯫ ꯑꯩꯈꯣꯏꯗꯤ ꯁꯤꯗꯤ ꯒꯨꯟꯗꯥꯒꯤ ꯁꯥꯁꯟ ꯂꯥꯛꯇꯣꯔꯦ꯫ ꯄꯨꯔꯥ ꯒꯨꯟꯗꯥꯒꯤ ꯁꯥꯁꯟ ꯂꯥꯛꯇꯣꯏꯅꯤ꯫ ꯅꯪ ꯑꯗꯨ ꯍꯥꯏ ꯌꯥꯔꯣꯏ, ꯅꯪ ꯇꯧ ꯌꯥꯔꯣꯏ ꯍꯥꯏꯕ ꯂꯥꯛꯇꯣꯔꯕꯅꯦꯕ꯫ ꯑꯗꯨꯅ ꯑꯩꯅ ꯍꯥꯏꯖꯅꯤꯡꯕꯗꯤ, ꯑꯗ ꯑꯩꯈꯣꯏ ꯅꯥꯟꯗꯣꯅꯁꯨ ꯍꯥꯏꯕꯤꯔꯤ, ꯑꯩꯒꯤ ꯏꯆꯥꯕꯤ ꯑꯃ ꯌꯥꯝ ꯐꯖꯅ ꯇꯧꯕꯤꯔꯤꯅꯤꯀꯣ꯫ ꯑꯩꯈꯣꯏ ꯃꯁꯦꯜ ꯑꯩꯈꯣꯏꯒꯤ ꯑꯃꯠꯇ ꯑꯩꯈꯣꯏ ꯄꯨꯟꯕ ꯇꯥꯏ꯫ ꯂꯩꯉꯥꯛ ꯄꯥꯏꯕꯤꯔꯤꯕ ꯂꯩꯉꯥꯛ ꯃꯤꯍꯨꯠ ꯑꯣꯏꯔꯤꯕꯁꯤꯡꯁꯤꯅ ꯃꯥꯒꯤ ꯃꯊꯧ ꯃꯉꯝꯗ ꯃꯁꯛ ꯃꯨꯟꯅ ꯈꯪꯕꯤꯌꯨ꯫ ꯀꯥꯇꯤꯅ ꯀꯔꯤꯅꯣ, ꯕ꯭ꯂꯦꯠꯅ ꯀꯔꯤꯅꯣ, ꯍꯥ? ꯃꯈꯟ ꯃꯈꯟ ꯃꯥꯒꯤ ꯃꯊꯧ ꯃꯉꯝ ꯂꯣꯏ ꯂꯩꯒꯅꯦꯕ꯫ ꯑꯗꯨꯅ ꯅꯣꯏ ꯃꯊꯧꯗꯣ ꯑꯝꯇ ꯈꯪꯕꯤꯌꯨ꯫ ꯅꯣꯏ ꯅꯃꯥꯡꯗ ꯑꯩꯈꯣꯏ ꯂꯝꯕꯥ ꯁꯔꯥꯛ ꯑꯣꯏꯍꯟꯕꯤꯒꯅꯨ꯫ ꯁꯤꯅꯦꯕ꯫ ꯑꯗꯣ ꯑꯩꯈꯣꯏꯒꯤ ꯃꯩꯔꯥ ꯄꯥꯏꯕ ꯃꯌꯥꯝꯁꯨ ꯑꯩꯈꯣꯏ ꯑꯃꯠꯇ ꯄꯨꯟꯁꯤ꯫ ꯑꯩꯈꯣꯏ ꯏꯟꯗꯤꯖꯤꯅꯁ ꯄꯤꯄꯜ ꯃꯌꯥꯝ ꯑꯃ, ꯅꯥꯒꯥ, ꯑꯩꯈꯣꯏꯒꯤ ꯑꯁꯤ ꯑꯩꯈꯣꯏ ꯅꯥꯒꯥ ꯀꯨꯀꯤꯅ ꯑꯩꯈꯣꯏꯒꯤ ꯇꯥꯡꯈꯨꯜ ꯅꯥꯒꯥ ꯑꯩꯈꯣꯏ ꯃꯌꯥꯝ ꯅꯨꯡꯁꯤꯅ ꯂꯩꯔꯤꯕ ꯃꯌꯥꯝ ꯑꯃ ꯂꯩꯅꯀꯣ꯫ ꯂꯥꯏ ꯍꯔꯥꯎꯕꯗꯒ ꯑꯁ ꯅꯨꯡꯁꯤꯀꯣ꯫ ꯌꯥꯝ ꯊꯤ ꯅꯨꯡꯁꯤꯈ꯭ꯔꯖꯥꯠꯅꯤꯗ ꯀꯅꯥꯒꯤ꯫ ꯃꯦꯔꯥ ꯋꯥꯌꯨꯡꯕꯗꯒ ꯆꯤꯡꯈꯠꯇꯅ ꯇꯧꯔꯤꯕ ꯄꯨꯋꯥꯔꯤ ꯃꯌꯥꯝ, ꯅꯨꯡꯁꯤꯈ꯭ꯔꯕ ꯃꯌꯥꯝ ꯑꯃ꯫ ꯑꯁ ꯎꯈ꯭ꯔꯨꯜꯗ ꯀꯣꯏꯕ ꯀꯌꯥꯝ ꯅꯨꯡꯉꯥꯏ꯫ ꯅꯨꯡꯁꯤꯕ ꯏꯔꯝꯗꯝꯗꯀꯣ꯫ ꯁꯤ ꯀꯩꯅꯣꯅꯤ, ꯁꯀꯦꯟ ꯇꯥꯎꯟ ꯇꯧꯔꯒ ꯃꯤꯒꯤ ꯄꯨꯔꯥ ꯍꯦꯛꯇ ꯁꯤꯁꯨ ꯑꯏꯪ ꯑꯁꯥꯁꯤꯗ ꯃꯤꯒꯤ ꯁꯝꯃꯔꯒꯤ ꯀꯩꯅꯣꯅꯦ, ꯃꯤ ꯀꯦꯄꯤꯇꯦꯜꯅꯦꯕ ꯎꯈ꯭ꯔꯨꯜ ꯒꯥꯏꯁꯦ꯫ ꯅꯨꯡꯁꯤꯈ꯭ꯔꯕ ꯃꯐꯝ ꯑꯃꯅꯦ, ꯁꯤ ꯂꯣꯏ ꯂꯣꯏ ꯋꯥꯏ ꯆꯥꯏ ꯂꯣꯏꯔꯦ ꯃꯤ꯫ ꯂꯣꯏ ꯂꯣꯏꯔꯦꯕ ꯀꯗꯥꯏ ꯃꯃꯥꯡꯗꯅꯣ ꯍꯥꯏꯁꯦ? ꯃꯅꯤꯄꯨꯔ ꯏꯟꯗꯤꯌꯥ ꯄꯨꯜꯂꯨꯕꯗꯒꯤ, ꯍꯥ, ꯂꯥꯡꯒꯣꯏ ꯆꯜꯂꯨꯕꯗꯒꯤ ꯆꯥꯡꯌꯦꯡ ꯂꯣꯏ ꯂꯧꯒ ꯂꯣꯏꯔꯦꯕ꯫ ꯑꯗꯨꯅ ꯑꯩꯅ ꯑꯆꯪꯅ ꯍꯥꯏꯖꯕꯗꯤ, ꯃꯅꯤꯄꯨꯔꯗ, ꯃꯅꯤꯄꯨꯔ ꯊꯨꯒꯥꯏꯅꯕ ꯍꯣꯠꯅꯕꯤꯔꯤꯕ ꯀꯅꯥꯅꯣ ꯍꯥꯏꯕ ꯃꯇꯝꯗ, ꯆꯤꯟ ꯀꯨꯀꯤ ꯅꯥꯔꯀꯣ ꯇꯦꯔꯣꯔꯤꯁ ꯁꯤꯡꯁꯤꯅ ꯈꯪꯉꯦ ꯑꯌꯥꯝꯕꯅ꯫ ꯌꯥꯝ ꯇꯁꯦꯡ ꯇꯁꯦꯡꯅ ꯈꯪꯉꯦ꯫ ꯄ꯭ꯔꯨꯐ ꯂꯩꯔꯦ, ꯂꯣꯏ ꯂꯩꯔꯦ, ꯏꯚꯤꯗꯦꯟꯁ ꯂꯩꯔꯦ꯫ ꯑꯗꯣ ꯃꯣꯏ ꯂꯩ ꯂꯩ ꯈꯪ ꯈꯪꯅ ꯑꯩꯈꯣꯏꯒꯤ ꯃꯅꯤꯄꯨꯔꯒꯤ ꯑꯣꯏꯅ ꯂꯩꯉꯥꯛꯂꯣꯏꯁꯤꯡ ꯃꯌꯥꯝ ꯄꯨꯝꯅꯃꯛꯅ ꯀꯔꯤꯃꯠꯇ ꯃꯣꯏꯒꯤ ꯃꯊꯛꯇ ꯑꯥꯏꯟꯒꯤ ꯑꯣꯏꯕ ꯊꯕꯛ ꯂꯧꯕ ꯉꯝꯗꯦ꯫ ꯀꯔꯤꯒꯤꯅꯣ? ꯍꯨꯔꯥꯟꯕ ꯂꯩꯔꯦ, ꯃꯤꯍꯥꯠ ꯄꯔꯦꯡ ꯍꯥꯏꯔꯒ ꯚꯥꯔꯠ ꯂꯩꯉꯥꯛꯇ ꯍꯥꯏꯔꯒ ꯃꯣꯏꯕꯨꯗꯃꯛꯇ ꯃꯣꯏꯕꯨ ꯑꯥꯏꯟꯒꯤ ꯃꯇꯨꯡ ꯏꯟꯅ ꯋꯥꯔꯛꯇꯕ ꯉꯝꯗꯦ꯫ ꯀꯔꯤꯒꯤꯅꯣ? ꯑꯗꯨ ꯃꯣꯏꯕꯨ ꯀꯥꯎ ꯊꯥꯗꯣꯛ ꯊꯥꯔ ꯊꯝꯃꯤꯁꯦ ꯀꯔꯤꯒꯤꯅꯣ ꯍꯥꯏꯕꯁꯤ, ꯑꯁꯤ ꯀꯔꯤꯒꯤꯅꯣꯕ ꯑꯩ ꯍꯥꯏꯁꯦ? ꯁꯤ ꯀꯌꯥꯝ ꯀꯨꯏꯅ ꯊꯝꯈꯤꯗꯣꯔꯤꯅꯣꯕ ꯑꯩ ꯍꯥꯏꯗꯤ? ꯀꯌꯥꯝ ꯀꯨꯏꯅ ꯑꯩꯈꯣꯏꯒꯤ ꯅꯣꯏꯒꯤ ꯂꯩꯉꯥꯛꯀꯤ ꯑꯩꯈꯣꯏꯒꯤ ꯀꯩꯅꯣꯗꯣ, ꯆꯧꯀꯤꯗꯣ ꯅꯨꯡꯉꯥꯏꯕ꯭ꯔꯥ ꯌꯥꯝꯅ? ꯑꯩ ꯍꯥꯏꯖꯕꯗꯣ, ꯆꯤꯐ ꯃꯤꯅꯤꯁꯇꯔ ꯆꯠꯀꯅꯤ ꯍꯥꯏꯔꯗꯤ ꯂꯝꯕꯤ ꯅꯥꯀꯟꯁꯤꯗ ꯄꯤ ꯄꯤ ꯀꯥꯏꯅꯒ ꯑꯁ, ꯂꯧ, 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 ꯑꯁ, ꯑꯩꯈꯣꯏꯒ ꯂꯥꯛꯑꯣ, ꯉꯥꯏꯈꯣ, ꯉꯥꯏꯈꯣ ꯀꯥꯏ, ꯄꯤ, ꯄꯥ ꯀꯥꯏꯅ꯫ ꯃꯣꯏꯗꯤ ꯁꯣꯛꯄ ꯌꯥꯔꯣꯏ ꯍꯥꯏꯌꯦ, ꯃꯇꯨ ꯅꯥꯞꯇꯦꯛ ꯌꯥꯔꯣꯏ ꯍꯥꯏꯌꯦꯕ꯫ ꯑꯁ, ꯁꯥꯇꯤꯟꯒ ꯈꯜꯂꯦꯅ ꯃꯣꯏ ꯇꯨꯝꯕꯒ ꯆꯠꯂꯦ꯫ ꯑꯁ, ꯁꯤꯗ ꯕꯣꯟꯗ ꯀꯥꯔꯦ, ꯁꯤꯗ ꯑꯩꯈꯣꯏ ꯀꯦꯃꯦꯔꯥ ꯃꯃꯥꯡꯗ ꯎ ꯊꯥꯅꯤ, ꯊꯥꯔꯤ ꯎ ꯆꯥꯗꯤ ꯍꯧꯔꯣꯏ, ꯏꯁꯤꯡꯒ ꯆꯥꯏꯅꯤ꯫ ꯑꯗꯒꯤ ꯑꯁ, ꯄ꯭ꯂꯥꯟꯇꯦꯠ ꯕꯥꯏ ꯀꯥꯏ ꯇꯧꯅꯤ꯫ ꯅꯣꯏ ꯍꯥꯟꯅ ꯍꯥꯡꯕ ꯂꯩꯕ ꯅꯣꯏ ꯗ꯭ꯔꯃꯥꯁꯤ ꯅꯣꯏ ꯍꯩꯒꯦꯔꯥ? ꯀꯔꯝꯕ ꯗꯤꯔꯦꯛꯇꯔ ꯇꯝꯕꯤꯔꯣ ꯅꯣꯏꯁꯤꯕꯨ? ꯅꯔꯦꯟꯗ꯭ꯔ ꯃꯣꯗꯤꯅ ꯇꯝꯕꯤꯔ ꯗꯤꯔꯦꯛꯇꯔꯔꯕ? ꯅꯔꯦꯟꯗ꯭ꯔ ꯃꯣꯗꯤꯁꯤ ꯐꯥꯔꯁ ꯀ꯭ꯂꯥꯁ ꯗꯤꯔꯦꯛꯇꯔ ꯇꯥꯔꯦꯅꯦ꯫ ꯍꯩꯔꯦꯕ ꯑꯩ ꯍꯥꯏꯖꯩꯗꯤ꯫ ꯍꯥꯏꯃꯟꯗꯅ ꯑꯩꯈꯣꯏ ꯀꯥꯡꯕꯨ, ꯑꯩꯈꯣꯏ ꯃꯥꯡ ꯂꯣꯏꯔꯦ, ꯑꯩꯈꯣꯏ ꯂꯣꯏꯔꯦꯕ꯫ ꯅꯨꯡꯉꯥꯏꯇꯦ꯫ ꯑꯗꯨꯅ ꯑꯩꯈꯣꯏꯗꯤ ꯍꯥꯏꯖꯔꯤꯁꯦ ꯏꯃꯥ ꯏꯄꯥꯅ ꯍꯥꯏꯖꯕꯅꯤꯀꯣ꯫ ꯅꯣꯏ ꯚꯥꯔꯠꯀꯤ ꯑꯩꯈꯣꯏ ꯂꯣ ꯆꯠꯄ ꯂꯩꯕꯥꯛꯅꯤ, ꯅꯣꯏ ꯂꯣ ꯃꯦꯀꯔꯅꯤ, ꯂꯤꯁꯟ ꯍꯥꯏꯖꯕꯅꯤꯀꯣ꯫ ꯅꯣꯏꯗ ꯍꯥꯏꯗꯅ ꯑꯩꯈꯣꯏ ꯀꯅꯥ ꯍꯥꯏꯗꯣꯏꯅꯣ ꯃꯤ? ꯀꯅꯥ ꯍꯥꯏꯗꯣꯏꯅꯣ ꯀꯩꯅꯣꯁꯤꯕꯣ? ꯅꯥꯒꯥꯂꯦꯟꯒꯤ ꯆꯤꯐ ꯃꯤꯅꯤꯁꯇꯔꯒ ꯍꯥꯏꯔꯨꯗꯣꯏꯔꯣ ꯑꯩꯈꯣꯏꯁꯤꯕꯣ? ꯃꯤꯖꯣꯔꯥꯝꯗꯒ ꯍꯥꯏꯔꯨꯗꯣꯔꯤꯕ ꯑꯩꯈꯣꯏꯅ ꯍꯥꯏꯕ? ꯅꯣꯏ ꯂꯩꯗꯅ ꯍꯥꯏꯔꯤꯅꯤ, ꯅꯣꯏ ꯅꯨꯡꯉꯥꯏꯇ꯭ꯔꯣ ꯅꯣꯏꯕꯣ? ꯑꯩꯈꯣꯏ ꯂꯩꯗꯅ ꯑꯩꯈꯣꯏꯅ ꯍꯥꯏꯔꯤꯅꯤꯀꯣ꯫ ꯑꯩꯈꯣꯏꯁꯤꯕꯨ ꯈꯔ ꯇꯥꯒꯦ ꯑꯩꯈꯣꯏ ꯍꯥꯏꯕꯅꯦꯕ꯫ ꯏꯁꯣꯔꯅ ꯇꯥꯏꯕꯪꯄꯥꯟ ꯃꯄꯨ ꯁꯦꯝꯕꯤꯔꯤꯕꯅꯦ ꯑꯩ ꯍꯥꯏꯁꯤꯀꯣ꯫ ꯅꯣꯏ ꯏꯁꯣꯔꯅ ꯑꯩꯈꯣꯏꯅ ꯂꯧꯖꯔꯤꯅꯦꯕ꯫ ꯑꯗꯨꯅ ꯑꯩꯈꯣꯏ ꯋꯥꯔꯦ꯫ ꯋꯥꯔꯦ, ꯅꯣꯏ ꯂꯩꯗꯅ ꯅꯃ ꯁꯔꯥ ꯑꯣꯏꯍꯜꯂꯦ ꯑꯩꯈꯣꯏꯁꯦꯀꯣ꯫ ꯅꯣꯏ ꯂꯩꯗꯅ ꯔꯤꯂꯤꯐ ꯀꯦꯝꯞ ꯃꯌꯥꯝ ꯑꯃ ꯂꯩ, ꯊꯧꯔꯤꯌꯥꯟ ꯁꯤꯍꯜꯂꯦ, ꯍꯨꯆꯥ ꯁꯤꯍꯜꯂꯦ꯫ ꯅꯣꯏꯅ ꯃꯥꯡꯗ ꯂꯣꯏꯅ ꯂꯩꯔꯦꯕ꯫ ꯑꯗꯨꯅ ꯑꯩꯈꯣꯏꯁꯦ ꯃꯤ ꯑꯣꯏꯔꯤꯕ꯭ꯔꯥ? ꯑꯩꯈꯣꯏ ꯂꯩꯉꯥꯛ ꯑꯣꯏꯔꯤꯕ꯭ꯔꯥ? ꯑꯩꯈꯣꯏꯁꯦ ꯇꯥꯏꯕꯪ ꯃꯄꯨꯅ ꯑꯩꯕꯨ ꯀꯔꯤ ꯍꯥꯏ ꯈꯜꯂꯝꯒꯗꯒꯦ ꯍꯥꯏꯕꯗꯨ ꯑꯃꯨꯛꯇꯪ ꯌꯦꯡꯕꯤꯌꯨꯕ, ꯑꯃꯨꯛꯇꯪꯗꯤ꯫ ꯑꯃꯨꯛꯇꯪꯗꯤ ꯈꯟꯕꯤꯌꯨꯕ ꯍꯥꯏꯁꯦ꯫ ꯑꯗꯨ ꯈꯜꯂꯒ ꯑꯃꯨꯛꯇꯪ ꯄꯨꯟꯁꯤꯟꯅꯕꯤꯌꯨ꯫ ꯚꯥꯔꯠ ꯂꯩꯉꯥꯛꯅ ꯁꯥꯟꯅꯔꯤꯕ ꯃꯥꯒꯤ ꯄ꯭ꯔꯣꯛꯁꯤ ꯋꯥꯔꯁꯦ ꯌꯥꯍꯟꯕꯤꯒꯅꯨ꯫ ꯑꯗꯩ ꯃꯅꯤꯄꯨꯔ ꯊꯨꯒꯥꯏꯅꯕ ꯈꯪꯉꯤꯕ ꯃꯌꯥꯝ, ꯅꯥꯀꯣ ꯆꯤꯟ ꯀꯨꯀꯤ ꯇꯦꯔꯣꯔꯤꯁꯁꯦ ꯃꯣꯏꯅ ꯈꯪꯉꯒꯗꯤ ꯃꯣꯏꯁꯦ ꯑꯃꯨꯛꯇꯪꯗꯤ ꯑꯥꯏꯟ ꯂꯩꯕ ꯂꯩꯕꯥꯛꯇꯨ ꯆꯠꯂꯛꯑꯦ꯫ ꯃꯣꯏꯁꯦ ꯑꯃꯨꯛꯇꯪꯗꯤ ꯋꯥꯔꯛ ꯋꯥꯔꯛꯑꯒ ꯑꯩꯈꯣꯏꯒꯤ ꯅꯨꯡꯁꯤ ꯂꯩꯖꯔꯤꯕ ꯄꯤꯄꯜ ꯃꯌꯥꯝꯗꯣ ꯃꯍꯧꯁꯥ ꯑꯗꯨꯃꯥꯏꯅ ꯂꯩꯃꯤꯟꯅꯁꯦꯕ ꯑꯩꯈꯣꯏ꯫ ꯑꯩꯈꯣꯏꯒꯤ ꯃꯌꯥꯝꯁꯦ ꯑꯩꯈꯣꯏ ꯇꯨꯡꯒꯤ ꯐ꯭ꯌꯨꯆꯔ ꯖꯦꯅꯦꯔꯦꯁꯟ ꯂꯣꯏꯍꯧꯔꯅꯤ꯫ ꯂꯣꯏꯍꯧꯔꯣꯏ, ꯂꯣꯏꯍꯧꯔꯣꯏ꯫ ꯍꯌꯦꯡ ꯑꯩꯈꯣꯏ ꯐꯣꯇꯣ ꯊꯦꯠꯂꯒ ꯏꯆꯥ ꯅꯨꯄꯥ ꯊꯨꯒꯥꯏꯔꯅꯤ꯫ ꯅꯪ ꯍꯥꯛꯇꯛꯇꯅꯤ ꯂꯣꯏꯔꯤ ꯀꯩꯅꯣ, ꯅꯪ ꯏꯄꯥꯁꯨ ꯕꯦꯡ ꯍꯥꯏ ꯊꯨꯒꯥꯏ ꯂꯣꯏꯔꯅꯦ꯫ ꯐꯣꯇꯣ ꯍꯦꯛ ꯑꯩꯈꯣꯏ ꯊꯨꯒꯥꯏꯈ꯭ꯔꯅꯦꯕ ꯑꯩꯗꯤ꯫ ꯅꯪ ꯍꯥꯛꯇꯛꯇ ꯑꯩꯈꯣꯏ ꯂꯝꯗ ꯑꯣꯏꯍꯜꯂꯝꯃꯤꯁꯦꯅ ꯍꯥꯏꯕꯁꯦ꯫ ꯑꯗꯨꯅ ꯑꯩꯈꯣꯏꯒꯤ ꯍꯥꯏꯖꯔꯤꯁꯦ, ꯀꯩꯅꯣ, ꯑꯣꯅꯔꯦꯕꯜ ꯆꯤꯐ ꯃꯤꯅꯤꯁꯇꯔ, ꯍꯧꯖꯤꯛ ꯑꯣꯏꯔꯤꯕ ꯑꯩꯈꯣꯏꯒꯤ ꯈꯦꯝꯆꯥꯟ ꯃꯤꯡ ꯄꯟꯖꯔꯦ, ꯍꯥꯟꯅ ꯑꯣꯏꯕꯤꯔꯤꯕ ꯑꯩꯈꯣꯏꯒꯤ ꯀꯩꯅꯣꯒꯤ ꯕꯤꯔꯦꯟ, ꯃꯔꯨꯞ ꯕꯤꯔꯦꯟ ꯍꯥꯏꯖꯔꯤ꯫ ꯑꯗꯒꯤ ꯍꯥꯟꯅ ꯑꯣꯏꯕꯤꯔꯝꯕ ꯏꯕꯣꯕꯤ, ꯃꯣꯏ ꯂꯣꯏ ꯂꯩ, ꯃꯣꯏꯅꯤꯀꯣ꯫ ꯅꯣꯏꯒꯤ ꯃꯇꯝꯗꯅꯤꯀꯣ꯫ ꯑꯗꯨ ꯅꯣꯏ ꯃꯌꯥꯝꯒꯤ ꯑꯃꯨꯛ ꯍꯥꯏꯔꯤ꯫ ꯑꯗꯨ ꯅꯣꯏ ꯑꯃꯨꯛꯇꯪ ꯄꯨꯟꯁꯤꯟꯕꯤꯔꯀꯥꯟꯗ ꯑꯃꯨꯛꯇꯪꯗꯤ ꯅꯔꯩꯕꯥꯛ ꯀꯟꯅꯕ, ꯅꯔꯩꯕꯥꯛ ꯍꯣꯠꯅꯕꯤꯌꯨ꯫ ꯑꯗ ꯑꯐꯣꯡꯕ ꯌꯦꯠ ꯃꯌꯥꯝ ꯈꯪꯉꯕꯅꯤꯅ ꯃꯣꯏꯁꯦ ꯑꯃꯨꯛꯇꯪꯗꯤ ꯐꯖꯅ ꯑꯥꯏꯟꯒꯤ ꯑꯣꯏꯅ ꯄꯔꯥ ꯇꯝꯕꯤꯔꯒꯅꯦ, ꯃꯅꯤꯄꯨꯔꯁꯦ ꯇꯦꯔꯣꯔꯤꯁꯅ ꯈꯨꯜꯂꯤꯡꯗ꯭ꯔꯕ, ꯏꯪ ꯇꯞꯄ ꯀꯥꯡꯂꯨꯞ ꯃꯁꯦꯟ ꯅꯨꯡꯁꯤ ꯆꯥꯟꯅ, ꯏꯟꯗꯤꯖꯤꯅꯁ ꯄꯤꯄꯜ ꯃꯌꯥꯝꯗꯣ ꯑꯗꯨꯃꯥꯏꯅ ꯄꯨꯟꯅ ꯂꯩꯃꯤꯟꯅꯔꯒ ꯅꯨꯡꯁꯤ ꯆꯥꯟꯅꯕ, ꯎꯌꯥꯜ ꯑꯃꯗꯒꯤ ꯏꯟꯖꯥꯡ ꯆꯥꯃꯤꯟꯅꯕ, ꯆꯐꯨ ꯑꯃꯗꯒꯤ ꯊꯣꯡꯕ ꯆꯥꯛ ꯆꯥꯃꯤꯟꯅꯕ, ꯃꯆꯤꯟ ꯃꯅꯥꯎ ꯃꯌꯥꯝ ꯀꯝꯃꯨꯅꯤꯇꯤ ꯑꯗꯨꯃꯥꯏꯅ ꯇꯧꯕꯗꯣ ꯑꯗꯨ ꯑꯣꯏꯍꯟꯕꯤꯌꯨ ꯍꯥꯏꯕ ꯑꯩ ꯍꯥꯏꯖꯒꯦ꯫ Okay, thank you very much, ꯑꯣꯖꯥ꯫ ꯂꯣꯏꯁꯤꯜꯂꯛꯄꯗ ꯑꯩ ꯖꯨꯂꯤꯌꯥꯗ